ꯑꯍꯥꯟꯕꯃꯛꯇꯗ ꯃꯤꯔꯦꯜꯒꯤ ꯃꯤꯡꯁꯦꯜ ꯌꯨꯇꯨꯕ ꯆꯦꯅꯦꯜ ꯑꯁꯤꯒꯤ ꯃꯥꯏꯀꯩꯗꯒꯤ ꯃꯌꯥꯝꯕꯨ ꯕꯤꯀꯥꯁ NBSꯅ ꯏꯀꯣꯛ ꯅꯣꯟꯅ ꯇꯔꯥꯝꯅ ꯑꯣꯛꯆꯔꯤ꯫ ꯃꯌꯥꯝꯒꯤ ꯃꯐꯝꯗ ꯈꯨꯗꯣꯜ ꯇꯝꯖꯅꯕꯒꯤꯗꯃꯛꯇ ꯉꯁꯤꯁꯨ ꯑꯅꯧꯕ ꯐꯨꯜ ꯍꯣꯔꯔ ꯁ꯭ꯇꯣꯔꯤ ꯑꯃꯈꯛ ꯄꯨꯗꯨꯅ ꯂꯥꯛꯆꯔꯤ꯫ ꯋꯥꯔꯤ ꯑꯁꯤꯒꯤ ꯃꯃꯤꯡꯗꯤ ꯍꯩꯀ꯭ꯔꯨ ꯄꯥꯝꯕꯤꯗꯨꯒꯤ ꯃꯔꯨꯝꯗ꯫ ꯍꯤꯡꯂꯤꯕ ꯑꯃꯗꯤ ꯂꯩꯈꯤꯗ꯭ꯔꯕ ꯀꯅꯥꯒꯁꯨ ꯃꯔꯤ ꯂꯩꯅꯖꯗꯦ, ꯄꯨꯝꯅꯃꯛ ꯋꯥꯈꯜꯅ ꯃꯄꯨꯡ ꯐꯥꯅ ꯁꯥꯒꯠꯆꯗꯨꯅ ꯏꯖꯕꯅꯤ꯫ ꯁꯣꯏꯈꯤ ꯂꯥꯟꯈꯤꯕ ꯀꯌꯥ ꯌꯥꯎꯔꯛꯂꯕꯁꯨ ꯃꯌꯥꯝꯅ ꯉꯥꯛꯄꯤꯒꯅꯤ꯫ ꯍꯧꯖꯤꯛ ꯑꯃꯨꯛ ꯇꯥꯃꯤꯟꯅꯔꯁꯤ ꯍꯩꯀ꯭ꯔꯨ ꯄꯥꯝꯕꯤꯗꯨꯒꯤ ꯃꯔꯨꯝꯗ꯫ ꯄꯣꯏꯔꯩ ꯈꯨꯜꯁꯤ ꯍꯟꯗꯛ ꯆꯍꯤꯗꯤ ꯃꯅꯥ ꯃꯁꯤꯡ ꯐꯧꯆꯦꯡ ꯑꯁꯨꯛꯀꯤ ꯃꯇꯤꯛ ꯌꯥꯝꯅ ꯇꯥꯡꯕ ꯍꯥꯏꯕꯗꯨ ꯑꯣꯏꯔꯝꯃꯤ꯫ ꯂꯧꯎ ꯁꯤꯡꯎ ꯑꯌꯥꯝꯕ ꯑꯃꯠꯇ ꯃꯍꯩ ꯌꯥꯜꯂꯝꯗꯦ꯫ ꯐꯧ ꯊꯣꯛꯄ ꯈꯔꯅ ꯇꯥꯡꯅ ꯇꯥꯡꯅ ꯌꯣꯜꯂꯤ꯫ ꯑꯗꯨꯅ ꯊꯪꯅꯕ ꯈꯨꯜꯗ ꯆꯠꯇꯨꯅ ꯄꯣꯏꯔꯩ ꯈꯨꯜꯒꯤ ꯅꯨꯄꯥꯁꯤꯡ ꯊꯕꯛ ꯁꯨꯕ ꯁꯦꯜ ꯇꯥꯟꯕ ꯆꯠꯅꯩ꯫ ꯀꯣꯅꯨꯡꯖꯥꯎꯅ, "ꯍꯩ ꯇꯥꯕ꯭ꯔꯅꯦ ꯅꯨꯄꯤ, ꯑꯃꯨꯛꯇ ꯊꯣꯛꯂꯛꯎꯅꯦ, ꯑꯩ ꯊꯕꯛ ꯆꯠꯂꯒꯗꯕꯅꯤ꯫" ꯄꯤꯁꯛꯅ, "ꯍꯣꯏ, ꯍꯣꯏ, ꯇꯥꯔꯦ, ꯊꯣꯛꯂꯛꯑꯒꯦ꯫" ꯄꯤꯁꯛꯇꯣ ꯃꯄꯥ ꯂꯥꯡꯗ ꯊꯣꯛꯂꯛꯇꯨꯅ ꯃꯄꯨꯔꯣꯏꯕꯅ ꯄꯨꯒꯗꯧꯔꯤꯕ ꯆꯥꯛꯌꯣꯝ ꯑꯗꯨ ꯄꯤꯔꯤ꯫ ꯀꯣꯅꯨꯡꯖꯥꯎꯅ, "ꯅꯆꯥꯅꯤꯄꯥꯗꯤ ꯀꯗꯥꯏ ꯆꯠꯈ꯭ꯔꯦ? ꯊꯕꯛ ꯆꯠꯈ꯭ꯔꯕ꯭ꯔꯥ?" "ꯉꯁꯤꯗꯤ ꯊꯕꯛ ꯂꯦꯞꯀꯅꯤ ꯍꯥꯏꯔꯝꯃꯤ, ꯑꯗꯨꯒ ꯉꯥ ꯐꯥꯕ ꯑꯣꯏꯅ ꯆꯠꯈ꯭ꯔꯦ꯫" "ꯀꯔꯤꯒꯤꯅꯣ ꯃꯥꯅ ꯊꯕꯛ ꯂꯦꯞꯇꯧꯔꯤꯕꯗꯤ, ꯍꯥ? ꯍꯧꯖꯤꯛ ꯊꯕꯛ ꯑꯃꯠꯇꯕꯨ ꯁꯨꯕ ꯐꯪꯂꯕꯗꯤ ꯍꯥꯏꯗꯅ ꯀꯣꯏꯆꯦꯟ ꯆꯦꯟꯅꯔꯤꯕ ꯃꯇꯝꯁꯤꯗ ꯃꯥꯅ ꯊꯕꯛ ꯂꯦꯞꯄꯤꯗꯨꯕꯨ ꯀꯩꯒꯤꯅꯤ ꯍꯥꯏꯒꯦꯅꯦ?" "ꯉꯔꯥꯡ ꯊꯕꯛ ꯁꯨꯕꯗꯅꯦ, ꯃꯈꯨꯠꯇꯣ ꯈꯔ ꯅꯥꯈ꯭ꯔꯦꯅ ꯂꯣꯡ ꯈꯣꯟꯕ ꯑꯣꯏꯅ ꯆꯠꯀꯦ ꯍꯥꯏꯔꯝꯃꯤ꯫" "ꯏꯍꯦ, ꯃꯈꯨꯠꯇꯣ ꯅꯥꯔꯕꯗꯤ ꯌꯨꯝꯗ ꯂꯦꯡꯗꯅ ꯂꯩꯔꯒꯦꯗꯤ ꯂꯩꯇꯗꯅ ꯉꯥ ꯐꯥꯕ ꯆꯠꯈ꯭ꯔꯤꯕ?" "ꯑꯩꯅꯁꯨ ꯆꯠꯈ꯭ꯔꯅꯨ ꯍꯥꯏꯕꯅꯤ꯫ ꯂꯣꯌꯨꯝꯕꯁꯨ ꯅꯆꯥꯅ ꯊꯕꯛ ꯆꯠꯇꯕꯗꯨꯗꯅꯦ, ꯃꯥꯁꯨ ꯂꯦꯞꯄꯦꯌꯦ꯫ ꯑꯗꯨꯅ ꯂꯣꯌꯨꯝꯕꯅ ꯉꯥ ꯐꯥꯔꯒ ꯅꯆꯥꯅꯤꯄꯥꯅ ꯉꯥꯏꯗꯧꯔꯤꯕꯅꯤ, ꯑꯗꯨꯒ ꯌꯦꯟꯅꯅꯤ ꯍꯥꯏꯔꯤꯌꯦ꯫" ꯀꯣꯅꯨꯡꯖꯥꯎꯅ, "ꯑꯣ, ꯍꯣꯏ, ꯍꯣꯏ, ꯑꯩꯁꯨ ꯆꯠꯂꯒꯦꯀꯣ꯫ ꯉꯁꯤꯗꯤ ꯉꯟꯅ ꯍꯜꯂꯛꯀꯅꯤ꯫ ꯊꯪꯅꯕ ꯈꯨꯜꯒꯤ ꯃꯤꯁꯦ ꯌꯥꯝꯅꯁꯨ ꯐꯩ, ꯑꯗꯨꯅ ꯊꯕꯛꯅ ꯈꯖꯤꯛꯇ ꯁꯦꯜꯅ ꯑꯣꯟꯊꯣꯛꯅ ꯌꯥꯝꯅ ꯐꯪꯈ꯭ꯔꯦ꯫" ꯃꯁꯤ ꯍꯥꯏꯔꯝꯂꯒ ꯀꯣꯅꯨꯡꯖꯥꯎ ꯃꯥꯒꯤ ꯊꯕꯛ ꯆꯠꯐꯝꯗꯨꯗ ꯆꯠꯈ꯭ꯔꯦ꯫ ꯄꯤꯁꯛꯁꯨ ꯃꯄꯨꯔꯣꯏꯕ ꯆꯠꯈ꯭ꯔꯕꯗ ꯏꯃꯨꯡꯒꯤ ꯇꯧꯕ ꯌꯥꯕ, ꯂꯣꯏꯁꯤꯟꯕ ꯌꯥꯕꯁꯤꯡ ꯂꯣꯏꯁꯤꯟꯗꯨꯅ ꯂꯩꯔꯤ꯫ ꯅꯨꯃꯤꯠꯇꯨꯁꯨ ꯂꯋꯥꯏ ꯂꯦꯝꯐꯨꯗ ꯆꯞ ꯌꯨꯡꯅ ꯀꯥꯔꯛꯄ ꯃꯇꯝꯗꯨꯗꯅꯤ꯫ ꯄꯥꯝꯍꯩꯕ ꯑꯃꯗꯤ ꯂꯣꯌꯨꯝꯕ ꯄꯥꯝꯍꯩꯕ ꯍꯣꯏꯒꯤ ꯃꯥꯡꯒꯣꯟꯗ ꯐꯝꯗꯨꯅ ꯂꯣꯌꯨꯝꯕꯅ ꯐꯥꯔꯛꯂꯤꯕ ꯉꯥꯗꯨ ꯌꯣꯟꯁꯤ ꯍꯥꯏꯗꯅ ꯁꯤꯟꯗꯣꯛꯂꯤ꯫ ꯂꯣꯌꯨꯝꯕꯅ, "ꯏꯇꯥꯎ, ꯁꯦ, ꯎꯀꯥꯕꯤ ꯈꯔꯁꯤꯅ ꯅꯈꯣꯏꯒꯤ ꯊꯝꯍꯧꯔꯣ, ꯑꯗꯨꯒ ꯐꯕꯧ ꯉꯥꯁꯤꯅꯅꯦ ꯑꯩꯒꯤ ꯄꯨꯈ꯭ꯔꯒꯦ꯫" ꯄꯥꯝꯍꯩꯕꯅ, "ꯀꯩꯒꯤꯅꯣ ꯏꯇꯥꯎ? ꯐꯕꯧ ꯉꯥꯗꯨ ꯑꯣꯏꯅ ꯂꯧꯍꯧꯔꯒꯦ, ꯅꯪ ꯎꯀꯥꯕꯤꯁꯨ ꯄꯨꯈꯣ꯫" ꯂꯣꯌꯨꯝꯕꯅ, "ꯏꯃꯥ ꯏꯕꯥꯅꯤ ꯈꯛꯇꯅꯤ, ꯑꯗꯨꯅ ꯏꯃꯥꯁꯨ ꯉꯥ ꯀꯌꯥ ꯆꯥꯗꯦ, ꯅꯈꯣꯏꯒꯤ ꯂꯧꯔꯣ ꯏꯇꯥꯎ꯫" ꯄꯥꯝꯍꯩꯕꯅ, "ꯍꯣꯏ, ꯍꯣꯏ, ꯑꯗꯨ ꯏꯇꯥꯎ, ꯅꯪꯅꯁꯨ ꯐꯥꯔꯒ ꯑꯩꯉꯣꯟꯗ ꯍꯦꯟꯅ ꯄꯤꯔꯝꯕꯁꯤ ꯅꯨꯡꯉꯥꯏꯇꯦꯀꯣ ꯑꯩ꯫" "ꯑꯣ, ꯌꯥꯔꯦ, ꯌꯥꯔꯦ, ꯃꯇꯨꯡꯗ ꯑꯃꯨꯛ ꯑꯩꯅ ꯉꯥ ꯂꯩꯐꯝꯗꯨ ꯇꯥꯛꯑꯒꯦ, ꯑꯗꯨꯒ ꯅꯪꯅ ꯑꯃꯨꯛ ꯐꯥꯔꯣ꯫" ꯃꯁꯤ ꯍꯥꯏꯔꯒ ꯃꯇꯥꯎ ꯑꯅꯤꯗꯨ ꯅꯣꯛꯃꯤꯟꯅꯔꯤ꯫ ꯏꯃꯨꯡꯗꯒꯤ ꯄꯤꯁꯛꯅ, "ꯍꯩꯃꯥ, ꯅꯈꯣꯏ ꯑꯅꯤ ꯍꯜꯂꯛꯂꯕ꯭ꯔꯥ?" ꯄꯥꯝꯍꯩꯕꯅ, "ꯍꯣꯏ ꯏꯃꯥ, ꯍꯜꯂꯛꯏ꯫ ꯏꯇꯥꯎꯅ ꯎꯀꯥꯕꯤꯁꯤꯡꯁꯦ ꯑꯩꯈꯣꯏꯒꯤ ꯑꯣꯏꯍꯧꯔꯣ, ꯐꯕꯧ ꯉꯥꯁꯤꯅ ꯃꯥꯅ ꯄꯨꯒꯦꯌꯦ꯫ ꯑꯩꯅ ꯍꯥꯏꯔꯤꯕ, ꯐꯥꯕꯁꯨ ꯌꯥꯎꯗꯕ ꯑꯩꯅ ꯍꯦꯟꯅ ꯐꯪꯉꯦꯗꯅ꯫" ꯄꯤꯁꯛꯅ, "ꯀꯔꯤꯒꯤꯅꯣꯅꯦ, ꯅꯃꯥꯒꯤꯁꯨ ꯎꯀꯥꯕꯤꯁꯦ ꯈꯔ ꯄꯨꯈꯣꯅꯦ, ꯌꯥꯝꯃꯜꯂꯤ꯫" ꯂꯣꯌꯨꯝꯕꯅ, "ꯏꯃꯥ, ꯑꯩꯈꯣꯏ ꯏꯃꯥꯗꯤ ꯉꯥꯒ ꯀꯌꯥ ꯆꯥꯗꯦꯗ, ꯑꯗꯨꯒꯤꯅꯤ ꯏꯃꯥ꯫" ꯄꯥꯝꯍꯩꯕꯅ, "ꯍꯣꯏ ꯁꯦ ꯏꯇꯥꯎ, ꯊꯅꯝꯃꯣ ꯌꯥꯔꯦ꯫ ꯑꯗꯣ ꯅꯣꯏ ꯌꯨꯝꯗ ꯆꯠꯂꯨꯔꯁꯤ, ꯑꯗꯨꯒ ꯎꯃꯪꯗ ꯆꯠꯂꯒ ꯍꯩꯔꯥ ꯈꯔ ꯍꯦꯛꯂꯨꯁꯤ, ꯉꯟꯁꯨ ꯉꯜꯂꯤ꯫" ꯁꯨꯝꯅ ꯃꯔꯨꯞ ꯑꯅꯤꯗꯨ ꯂꯣꯌꯨꯝꯕ ꯍꯣꯏꯗ ꯂꯥꯛꯇꯨꯅ ꯂꯣꯌꯨꯝꯕ ꯃꯁꯥꯁꯤꯡꯗꯨ ꯅꯤꯡꯊꯤꯅ ꯁꯦꯡꯗꯣꯛ ꯆꯥꯝꯊꯣꯛꯄ ꯂꯣꯏꯔꯒ ꯑꯅꯤꯗꯨ ꯎꯃꯪꯗ ꯂꯥꯛꯂꯝꯃꯤ꯫ ꯄꯥꯝꯍꯩꯕꯅ, "ꯏꯇꯥꯎ, ꯎꯃꯪꯁꯤ ꯃꯤ ꯀꯌꯥ ꯆꯪꯅꯗ꯭ꯔꯕ ꯃꯥꯜꯂꯤꯅꯦ, ꯍꯧꯖꯤꯛ ꯌꯥꯝ ꯁꯨꯛꯄꯗꯧꯅ ꯇꯧꯏ꯫" ꯂꯣꯌꯨꯝꯕꯅ, "ꯆꯪꯅꯗ꯭ꯔꯤ꯫ ꯅꯣꯡ ꯉꯥꯟꯕꯒ ꯊꯪꯅꯕ ꯈꯨꯜꯗ ꯆꯠꯂꯒ ꯊꯕꯛ ꯁꯨꯅꯕ ꯍꯣꯠꯅꯔꯤꯉꯩꯗꯅꯦ, ꯎꯃꯪꯁꯤꯗ ꯀꯅꯥꯁꯨ ꯆꯪꯅꯗ꯭ꯔꯕ ꯖꯥꯠꯅꯤ꯫" ꯄꯥꯝꯍꯩꯕꯅ, "ꯏꯇꯥꯎ, ꯃꯁꯤꯗ ꯍꯩꯀ꯭ꯔꯨ ꯄꯥꯝꯕꯤ ꯑꯃ ꯂꯩꯔꯤꯁꯦ ꯑꯣꯟꯊꯣꯛꯅꯁꯨ ꯐꯖꯈ꯭ꯔꯦꯗ꯫" ꯂꯣꯌꯨꯝꯕꯅ, "ꯈꯔꯕꯨ ꯍꯦꯛꯈꯤꯁꯤ ꯂꯥꯎ ꯍꯩ꯫" ꯄꯥꯝꯍꯩꯕꯅ, "ꯉꯥꯏꯈꯣꯅꯦ ꯏꯇꯥꯎ, ꯍꯧꯖꯤꯛꯄꯨ ꯍꯩꯀ꯭ꯔꯨ ꯄꯥꯟꯕ ꯃꯇꯝꯂꯅꯦ?" ꯂꯣꯌꯨꯝꯕꯅ, "ꯑꯣꯏꯕꯨ ꯑꯣꯏꯔꯁꯨ ꯑꯣꯏꯕꯨ ꯑꯣꯏꯗ꯭ꯔꯁꯨ ꯄꯥꯜꯂꯝꯂꯤꯁꯦ ꯐꯠꯇ꯭ꯔꯣ? ꯐꯁꯨ ꯐꯖꯩ꯫" ꯄꯥꯝꯍꯩꯕꯅ, "ꯅꯪ ꯀꯥꯔꯣ, ꯑꯗꯨꯒ ꯅꯤꯛꯊꯔꯛꯑꯣ, ꯑꯩ ꯃꯈꯥꯗ ꯇꯥꯔꯛꯄꯁꯤꯡꯗꯨ ꯈꯨꯟꯖꯤꯟꯒꯦ꯫" ꯂꯣꯌꯨꯝꯕꯁꯨ ꯍꯩꯀ꯭ꯔꯨ ꯄꯥꯝꯕꯤ ꯃꯊꯛꯇꯨꯗ ꯀꯥꯈꯠꯈ꯭ꯔꯦ꯫ ꯁꯨꯝꯅ ꯃꯔꯨꯞ ꯑꯅꯤ ꯑꯗꯨ ꯍꯩꯀ꯭ꯔꯨꯁꯤꯡꯗꯨ ꯍꯦꯛꯇꯨꯅ ꯃꯌꯨꯝ ꯃꯌꯨꯝꯗ ꯍꯟꯅꯈꯤꯔꯝꯃꯤ꯫ ꯅꯨꯃꯤꯠꯁꯤꯒꯤ ꯌꯥꯆꯪꯂꯛꯄ ꯃꯇꯝꯅꯤ꯫ ꯀꯅꯥꯁꯨ ꯆꯪꯅꯗ꯭ꯔꯕ ꯎꯃꯪꯗꯨꯗ ꯃꯁꯥ ꯄꯨꯝꯕ ꯑꯃꯨꯕ ꯐꯤꯖꯦꯠꯅ ꯂꯩꯇꯦꯡꯂꯕ, ꯌꯦꯡꯕꯗ ꯃꯁꯛ ꯐꯥꯎꯕ ꯐꯖꯅ ꯈꯪꯗ꯭ꯔꯕ ꯑꯍꯜ ꯑꯃ ꯍꯩꯀ꯭ꯔꯨ ꯄꯥꯝꯕꯤ ꯃꯅꯥꯛꯇꯨꯗ ꯂꯥꯛꯂꯤ꯫ ꯌꯥꯏꯃꯅ, "ꯏ, ꯀꯅꯥꯅ ꯍꯦꯛꯈ꯭ꯔꯤꯕ? ꯑꯩꯅ ꯅꯣꯡꯃꯒꯤ ꯆꯅꯕ ꯅꯨꯃꯤꯠ ꯈꯨꯗꯤꯡꯒꯤ ꯈꯔ ꯈꯔ ꯄꯥꯜꯂꯤꯕ ꯍꯩ ꯈꯔꯗꯨ ꯍꯦꯛꯆꯕꯅꯤ꯫ ꯑꯣꯟꯊꯣꯛꯄꯅꯤꯗ, ꯀꯔꯝꯕ ꯈꯨꯜꯒꯤ ꯃꯤꯅ ꯑꯣꯏꯔꯤꯕ ꯖꯥꯠꯅꯣ? ꯄꯣꯏꯔꯩ ꯈꯨꯜꯁꯤꯗꯗꯤ ꯈꯨꯟꯖꯥ ꯄꯨꯝꯅꯃꯛ ꯈꯪꯈ꯭ꯔꯕꯅꯤ꯫" ꯁꯨꯝꯅ ꯌꯥꯏꯃ ꯃꯥꯒꯤ ꯂꯩꯐꯝꯗ ꯑꯃꯨꯛ ꯍꯟꯗꯨꯅ ꯃꯥꯒꯤ ꯃꯄꯨꯗꯨꯕꯨ ꯈꯨꯔꯨꯝꯖꯔꯤ꯫ ꯌꯥꯏꯃꯅ, "ꯃꯄꯨ ꯏꯕꯨꯡꯉꯣ, ꯅꯅꯥꯏ ꯈꯔꯅ ꯈꯪꯗ꯭ꯔꯗꯅ ꯉꯁꯤ ꯀꯣꯔꯧꯅꯣꯡꯒꯤ ꯀꯠꯀꯗꯕ ꯍꯩꯀ꯭ꯔꯨꯗꯨꯕꯨ ꯍꯦꯛꯇꯨꯅ ꯄꯨꯈ꯭ꯔꯦ꯫ ꯁꯣꯝꯗꯅ ꯀꯝꯗꯧꯔꯤ? ꯃꯔꯨꯞ ꯑꯅꯤꯗꯨ ꯍꯦꯛꯂꯛꯂꯤꯕ ꯍꯩꯀ꯭ꯔꯨꯁꯤꯡꯗꯨ ꯂꯝꯕꯤꯗꯁꯨ ꯆꯥ ꯆꯥꯗꯨꯅ ꯂꯥꯛꯂꯤꯕꯅꯤ꯫" ꯃꯌꯨꯝꯗ ꯌꯧꯔꯗꯨꯅ ꯂꯣꯌꯨꯝꯕꯅ, "ꯏꯃꯥ, ꯁꯦ ꯍꯩꯀ꯭ꯔꯨꯅꯤ, ꯑꯩꯒ ꯏꯇꯥꯎꯒꯅ ꯍꯦꯛꯂꯛꯄꯅꯤ꯫" ꯁꯅꯥꯔꯩꯅ, "ꯑꯣꯟꯊꯣꯛꯅ ꯐꯖꯈ꯭ꯔꯦꯗ, ꯀꯔꯥꯏꯗꯒꯤ ꯍꯩꯀ꯭ꯔꯨꯅꯣ ꯃꯇꯝ ꯆꯥꯗꯅ ꯅꯪꯅ ꯍꯦꯛꯂꯛꯂꯤꯁꯤꯕꯣ?" ꯂꯣꯌꯨꯝꯕꯅ, "ꯏꯃꯥ, ꯉꯁꯤ ꯏꯇꯥꯎ ꯏꯕꯥꯅꯤ ꯎꯃꯪꯗ ꯆꯪꯂꯨꯏ, ꯑꯗꯨꯗ ꯄꯥꯜꯂꯝꯂꯤꯕꯅꯤ꯫" ꯁꯅꯥꯔꯩ ꯄꯥꯈꯠꯅ, "ꯀꯔꯤ? ꯎꯃꯪꯗ ꯀꯔꯤꯒꯤ ꯅꯈꯣꯏꯗꯤ ꯆꯠꯂꯨꯔꯤꯕ?" ꯂꯣꯌꯨꯝꯕ ꯃꯃꯥꯒꯤ ꯃꯇꯧꯗꯨꯗ, "ꯀꯩꯗꯧꯔꯦꯒꯦ ꯏꯃꯥ? ꯅꯪꯅ ꯑꯗꯨꯛ ꯌꯥꯝꯅ ꯋꯥꯔꯤꯗꯨꯅ?" ꯁꯅꯥꯔꯩꯅ, "ꯎꯃꯪꯗꯨꯗ ꯃꯤꯑꯣꯏ ꯑꯃꯠꯇ ꯆꯪꯂꯛꯂꯅꯨ ꯍꯥꯏꯗꯅ ꯈꯨꯜꯒꯤ ꯂꯥꯏꯔꯦꯝꯕꯤꯒꯤ ꯈꯨꯕꯝꯗ ꯃꯁꯛ ꯈꯪꯗꯕ ꯅꯤꯄꯥ ꯑꯃ ꯂꯥꯛꯇꯨꯅ ꯍꯥꯏꯔꯝꯂꯤꯕꯅꯤꯅꯦ꯫ ꯑꯗꯨꯒ ꯑꯃꯥꯏꯕꯤꯁꯤꯡꯅꯁꯨ ꯎꯃꯪꯁꯤꯗ ꯆꯪꯂꯨꯔꯅꯨ ꯍꯥꯏꯔꯕꯅꯤ꯫" ꯂꯣꯌꯨꯝꯕꯅ, "ꯏꯃꯥ, ꯑꯩꯈꯣꯏꯗꯤ ꯈꯪꯍꯧꯗ꯭ꯔꯦ, ꯊꯕꯛ ꯆꯤꯟꯕꯁꯤꯗ ꯑꯗꯨꯒꯨꯝꯕꯒ꯫" ꯁꯅꯥꯔꯩꯅ, "ꯍꯣꯏ, ꯍꯣꯏ, ꯈꯪꯗ꯭ꯔꯗꯤ ꯈꯪꯗ꯭ꯔꯦ꯫ ꯃꯅꯤꯡꯗꯒꯤ ꯃꯔꯣꯏ ꯈꯤꯇ ꯃꯜꯂꯛꯎ, ꯆꯠꯂꯣ꯫" ꯂꯣꯌꯨꯝꯕꯁꯨ, "ꯍꯣꯏ ꯏꯃꯥ꯫" ꯑꯃꯔꯣꯝꯗꯁꯨ ꯄꯥꯝꯍꯩꯕ ꯃꯃꯥ ꯃꯄꯥ ꯑꯅꯤꯃꯛ ꯂꯩꯔꯝꯗꯨꯅ ꯂꯣꯌꯨꯝꯕꯅ ꯍꯥꯏꯕꯒꯨꯝ ꯆꯞ ꯃꯥꯟꯅꯅ ꯍꯥꯏꯔꯝꯃꯤ ꯃꯃꯥ ꯃꯄꯥꯗ ꯃꯍꯥꯛꯅꯁꯨ꯫ ꯄꯥꯝꯍꯩꯕꯁꯨ ꯂꯣꯌꯨꯝꯕꯒ ꯆꯞ ꯃꯥꯟꯅꯩ꯫ ꯑꯅꯤꯃꯛ ꯊꯕꯛ ꯁꯨꯅꯕ ꯍꯣꯠꯅꯔꯤꯉꯩ ꯈꯨꯜꯒꯤ ꯋꯥꯒ ꯑꯃꯠꯇ ꯈꯪꯕ ꯖꯥꯠ ꯅꯠꯇꯦ꯫ ꯏꯟꯈꯠꯂꯛꯄꯒꯤ ꯍꯧꯅꯕꯤ ꯁꯨꯝꯕ ꯋꯥꯁꯤꯁꯨ ꯀꯌꯥ ꯊꯧꯁꯥꯗꯦ꯫ ꯄꯥꯝꯍꯩꯕꯅ, "ꯏꯃꯥ, ꯀꯩꯒꯤꯅꯣ ꯎꯃꯪ ꯆꯪꯕ ꯌꯥꯗ꯭ꯔꯦ ꯍꯥꯏꯔꯤꯕꯁꯤꯕꯣ? ꯑꯩꯗꯤ ꯉꯁꯤꯇ ꯇꯥꯔꯤ꯫ ꯏꯇꯥꯎꯗꯤ ꯍꯥꯟꯅ ꯈꯪꯗꯕ ꯖꯥꯠꯂꯥ?" ꯄꯤꯁꯛꯅ, "ꯈꯪꯉꯝꯃꯔꯣꯏ꯫ ꯂꯣꯌꯨꯝꯕꯁꯨ ꯅꯈꯣꯏ ꯑꯅꯤꯅ ꯅꯣꯡꯃ ꯊꯪꯅꯕ ꯈꯨꯜꯗ ꯑꯍꯤꯡ ꯂꯦꯛꯀꯅꯤ, ꯊꯕꯛ ꯌꯥꯝꯃꯤ ꯍꯥꯏꯔꯝꯕ ꯅꯨꯃꯤꯠꯇꯨꯒꯤ ꯅꯨꯃꯤꯗꯥꯡꯗꯅꯦ, ꯈꯨꯜꯒꯤ ꯂꯥꯏꯔꯦꯝꯕꯤꯒꯤ ꯈꯨꯕꯝꯗ ꯁꯛꯈꯪꯗꯕ ꯑꯍꯜ ꯑꯃ ꯂꯥꯛꯇꯨꯅ ꯍꯥꯏꯔꯝꯕꯅꯤ꯫ ꯑꯩꯈꯣꯏꯁꯨ ꯇꯥꯍꯧꯗꯦ, ꯎꯍꯧꯕ ꯇꯥꯍꯧꯕ ꯃꯤꯁꯤꯡꯅ ꯄꯥꯎꯁꯦ ꯂꯣꯏꯅ ꯇꯝꯕꯅꯤ꯫" ꯀꯣꯅꯨꯡꯖꯥꯎꯅ, "ꯃꯇꯨꯡꯗꯗꯤ ꯎꯃꯪꯗꯨꯗ ꯆꯪꯒꯅꯨꯀꯣ ꯏꯕꯨꯡꯉꯣ꯫ ꯎꯃꯪꯁꯤ ꯈꯨꯜꯒꯤ ꯃꯤ ꯈꯔꯅ ꯍꯥꯏꯕꯗ ꯀꯔꯤꯒꯨꯝꯕ ꯑꯃ ꯊꯣꯛꯏꯅꯁꯨ ꯍꯥꯏꯅꯩꯅꯦ꯫ ꯏꯄꯥꯗꯤ ꯀꯌꯥꯕꯨ ꯊꯥꯖꯗꯦ, ꯑꯗꯨꯕꯨ ꯃꯤꯌꯥꯝꯅ ꯍꯥꯏꯅꯔꯕ ꯋꯥꯐꯝꯅꯤꯅꯅꯦ, ꯍꯦꯛꯇꯣꯛꯄꯁꯨ ꯐꯠꯇꯦ꯫ ꯎꯃꯪꯁꯦ ꯍꯥꯟꯅꯒ ꯃꯥꯟꯅꯗꯕ ꯃꯑꯣꯡ ꯑꯃ ꯇꯧꯔꯦꯗꯅ ꯀꯟꯅ ꯍꯥꯏꯅꯔꯕꯅꯤꯀꯣ꯫" ꯄꯥꯝꯍꯩꯕꯅ, "ꯑꯗꯨ ꯄꯥꯕ, ꯉꯁꯤ ꯑꯩꯈꯣꯏꯅ ꯆꯠꯂꯨꯕꯗ ꯀꯩꯁꯨ ꯊꯦꯡꯗꯤ ꯊꯦꯡꯅꯔꯛꯇꯦ꯫" ꯄꯤꯁꯛꯅ, ꯊꯦꯡꯅꯕ ꯍꯥꯏꯕꯕꯨ ꯅꯈꯣꯏꯅ ꯍꯦꯛꯂꯛꯂꯤꯕ ꯍꯩꯀ꯭ꯔꯨꯁꯦ ꯁꯤꯅ ꯈꯨꯗꯝꯅꯤ꯫ ꯍꯧꯖꯤꯛꯄꯨ ꯀꯅꯥꯅ ꯍꯩꯀ꯭ꯔꯨ ꯄꯥꯟꯕ ꯃꯇꯝꯅꯣ? ꯃꯇꯥꯡ ꯆꯥꯗꯦꯀꯣ ꯏꯕꯨꯡꯉꯣ꯫" ꯄꯥꯝꯍꯩꯕꯅ, "ꯌꯥꯔꯦ ꯁꯤꯃ ꯇꯣꯛꯑꯁꯤ꯫" ꯑꯁꯨꯝꯅ ꯅꯨꯃꯤꯠꯁꯤꯒꯤ ꯅꯨꯃꯤꯗꯥꯡꯒꯤ ꯃꯇꯝꯅꯤ꯫ ꯑꯍꯤꯡ ꯅꯣꯡꯌꯥꯏ ꯊꯦꯡꯖꯤꯜꯂꯛꯂꯕ ꯃꯇꯝꯅꯤ꯫ ꯎꯃꯪꯗꯨꯗꯅꯤ꯫ ꯌꯥꯏꯃ ꯌꯥꯝꯅ ꯋꯥꯅ ꯁꯣꯔ ꯍꯣꯟꯕ ꯐꯥꯎꯕ ꯉꯝꯗ ꯈꯥꯡꯂꯤ꯫ ꯌꯥꯏꯃꯒꯤ ꯃꯇꯧꯁꯤ ꯀꯅꯥꯒꯨꯝꯕ ꯑꯃꯅ ꯃꯉꯣꯟꯗ ꯑꯋꯥꯕ ꯄꯤꯕ ꯅꯠꯇ꯭ꯔꯒꯅ ꯃꯈꯧꯔꯤꯒꯨꯝꯕ ꯅꯝꯗꯨꯅ ꯊꯝꯕꯒꯤ ꯃꯑꯣꯡꯗꯧꯅꯁꯨ ꯇꯧꯏ꯫ ꯑꯗꯨꯕꯨ ꯀꯔꯤꯅ ꯇꯧꯔꯤꯕꯅꯣ ꯍꯥꯏꯕꯗꯤ ꯈꯪꯗꯦ꯫ ꯌꯥꯏꯃꯗꯨ ꯑꯋꯥꯕꯗꯨ ꯈꯥꯡꯕ ꯌꯥꯕ ꯈꯥꯡꯂꯝꯂꯒ ꯒ꯭ꯌꯥꯟ ꯃꯥꯡꯗꯨꯅ ꯇꯥꯈ꯭ꯔꯦ꯫ ꯃꯥꯅ ꯑꯗꯨꯝꯅ ꯒ꯭ꯌꯥꯟ ꯃꯥꯡꯗꯨꯅ ꯇꯥꯈꯤꯕꯒ ꯍꯩꯀ꯭ꯔꯨ ꯄꯥꯝꯕꯤꯗꯨꯗꯒꯤ ꯃꯨꯁꯤꯟ ꯃꯨꯕ ꯃꯩꯈꯨ ꯈꯔ ꯑꯇꯤꯌꯥ ꯃꯊꯛꯇ ꯋꯥꯡꯅ ꯄꯥꯏꯈꯠꯈ꯭ꯔꯦ꯫ ꯑꯗꯨꯒ ꯎꯃꯪꯗꯨꯒꯤ ꯑꯀꯣꯏꯕꯗ ꯀꯥꯆꯤꯟ ꯀꯌꯥ ꯁꯤꯟꯕ ꯊꯨꯡꯅ ꯀꯔꯤꯒꯨꯝꯕ ꯑꯃ ꯌꯦꯡꯂꯤ, ꯀꯣꯏꯌꯦꯡ ꯀꯣꯏꯌꯦꯡ꯫ ꯀꯣꯟꯅꯊꯪꯗ ꯒ꯭ꯌꯥꯟ ꯃꯥꯡꯗꯨꯅ ꯇꯥꯔꯤꯕ ꯌꯥꯏꯃꯒꯤ ꯃꯃꯥꯡꯗ ꯑꯃꯨꯛ ꯂꯦꯞꯂꯒ ꯂꯩꯔꯔꯦ꯫ ꯃꯇꯥꯡꯗꯨꯗ ꯌꯥꯏꯃꯁꯨ ꯋꯥꯈꯜ ꯑꯃꯨꯛ ꯂꯥꯛꯂꯗꯨꯅ ꯃꯃꯤꯠꯇꯨ ꯇꯞꯅ ꯄꯥꯡꯂꯛꯂꯤ꯫ ꯊꯋꯥꯏꯗꯨꯅ ꯌꯥꯏꯃꯕꯨ ꯂꯥꯛꯇꯨꯅ ꯂꯪꯏ꯫ ꯌꯥꯏꯃꯗꯨ ꯎ ꯑꯃꯗ ꯌꯩꯁꯤꯟꯗꯨꯅ ꯇꯥꯏ꯫ ꯊꯋꯥꯏꯗꯨꯅ, "ꯑꯦ ꯑꯃꯥꯏꯕ ꯂꯝꯕꯣꯏꯕ, ꯀꯔꯤꯒꯤꯅꯣ ꯑꯩꯅ ꯌꯥꯔꯦꯛꯂꯤꯕ ꯄꯣꯊꯥꯐꯝ ꯑꯣꯏꯔꯤꯕ ꯍꯩꯀ꯭ꯔꯨ ꯄꯥꯝꯕꯤꯗꯨꯗ ꯀꯔꯤꯁꯨ ꯂꯩꯇꯕ ꯇꯥꯏꯕꯪ ꯑꯣꯏꯕ ꯀꯅꯥꯅ ꯃꯈꯣꯡꯃꯛꯅ ꯅꯦꯠꯍꯜꯂꯤꯕ ꯀꯔꯤꯒꯤꯅꯣ?" ꯌꯥꯏꯃ ꯌꯥꯝꯅ ꯋꯥꯅ ꯁꯣꯔ ꯍꯣꯟꯕ ꯈꯣꯟꯖꯦꯜꯗ, "ꯈꯨꯟꯖꯥꯁꯤꯡꯅ ꯈꯪꯗꯗꯅ ꯇꯧꯕ ꯑꯣꯏꯔꯝꯒꯅꯤ꯫ ꯑꯃꯨꯛꯇ ꯉꯥꯛꯄꯤꯌꯨ ꯃꯈꯣꯏꯕꯨ꯫" ꯊꯋꯥꯏꯗꯨꯅ, "ꯎꯃꯪꯁꯤ ꯑꯩꯒꯤ ꯃꯐꯝꯅꯤ꯫ ꯍꯧꯖꯤꯛꯇꯤ ꯑꯩꯕꯨ ꯇꯥꯏꯕꯪꯁꯤꯗ ꯊꯥꯔꯛꯂꯤꯕꯁꯦ ꯎꯃꯪꯁꯤꯗ ꯑꯩꯕꯨ ꯊꯥꯔꯛꯄꯅꯤ꯫ ꯀꯔꯤꯒꯤꯅꯣ ꯅꯪꯅ ꯑꯩꯕꯨ ꯐꯥꯗꯨꯅ ꯊꯝꯂꯤꯕ?" ꯌꯥꯏꯃꯅ, "ꯀꯔꯤꯒꯤꯗꯃꯛ ꯅꯪꯕꯨ ꯊꯥꯔꯛꯂꯤꯕ? ꯈꯨꯟꯖꯥ ꯃꯤꯌꯥꯝꯗ ꯀꯔꯤꯒꯨꯝꯕ ꯑꯃꯠꯇ ꯁꯣꯛꯍꯟꯕ ꯌꯥꯔꯣꯏ꯫ ꯅꯠꯇ꯭ꯔꯕꯗꯤ ꯌꯥꯏꯃ ꯀꯅꯥꯅꯣ ꯍꯥꯏꯕ ꯅꯪ ꯈꯪꯍꯟꯒꯗꯕꯅꯤ꯫" ꯊꯋꯥꯏꯗꯨꯅ, "ꯑꯁꯤꯕ ꯊꯋꯥꯏ ꯂꯛꯇ ꯉꯝꯕꯤꯅꯕ ꯂꯩꯇꯕ ꯑꯩꯕꯨ ꯀꯔꯤꯁꯨ ꯂꯩꯇꯕ ꯅꯪꯅ ꯀꯩꯗꯧꯒꯗꯧꯔꯤꯕ, ꯍꯥ? ꯍꯥꯏꯕꯤꯒꯦ ꯇꯥꯖꯧ ꯑꯃꯥꯏꯕ, ꯅꯪꯕꯨ ꯉꯁꯤꯗꯒꯤ ꯑꯩꯅ ꯐꯥꯖꯤꯟꯗꯨꯅ ꯊꯝꯂꯒꯅꯤ꯫ ꯑꯗꯨꯒ ꯎꯃꯪꯁꯤꯗ ꯆꯪꯂꯛꯄ ꯇꯥꯏꯕꯪ ꯃꯤ ꯈꯨꯗꯤꯡꯃꯛ ꯑꯩꯅ ꯍꯥꯠꯀꯅꯤ꯫" ꯌꯥꯏꯃꯕꯨ ꯊꯋꯥꯏꯗꯨꯅ ꯎꯔꯤ ꯃꯌꯥꯝ ꯑꯃ ꯇꯧꯔꯒ ꯆꯦꯠꯅ ꯄꯨꯟꯁꯤꯟꯗꯨꯅ ꯆꯥꯎꯔꯕ ꯎꯖꯥꯎ ꯑꯃꯒꯤ ꯃꯊꯛꯇ ꯄꯨꯟꯗꯨꯅ ꯊꯝꯈꯤ꯫ ꯁꯨꯝꯅ ꯑꯍꯤꯡꯗꯨꯃꯁꯨ ꯍꯧꯈ꯭ꯔꯦ꯫ ꯂꯣꯌꯨꯝꯕꯅ, "ꯏꯇꯥꯎ ꯇꯥꯕ꯭ꯔꯣ? ꯍꯧꯒꯠꯇ꯭ꯔꯤꯕ꯭ꯔꯣ ꯅꯪꯕꯣ? ꯊꯕꯛ ꯆꯠꯂꯁꯤ ꯂꯥꯛꯑꯣ꯫" ꯄꯥꯝꯍꯩꯕꯁꯨ, "ꯂꯥꯛꯑꯦ, ꯂꯥꯛꯑꯦ꯫" ꯁꯨꯝꯅ ꯃꯔꯨꯞ ꯑꯅꯤꯗꯨ ꯂꯝꯕꯤꯗ ꯁꯨꯝ ꯂꯥꯛꯄꯗ ꯄꯥꯝꯍꯩꯕꯅ, "ꯏꯇꯥꯎ, ꯉꯔꯥꯡ ꯑꯩꯈꯣꯏꯅ ꯎꯃꯪ ꯆꯪꯉꯨꯕꯗ ꯑꯩꯈꯣꯏ ꯄꯥꯕ ꯍꯣꯏꯅꯗꯤ ꯐꯠꯇꯦ ꯍꯥꯏꯅ꯫" ꯂꯣꯌꯝꯕꯅ, "ꯑꯩꯁꯨ ꯉꯔꯥꯡꯇ ꯏꯃꯥꯅ ꯍꯥꯏꯕꯗꯒꯤ ꯈꯪꯉꯤ꯫" ꯄꯥꯝꯍꯩꯕꯅ, "ꯑꯗꯨꯕꯨ ꯎꯃꯪꯗꯨꯗ ꯏꯇꯥꯎ, ꯑꯩꯈꯣꯏꯅ ꯆꯪꯕꯗꯨꯗꯤ ꯀꯩꯝꯇ ꯇꯧꯔꯛꯇꯦꯅ꯫" ꯂꯣꯌꯝꯕꯅ, "ꯑꯩꯗꯤ ꯀꯌꯥꯕꯨ ꯊꯥꯖꯗꯦꯗ꯫ ꯑꯁꯨꯛ ꯀꯨꯏꯅ ꯑꯩꯈꯣꯏꯅ ꯎꯃꯪꯗꯨꯗ ꯆꯪꯗꯨꯅ ꯍꯩ ꯔꯥ ꯍꯦꯛꯄ, ꯁꯤꯡ ꯆꯟꯕ ꯆꯠꯄ ꯀꯩꯁꯨ ꯊꯦꯡꯅꯗꯦꯗ꯫" ꯄꯥꯝꯍꯩꯕꯅ, "ꯈꯨꯜꯒꯤ ꯃꯤ ꯈꯔꯁꯨ ꯊꯦꯡꯅꯩ ꯀꯥꯏꯅꯒ ꯍꯥꯏ ꯏꯇꯥꯎ꯫" ꯂꯣꯌꯝꯕꯅ, "ꯉꯁꯤꯁꯦ ꯊꯕꯛ ꯂꯦꯞꯄꯒ ꯎꯃꯪꯗ ꯆꯪꯗꯨꯅ ꯌꯦꯡꯉꯨꯁꯤ ꯍꯥꯏꯕ꯭ꯔꯣ?" ꯄꯥꯝꯍꯩꯕꯅ, "ꯍꯥꯏꯒꯨꯝꯃꯗꯅ ꯏꯇꯥꯎ, ꯌꯦꯡꯉꯨꯁꯤ꯫ ꯀꯅꯥ ꯈꯪꯅꯤ, ꯎꯃꯪꯗ ꯐꯠꯇꯕ ꯊꯕꯛ ꯇꯧꯁꯤꯟꯕ ꯑꯣꯏꯔꯝꯃꯗꯤ꯫" ꯁꯨꯝꯅ ꯃꯔꯨꯞ ꯑꯅꯤꯗꯨ ꯊꯕꯛ ꯆꯠꯀꯗꯕꯒꯗꯨ ꯇꯣꯛꯊꯣꯛꯂꯒ ꯎꯃꯪꯂꯣꯝꯗ ꯑꯣꯏꯅ ꯂꯥꯛꯂꯤ꯫ ꯑꯅꯤꯗꯨꯅ ꯎꯃꯪ ꯃꯆꯤꯜ ꯌꯧꯔꯛꯄꯗ ꯑꯀꯟꯕ ꯅꯨꯡꯁꯤꯠ ꯀꯌꯥ ꯑꯃꯁꯨ ꯀꯟꯅ ꯀꯟꯅ ꯁꯤꯠꯂꯤ꯫ ꯄꯥꯝꯍꯩꯕꯅ, "ꯅꯨꯡꯁꯤꯠꯁꯤꯗꯤ ꯏꯇꯥꯎ ꯑꯣꯟꯊꯣꯛꯅ ꯀꯟꯈ꯭ꯔꯦꯗ꯫" ꯂꯣꯌꯨꯝꯕꯅ, "ꯎꯃꯪꯁꯤꯗ ꯑꯣꯏꯅ ꯌꯨꯝ ꯑꯃ ꯁꯥꯔꯒ ꯂꯩꯕꯅ ꯐꯗꯧ ꯃꯥꯜꯂꯤꯗ ꯏꯕꯣ꯫" ꯄꯥꯝꯍꯩꯕꯅ, "ꯏ, ꯀꯩꯒꯤꯅꯣ ꯍꯥꯏꯁꯦ?" ꯂꯣꯌꯨꯝꯕꯅ, "ꯑꯗꯨ ꯑꯣꯏꯔꯗꯤ ꯀꯥꯂꯦꯟꯒꯤ ꯑꯁꯥꯕ ꯅꯨꯡꯁꯥꯒꯤ ꯃꯩꯁꯥꯁꯨ ꯐꯪꯉꯔꯣꯏꯗꯅ꯫" ꯄꯥꯝꯍꯩꯕꯅ, "ꯋꯥꯔꯤꯒꯗꯤ ꯂꯤꯟ ꯀꯥꯡꯅ ꯆꯤꯛꯇꯅ ꯁꯤꯅꯕꯀꯣ꯫" ꯁꯨꯝꯅ ꯃꯔꯨꯞ ꯑꯅꯤꯗꯨ ꯋꯥꯔꯤ ꯁꯨꯝ ꯁꯥꯗꯨꯅ ꯂꯥꯛꯄꯗ ꯎꯃꯪꯗꯨꯒꯤ ꯃꯅꯨꯡ ꯈꯔ ꯈꯖꯤꯛ ꯆꯪꯁꯤꯟꯕ ꯍꯧꯔꯛꯂꯤ꯫ ꯎꯃꯪꯗꯨ ꯍꯥꯟꯅꯒ ꯏꯃꯥꯟ ꯃꯥꯟꯅꯗꯦ, ꯏꯁꯨꯛ ꯁꯨꯛꯄꯗꯧꯅꯁꯨ ꯍꯩꯅꯗꯕ ꯑꯃꯁꯨ ꯌꯥꯎꯔꯤ꯫ ꯃꯈꯣꯏ ꯑꯅꯤꯁꯨ ꯑꯀꯣꯏꯕꯗꯨꯗ ꯀꯣꯏꯅ ꯌꯦꯡ ꯌꯦꯡꯗꯨꯅ ꯂꯥꯛꯄꯗ ꯆꯥꯎꯔꯕ ꯎꯖꯥꯎ ꯑꯃꯈꯛ ꯅꯥꯏꯇꯣꯝ ꯍꯧꯔꯤꯕꯗꯨ ꯎꯕꯗ ꯂꯣꯌꯨꯝꯕꯅ, "ꯏꯇꯥꯎ, ꯑꯥꯗ ꯍꯧꯔꯤꯕ ꯎꯖꯥꯎꯁꯤꯕꯨ ꯀꯔꯤ ꯄꯥꯝꯕꯤ? ꯑꯣꯟꯊꯣꯛꯅ ꯆꯥꯎꯈ꯭ꯔꯦꯗ꯫" ꯄꯥꯝꯍꯩꯕꯅ, "ꯍꯥꯟꯅꯁꯨ ꯑꯃꯨꯛꯇ ꯎꯗ꯭ꯔꯤ ꯃꯁꯤꯒꯤ ꯄꯥꯝꯕꯤꯁꯤꯗꯤ ꯑꯩꯁꯨ꯫" ꯑꯅꯤꯗꯨ ꯃꯌꯥꯝꯗꯒꯤ ꯀꯥ ꯍꯦꯟꯅ ꯆꯥꯎꯅ ꯍꯧꯔꯤꯕ ꯎꯖꯥꯎ ꯄꯥꯝꯕꯤꯗꯨꯒꯤ ꯃꯅꯥꯛꯇ ꯆꯪꯁꯤꯜꯂꯛꯂꯤ꯫ ꯃꯇꯝꯗꯨꯗ ꯎꯖꯥꯎꯗꯨꯒꯤ ꯃꯊꯛꯇꯒꯤ ꯀꯔꯤꯅꯣ ꯈꯪꯗꯕ ꯄꯣꯠ ꯈꯔ ꯄꯨꯞ ꯄꯨꯞ ꯂꯥꯎꯅ ꯇꯥꯔꯛꯂꯤ꯫ ꯃꯈꯣꯏ ꯑꯅꯤꯁꯨ ꯆꯪꯁꯤꯟꯗꯨꯅ ꯇꯥꯔꯛꯂꯤꯕ ꯄꯣꯠꯇꯨꯕꯨ ꯀꯔꯤꯅꯣ ꯍꯥꯏꯗꯨꯅ ꯌꯦꯡꯂꯤ꯫ ꯃꯇꯝꯗꯨꯗꯗꯤ ꯄꯣꯠꯁꯛ ꯑꯗꯨ ꯎꯆꯦꯛ ꯑꯁꯤꯕ ꯑꯣꯏꯗꯨꯅ ꯂꯩꯔꯝꯂꯤ꯫ ꯄꯥꯝꯍꯩꯕꯅ, "ꯀꯩꯅꯣ, ꯎꯖꯥꯎꯁꯤꯕꯨ ꯍꯨꯒ ꯆꯦꯟꯕ ꯖꯥꯠꯂꯣ? ꯎꯆꯦꯛꯁꯤꯡꯁꯤꯅ ꯁꯤꯗꯨꯅ ꯇꯥꯔꯛꯂꯤꯕꯁꯤꯅ?" ꯂꯣꯌꯨꯝꯕ ꯈꯔ ꯈꯖꯤꯛ ꯀꯤꯕ ꯃꯥꯟꯕ ꯈꯣꯟꯖꯦꯜꯗ, "ꯏꯇꯥꯎ, ꯅꯍꯥꯟꯒꯤ ꯍꯩꯀ꯭ꯔꯨ ꯄꯥꯝꯕꯤꯗꯨꯗ ꯀꯩꯅꯣꯝꯗꯤ ꯂꯩꯕ ꯃꯥꯜꯂꯤ꯫" ꯄꯥꯝꯍꯩꯕꯁꯨ ꯃꯇꯥꯎꯅ ꯍꯥꯏꯔꯤꯕꯗꯨ ꯀꯔꯤꯅꯣ ꯍꯥꯏꯗꯨꯅ ꯌꯦꯡꯉꯤ, ꯑꯗꯨꯕꯨ ꯃꯍꯥꯛꯅꯗꯤ ꯀꯔꯤꯁꯨ ꯎꯕ ꯐꯪꯗꯦ꯫ ꯄꯥꯝꯍꯩꯕꯅ, "ꯀꯩꯗꯧꯔꯒꯦ ꯏꯇꯥꯎ? ꯀꯩꯁꯨ ꯂꯩꯇꯦꯗ꯫" ꯂꯣꯌꯨꯝꯕ ꯃꯁꯥꯗꯣ ꯃꯔꯥꯡ ꯃꯔꯥꯡ ꯂꯥꯡꯕ ꯍꯧꯔꯛꯂꯤ꯫ ꯄꯥꯝꯍꯩꯕꯅ, "ꯏꯇꯥꯎ, ꯀꯩꯅꯣ ꯅꯪꯒꯤ ꯅꯁꯥꯁꯤꯕꯨ ꯃꯆꯨ ꯑꯃ ꯇꯧꯔꯛꯏꯁꯤꯕꯨ? ꯏꯇꯥꯎꯅ ꯀꯩꯗꯧꯔꯒꯦ?" ꯂꯣꯌꯨꯝꯕꯅ, "ꯏꯇꯥꯎ, ꯑꯩ ꯌꯥꯝ ꯋꯥꯔꯦ ꯏꯇꯥꯎ, ꯌꯨꯝꯗ ꯑꯃꯨꯛꯇ ꯄꯨꯔꯣ ꯑꯩꯕꯨ꯫" ꯄꯥꯃꯩꯕꯅ, "ꯏꯇꯥꯎꯁꯦ, ꯑꯩꯉꯣꯟꯗ ꯀꯣꯜꯍꯧꯁꯦ, ꯆꯠꯁꯤ꯫" ꯁꯤ ꯍꯥꯏꯔꯒ ꯄꯥꯃꯩꯕ ꯂꯣꯌꯨꯝꯕꯕꯨ ꯁꯝꯗꯨꯅ ꯈꯔ ꯂꯥꯛꯄ ꯍꯧꯕꯒ ꯑꯀꯟꯕ ꯑꯈꯥꯛ ꯑꯔꯥꯎꯒ ꯂꯣꯏꯅꯅ ꯅꯣꯡꯁꯨ ꯀꯟꯅ ꯀꯟꯅ ꯆꯨꯊꯕ ꯍꯧꯔꯛꯂꯤ꯫ ꯄꯥꯃꯩꯕꯁꯨ ꯂꯣꯌꯨꯝꯕꯕꯨ ꯎ ꯑꯃꯒꯤ ꯃꯈꯣꯡꯗ ꯄꯨꯁꯤꯟꯗꯨꯅ ꯅꯣꯡꯗꯨꯕꯨ ꯊꯨꯞꯂꯤ꯫ ꯎꯃꯪ ꯑꯣꯏꯕꯅ ꯆꯥꯎꯔꯕ ꯎꯖꯥꯎꯗꯨꯒꯤ ꯃꯈꯣꯡꯗ ꯂꯩꯕꯅ ꯈꯔ ꯃꯈꯩꯗꯤ ꯐꯔꯝꯃꯤ꯫ ꯑꯗꯨꯕꯨ ꯀꯌꯥꯝꯗꯤ ꯀꯨꯏꯅ ꯂꯩꯕ ꯌꯥꯒꯅꯤ? ꯁꯨꯝꯅ ꯂꯩꯔꯤꯉꯩ ꯃꯈꯣꯏꯅ ꯂꯩꯔꯤꯕ ꯎꯖꯥꯎꯗꯨꯒꯤ ꯃꯊꯛꯇ ꯀꯔꯤꯒꯨꯝꯕ ꯑꯃ ꯆꯠꯄꯒꯨꯝ ꯁ꯭ꯔꯣꯠ ꯁ꯭ꯔꯣꯠ ꯇꯧꯔꯛꯄꯗꯨꯗ ꯄꯥꯝꯍꯩꯕꯗꯨ ꯎꯖꯥꯎꯗꯨꯒꯤ ꯃꯊꯛꯇ ꯌꯦꯡꯈꯠꯂꯛꯄꯗꯗꯤ ꯌꯦꯡꯕꯗ ꯑꯀꯤꯕ ꯄꯣꯛꯂꯕ ꯀꯔꯤ ꯀꯔꯝ ꯁꯥꯅꯣ ꯍꯥꯏꯕꯁꯨ ꯈꯪꯗꯦ, ꯄꯥꯝꯍꯩꯕꯗ ꯃꯨꯟꯅ ꯌꯦꯡꯗꯨꯅ ꯂꯩꯔꯝꯃꯤ꯫ ꯄꯥꯝꯍꯩꯕ ꯃꯁꯥꯗꯨ ꯇꯨ ꯆꯨꯡꯈꯤ꯫ "ꯏꯁ, ꯀꯔꯤ ꯁꯥꯅꯣ ꯁꯤꯗꯤ? ꯑꯣꯟꯊꯣꯛꯄꯅꯤꯗ, ꯑꯃꯨꯛꯇꯕꯨ ꯎꯗ꯭ꯔꯤꯅꯦ꯫" ꯅꯣꯡꯗꯨꯁꯨ ꯁꯨꯝ ꯁꯨꯝ ꯀꯟꯕ ꯍꯦꯟꯒꯠꯂꯛꯂꯤ꯫ ꯂꯣꯌꯨꯝꯕ ꯃꯁꯥꯗꯣ ꯃꯔꯥꯡ ꯃꯔꯥꯡ ꯂꯥꯡꯕꯗꯨ ꯇꯞꯅ ꯇꯞꯅ ꯑꯃꯨꯛ ꯍꯟꯊꯔꯛꯂꯤ꯫ ꯄꯥꯝꯍꯩꯕꯅ, "ꯏꯇꯥꯎ, ꯈꯔ ꯐꯔꯕ꯭ꯔꯥ?" ꯂꯣꯌꯨꯝꯕꯁꯨ, "ꯈꯔꯗꯤ ꯐꯔꯦ꯫ ꯅꯨꯃꯤꯠꯁꯤꯁꯨ ꯇꯥꯁꯤꯜꯂꯛꯂꯦ꯫ ꯀꯃꯥꯏꯅ ꯇꯧꯅꯤ ꯏꯇꯥꯎ?" ꯄꯥꯝꯍꯩꯕꯅ, "ꯅꯨꯡꯁꯤꯠ ꯌꯥꯎꯕ ꯅꯣꯡꯁꯤꯗ ꯀꯔꯝꯅ ꯆꯠꯀꯅꯤ ꯏꯇꯥꯎ? ꯉꯥꯏꯍꯥꯛ ꯌꯦꯡꯉꯁꯤ, ꯊꯦꯡꯉꯁꯨ ꯊꯦꯡꯅ꯫" ꯂꯣꯌꯨꯝꯕꯅ, "ꯏꯇꯥꯎ, ꯑꯩ ꯎꯃꯪꯁꯤꯗ ꯂꯩꯕ ꯑꯀꯤꯕ ꯐꯥꯎꯔꯦ꯫ ꯑꯩꯅ ꯉꯁꯥꯏ ꯎꯈꯤꯕꯗꯣ ꯏꯇꯥꯎ ꯃꯑꯣꯡ ꯑꯃꯅꯤ꯫" ꯄꯥꯝꯍꯩꯕꯅ, "ꯅꯪꯅ ꯋꯥꯈꯜꯅ ꯑꯣꯏꯔꯝꯒꯅꯤꯁꯤ ꯏꯇꯥꯎ, ꯀꯔꯤꯁꯨ ꯂꯩꯇꯦ꯫" ꯂꯣꯌꯨꯝꯕꯅ, "ꯊꯥꯖꯗꯕ ꯇꯧꯅꯨ ꯏꯇꯥꯎ, ꯈꯨꯟꯖꯥ ꯃꯤꯌꯥꯝꯅ ꯍꯥꯏꯅꯕ ꯆꯨꯝꯃꯤ꯫ ꯎꯃꯪꯁꯤꯗ ꯀꯔꯤꯒꯨꯝꯕ ꯑꯃ ꯑꯩꯅ ꯉꯁꯥꯏ ꯎꯔꯕꯅꯤ꯫ ꯃꯨꯁꯤꯟ ꯃꯨꯕ ꯃꯤꯑꯣꯏꯕꯒꯤ ꯃꯑꯣꯡ ꯇꯧꯅꯁꯨ ꯇꯧꯏ꯫" ꯄꯥꯝꯍꯩꯕ ꯃꯥꯅ ꯉꯁꯥꯏ ꯎꯈꯤꯕꯗꯨ ꯅꯤꯡꯁꯤꯡꯂꯛꯂꯤ꯫ ꯑꯗꯨꯕꯨ ꯃꯇꯥꯎ ꯀꯤꯈ꯭ꯔꯒꯗꯤꯗꯅ ꯍꯥꯏꯗꯣꯛꯇ꯭ꯔꯦ꯫ ꯁꯨꯝꯅ ꯅꯣꯡꯁꯨ ꯂꯦꯞꯄ ꯂꯩꯇ ꯀꯟꯅ ꯀꯟꯅ ꯆꯨꯔꯤ꯫ ꯑꯅꯤꯗꯨꯁꯨ ꯄꯨꯡꯆꯣꯠ ꯆꯣꯠꯂꯕꯅꯤ꯫ ꯅꯨꯃꯤꯠ ꯃꯥꯁꯨ ꯇꯞꯅ ꯇꯞꯅ ꯇꯥꯁꯤꯜꯂꯛꯇꯨꯅ ꯅꯨꯃꯤꯗꯥꯡ ꯋꯥꯏꯔꯝꯒꯤ ꯃꯇꯝ ꯑꯣꯏꯔꯛꯂꯤ꯫ ꯃꯇꯝꯁꯤꯗꯅꯤ ꯎꯃꯪꯁꯤꯗ ꯀꯔꯤꯒꯨꯝꯕ ꯃꯤꯑꯣꯏ ꯈꯔ ꯀꯞꯄꯒꯤ ꯈꯣꯟꯖꯦꯜ ꯑꯃ ꯁꯤꯟ ꯊꯨꯡꯅ ꯇꯥꯔꯛꯂꯤ꯫ ꯃꯔꯨꯞ ꯑꯅꯤꯗꯨꯁꯨ ꯈꯣꯟꯖꯦꯜꯗꯨꯕꯨ ꯂꯥꯛꯁꯤꯟꯗꯨꯅ ꯀꯔꯣꯝꯗꯒꯤꯅꯣ ꯍꯥꯏꯗꯨꯅ ꯇꯥꯔꯤ꯫ ꯁꯨꯝꯅ ꯃꯥꯏꯀꯩꯗꯣ ꯀꯔꯣꯝꯗꯒꯤꯅꯣ ꯍꯥꯏꯗꯨꯅ ꯉꯥꯏꯍꯥꯛ ꯇꯥꯔꯕ ꯃꯇꯨꯡꯗ ꯃꯈꯣꯏ ꯑꯅꯤꯃꯛꯇ ꯈꯣꯟꯖꯦꯜ ꯑꯁꯤ ꯎꯃꯪ ꯑꯁꯤꯒꯤ ꯃꯅꯨꯡ ꯊꯪꯕ ꯁꯔꯨꯛꯇꯒꯤꯅꯤ ꯍꯥꯏꯕꯁꯨ ꯈꯪꯕ ꯉꯝꯂꯤ꯫ ꯂꯣꯌꯨꯝꯕꯅ, "ꯏꯇꯥꯎ, ꯃꯤ ꯑꯇꯣꯞꯄ ꯎꯃꯪꯁꯤꯗ ꯂꯥꯛꯄ ꯖꯥꯠꯂꯣ? ꯂꯝꯕꯤ ꯈꯪꯗꯗꯅꯒ ꯂꯩꯔꯤꯕ꯭ꯔꯣ? ꯅꯠꯇ꯭ꯔꯒꯅ ꯈꯨꯗꯣꯡꯊꯤꯕ ꯇꯥꯔꯕ ꯖꯥꯠꯂꯅꯦ?" ꯄꯥꯝꯍꯩꯕꯅ, "ꯃꯇꯦꯡ ꯄꯥꯡꯉꯨꯁꯤ ꯂꯥꯎ ꯏꯇꯥꯎ꯫" ꯃꯁꯤ ꯍꯥꯏꯔꯒ ꯆꯠꯀꯦ ꯇꯧꯏ꯫ ꯂꯣꯌꯨꯝꯕꯅ ꯄꯥꯝꯍꯩꯕꯒꯤ ꯃꯈꯨꯠꯇꯨ ꯐꯥꯔꯒ, "ꯉꯥꯏꯈꯣ ꯏꯇꯥꯎ, ꯑꯩꯈꯣꯏꯅꯤ ꯋꯥ ꯑꯃꯗꯤ ꯈꯟꯅꯈꯤꯁꯤ꯫ ꯇꯥꯔꯤꯕ ꯈꯣꯟꯖꯦꯜꯁꯦ ꯇꯥꯏꯕꯪ ꯃꯤ ꯑꯣꯏꯔꯝꯂꯦ ꯐꯔꯦ, ꯑꯣꯏꯔꯝꯗ꯭ꯔꯕꯗꯤ ꯀꯝꯗꯧꯅꯤ?" ꯄꯥꯝꯍꯩꯕꯅ, "ꯀꯩꯅꯣ ꯏꯇꯥꯎ, ꯅꯪꯕꯨ ꯉꯥꯎꯔꯕ꯭ꯔꯣ? ꯑꯁꯨꯛ ꯀꯟꯅ ꯀꯞꯂꯤꯕ ꯈꯣꯟꯖꯦꯜꯁꯤꯕꯨ ꯃꯤ ꯑꯣꯏꯕꯒꯤ ꯈꯣꯟꯖꯦꯜ ꯅꯠꯇ꯭ꯔꯗꯤ ꯀꯩꯅꯣ?" ꯂꯣꯌꯨꯝꯕꯅ, "ꯏꯇꯥꯎ, ꯑꯩꯅ ꯉꯁꯥꯏ ꯎꯈꯤꯕ ꯁꯛꯇꯝꯗꯣ ꯃꯤꯠꯃꯥꯡꯗ ꯎꯔꯤ꯫ ꯑꯗꯨꯒ ꯀꯩꯗꯧꯅꯨꯡꯗ ꯏꯃꯥ ꯄꯥꯕꯅ ꯑꯩꯈꯣꯏꯒꯤ ꯐꯠꯇꯕ ꯑꯣꯏꯗꯕ ꯍꯥꯏꯔꯣꯏꯀꯣ꯫ ꯑꯗꯨꯅ ꯏꯇꯥꯎ, ꯋꯥꯈꯜ ꯍꯥꯟꯅ ꯑꯃꯨꯛꯇ ꯈꯟꯈꯤꯁꯤ꯫" ꯄꯥꯝꯍꯩꯕꯗꯨ ꯃꯥꯒꯤ ꯃꯔꯨꯞꯅ ꯍꯥꯏꯔꯤꯕꯁꯤ ꯑꯆꯝꯕꯗꯤ ꯅꯠꯇꯦ ꯍꯥꯏꯕꯁꯨ ꯈꯪꯕ ꯉꯝꯃꯤ꯫ ꯃꯃꯥ ꯃꯄꯥꯅ ꯀꯩꯗꯧꯅꯨꯡꯗ ꯃꯈꯣꯏꯗ ꯑꯣꯏꯗꯕ ꯉꯥꯡꯒꯗ꯭ꯔꯥ ꯍꯥꯏꯗꯨꯅꯁꯨ ꯈꯜꯂꯛꯂꯤ꯫ ꯑꯁꯨꯛ ꯀꯨꯏꯅ ꯎꯃꯪ ꯑꯁꯤꯗ ꯁꯤꯡ ꯆꯟꯕ, ꯍꯩꯔꯥ ꯍꯦꯛꯄ ꯂꯥꯛꯄꯗ ꯀꯔꯤꯁꯨ ꯍꯥꯏꯔꯛꯇ꯭ꯔꯒ ꯍꯟꯇꯛ ꯍꯥꯏꯔꯛꯄꯁꯤꯗꯤ ꯑꯆꯝꯕ ꯅꯠꯇꯦꯗꯅ ꯈꯜꯂꯤ꯫ ꯄꯥꯝꯍꯩꯕꯅ, "ꯑꯗꯣ ꯍꯧꯖꯤꯛ ꯀꯩꯗꯧꯁꯤ ꯍꯥꯏꯕꯅꯣ?" ꯂꯣꯌꯨꯝꯕꯅ, "ꯏꯇꯥꯎ, ꯇꯥꯔꯤꯕ ꯈꯣꯟꯖꯦꯜꯁꯦ ꯅꯨꯄꯤ ꯈꯣꯟꯖꯦꯜꯅꯤ꯫ ꯑꯁꯨꯛ ꯀꯨꯏꯅ ꯀꯞꯄ ꯍꯧꯅꯗꯦ꯫ ꯃꯔꯛꯁꯤꯗꯁꯨ ꯅꯨꯄꯥꯒꯤ ꯈꯣꯟꯖꯦꯜꯁꯨ ꯌꯥꯎꯔꯤ꯫ ꯃꯨꯟꯅ ꯇꯥꯁꯤꯜꯂꯨ ꯏꯇꯥꯎ꯫" ꯄꯥꯝꯍꯩꯕꯅ, "ꯅꯣꯡꯁꯤ ꯆꯨꯔꯁꯨ ꯌꯨꯝ ꯐꯥꯎꯕꯗꯤ ꯌꯧꯔꯁꯤ ꯏꯇꯥꯎ꯫" ꯁꯤ ꯍꯥꯏꯔꯒ ꯑꯅꯤꯗꯨ ꯆꯠꯀꯦꯗꯅ ꯇꯧꯔꯤꯉꯩ, ꯃꯈꯣꯏꯒꯤ ꯃꯇꯨꯡꯗ ꯌꯥꯝꯅ ꯅꯛꯅ ꯃꯤꯑꯣꯏ ꯈꯔ ꯆꯦꯟꯈꯤꯕꯒꯤ ꯃꯑꯣꯡꯗ ꯃꯌꯦꯛ ꯁꯦꯡꯅ ꯇꯥꯔꯤ꯫ ꯑꯅꯤꯗꯨꯁꯨ ꯃꯅꯤꯡꯗ ꯑꯣꯟꯊꯣꯛꯇꯨꯅ ꯌꯦꯡꯉꯤ꯫ ꯃꯇꯝꯗꯨꯗ ꯅꯣꯡ ꯆꯨꯈꯤꯕꯒꯤ ꯂꯩꯈꯣꯝ ꯂꯩꯅꯥꯡ ꯃꯔꯛ ꯑꯗꯨꯗ ꯈꯣꯡꯒꯨꯜ ꯈꯔ ꯇꯥꯔꯤ꯫ ꯄꯥꯝꯍꯩꯕꯅ, "ꯃꯁꯤꯅ ꯀꯃꯥꯏꯅ ꯇꯧꯔꯤꯕ ꯏꯇꯥꯎ? ꯀꯅꯥꯒꯤ ꯈꯣꯡꯒꯨꯜꯅꯣ ꯁꯤꯅ?" ꯂꯣꯌꯨꯝꯕꯅ, "ꯏꯇꯥꯎ, ꯑꯩꯈꯣꯏ ꯈꯔ ꯊꯨꯅ ꯆꯠꯅꯕ ꯇꯧꯁꯤ꯫ ꯃꯐꯝꯁꯤꯗ ꯂꯩꯕꯗ ꯑꯩꯈꯣꯏꯒꯤ ꯁꯥꯐꯅꯕ ꯃꯔꯝ ꯂꯩꯇꯦ꯫" ꯑꯁꯨꯝꯅ ꯃꯇꯦꯛ ꯑꯃ ꯃꯔꯨꯞ ꯑꯅꯤꯗꯨ ꯆꯦꯟꯗꯨꯅ ꯂꯥꯛꯂꯤ꯫ ꯃꯇꯝꯗꯨꯗ ꯃꯈꯣꯏ ꯑꯅꯤꯒꯤ ꯃꯥꯡꯗ ꯃꯨꯁꯤꯟ ꯃꯨꯕ ꯀꯔꯤꯅꯣ ꯍꯥꯏꯕꯗꯤ ꯈꯪꯗꯕ ꯑꯃꯈꯛ ꯂꯦꯞꯇꯨꯅ ꯂꯩꯔꯝꯃꯤ꯫ ꯃꯗꯨ ꯎꯔꯨꯕꯗ ꯑꯅꯤꯗꯨꯗꯤ ꯃꯤꯍꯨꯜꯒꯤ ꯈꯣꯡꯖꯦꯜꯗꯨ ꯍꯥꯟꯅꯗꯒꯤ ꯍꯦꯟꯅ ꯀꯟꯅ ꯆꯣꯡꯕ ꯍꯧꯔꯛꯂꯤ꯫ ꯂꯣꯌꯨꯝꯕꯅ, "ꯑꯩꯅ ꯍꯥꯏꯗ꯭ꯔꯥ ꯏꯇꯥꯎ, ꯎꯃꯪꯁꯤ ꯀꯩꯅꯣꯝꯃ ꯇꯧꯔꯤ, ꯑꯁꯣꯝꯗ ꯆꯦꯟꯁꯤꯜꯂꯣ꯫" ꯁꯤ ꯍꯥꯏꯔꯒ ꯅꯥꯀꯜ ꯑꯃꯗ ꯑꯃꯨꯛ ꯆꯦꯟꯕ ꯍꯧꯏ꯫ ꯑꯃꯨꯛꯁꯨ ꯆꯞ ꯃꯥꯟꯅꯅ ꯂꯦꯞꯇꯨꯅ ꯂꯩꯔꯝꯃꯤ꯫ ꯍꯟꯗꯛꯃꯨꯛꯇꯤ ꯃꯂꯪꯗ ꯄꯥꯏꯗꯨꯅ ꯂꯩꯔꯝꯕ ꯊꯋꯥꯏꯗꯨ ꯃꯈꯣꯏ ꯑꯅꯤꯒꯤ ꯃꯥꯡꯗꯒꯤ ꯃꯥꯡꯈ꯭ꯔꯦ꯫ ꯑꯅꯤꯗꯨꯁꯨ ꯀꯔꯤꯁꯨ ꯂꯩꯇ꯭ꯔꯕꯗ ꯎꯃꯪꯗꯨ ꯐꯥꯎꯕꯗꯤ ꯂꯥꯟꯊꯣꯔꯛꯂꯤ꯫ ꯁꯨꯝꯅ ꯎꯆꯤꯜ ꯅꯥꯆꯤꯜꯅ ꯃꯌꯨꯝ ꯃꯌꯨꯝꯗ ꯌꯧꯅꯔꯛꯂꯝꯃꯤ꯫ ꯃꯌꯨꯝ ꯌꯧꯔꯕꯗ ꯄꯥꯝꯍꯩꯕ ꯊꯣꯛꯈꯤꯕ ꯑꯣꯏꯈꯤꯕ ꯈꯨꯗꯤꯡꯃꯛ ꯃꯃꯥ ꯃꯄꯥ ꯑꯅꯤꯃꯛꯇ ꯇꯝꯂꯝꯃꯤ꯫ ꯄꯤꯁꯛꯅ, "ꯏꯕꯨꯡꯉꯣ, ꯅꯣꯏꯁꯦ ꯑꯉꯥꯡ ꯑꯃꯠꯇ ꯅꯠꯇ꯭ꯔꯕꯅꯤ꯫ ꯅꯃꯥ ꯅꯄꯥ ꯑꯩꯈꯣꯏꯅ ꯍꯥꯏꯕ ꯋꯥ ꯐꯥꯎꯕ ꯊꯧꯁꯥꯗꯕ ꯍꯧꯔꯦꯅꯦ ꯍꯥ? ꯅꯣꯏ ꯈꯨꯗꯣꯡꯊꯤꯕ ꯇꯥꯔꯝꯂꯗꯤ ꯀꯝꯗꯧꯅꯤ?" ꯀꯣꯅꯨꯡ ꯆꯥꯎꯅ, "ꯑꯣꯟꯊꯣꯛꯄꯅꯤꯗ ꯅꯈꯣꯏꯁꯤ ꯏꯕꯨꯡꯉꯣ꯫" ꯄꯥꯝꯍꯩꯕꯅ, "ꯏꯃꯥ, ꯕꯥꯕꯥ, ꯍꯧꯖꯤꯛꯇꯤꯅꯦ ꯑꯩꯈꯣꯏ ꯀꯩꯝ ꯇꯧꯗ꯭ꯔꯤ꯫ ꯑꯗꯨꯕꯨ ꯈꯨꯟꯖꯥꯁꯤꯡꯗ ꯎꯃꯪꯁꯤꯗ ꯆꯪꯗꯅꯕ ꯑꯃꯨꯛꯇ ꯍꯥꯏꯁꯤ꯫ ꯆꯪꯉꯨꯔꯕꯗꯤ ꯑꯩꯈꯣꯏꯗ ꯊꯦꯡꯅꯔꯤꯕ ꯑꯗꯨꯒꯨꯝꯅ ꯁꯣꯏꯗꯅ ꯊꯦꯡꯅꯔꯅꯤ꯫" ꯄꯤꯁꯛꯅ, "ꯍꯩ, ꯅꯣꯏꯅ ꯍꯥꯏꯗ꯭ꯔꯕꯁꯨ ꯅꯍꯥꯟꯅ ꯈꯪꯈ꯭ꯔꯕꯅꯤ꯫ ꯀꯅꯥꯁꯨ ꯎꯃꯪꯗ ꯆꯪꯒꯗꯕ ꯂꯩꯇꯦ꯫ ꯑꯗꯨꯕꯨ ꯏꯕꯨꯡꯉꯣꯅ ꯍꯥꯏꯒꯨꯝꯃꯗꯅ ꯃꯣꯏ ꯇꯥꯗ, ꯎꯃꯪ ꯊꯪꯅꯅ ꯂꯩꯕ ꯈꯔ ꯅꯛꯅꯕ ꯌꯨꯝꯁꯤꯡꯗꯤ ꯅꯨꯃꯤꯗꯥꯡꯒꯤ ꯃꯇꯝꯗ ꯇꯨꯝꯕ ꯌꯥꯗꯕ ꯀꯌꯥꯁꯨ ꯌꯥꯎꯅꯔꯕ ꯃꯥꯜꯂꯤ꯫ ꯑꯃꯨꯛꯇ ꯑꯣꯏꯕ ꯇꯝꯅꯕꯗ ꯈꯥꯡꯕ ꯉꯝꯗꯦꯅꯁꯨ ꯍꯥꯏ꯫" ꯀꯣꯅꯨꯡ ꯆꯥꯎꯅ, "ꯈꯨꯟꯖꯤꯟꯒꯤ ꯁꯅꯥ ꯌꯥꯏꯃꯗꯣ ꯃꯈꯣꯏꯒꯤ ꯏꯃꯨꯡꯗꯨꯁꯨ ꯍꯧꯖꯤꯛ ꯅꯨꯃꯤꯗꯥꯡ ꯂꯩꯕ ꯌꯥꯗꯅ ꯇꯝꯅꯕ ꯍꯧꯔꯛꯏ ꯍꯥꯏꯅ꯫" ꯄꯤꯁꯛꯅ, "ꯑꯁ, ꯀꯔꯝꯅ ꯇꯧꯈ꯭ꯔꯤꯕ ꯖꯥꯠꯅꯣ ꯃꯁꯤꯕꯣ? ꯑꯁꯨꯛ ꯅꯨꯡꯉꯥꯏꯅ ꯍꯤꯡꯖꯔꯝꯕ ꯈꯨꯜꯁꯦ ꯄꯨꯡꯑꯣꯟ ꯍꯦꯛ ꯑꯣꯟꯗꯧꯔꯤ꯫" ꯄꯥꯝꯍꯩꯕꯅ, "ꯏꯃꯥ, ꯑꯩ ꯆꯥꯛꯀ ꯆꯥꯔꯔꯣꯏ, ꯇꯨꯝꯃꯒꯦ꯫" ꯁꯨꯝꯅ ꯄꯥꯝꯍꯩꯕ ꯇꯨꯝꯕ ꯆꯪꯈ꯭ꯔꯦ꯫ ꯃꯃꯥ ꯃꯄꯥ ꯑꯅꯤꯁꯨ ꯌꯦꯡꯗꯨꯅ ꯂꯩꯍꯧꯔꯤ꯫ ꯁꯣꯝꯗꯁꯨ ꯀꯝꯗꯧꯔꯤ? ꯂꯣꯌꯨꯝꯕ ꯃꯥꯁꯨ ꯃꯉꯥꯏ ꯃꯃꯥꯅ ꯉꯥꯡꯂꯤ꯫ ꯁꯅꯥꯔꯩꯅ, "ꯑꯩꯅ ꯑꯗꯨꯛ ꯐꯖꯅ ꯆꯪꯕ ꯌꯥꯗ꯭ꯔꯕꯅꯤ ꯍꯥꯏꯅ ꯍꯥꯏꯅ ꯑꯅꯝ ꯀꯟꯗꯅ ꯆꯪꯂꯤꯕꯅꯤꯅꯦ ꯍꯥ? ꯍꯧꯖꯤꯛꯇꯤ ꯀꯔꯤ ꯊꯣꯛꯂꯦ? ꯅꯁꯥꯗ ꯀꯔꯤꯅꯣ ꯈꯪꯗꯕ, ꯑꯅꯥ ꯂꯥꯏꯌꯣꯡ ꯈꯪꯗꯕ ꯑꯃꯁꯨ ꯄꯛꯇꯨꯅ ꯂꯥꯛꯂꯦꯗꯅ꯫ ꯅꯨꯡꯉꯥꯏꯔꯅꯤ꯫ ꯏꯃꯥ ꯏꯆꯥꯈꯛ ꯂꯩꯕ ꯌꯨꯝꯁꯤꯗ ꯅꯪꯅ ꯑꯁꯨꯝꯅ ꯂꯩꯔꯕꯗꯤ ꯏꯃꯥꯗꯤ ꯀꯝꯗꯧꯅꯤ? ꯁꯤꯒꯗꯕꯒꯤ ꯈꯨꯠ ꯊꯦꯛꯄ ꯍꯧꯔꯕ ꯑꯁꯤꯃꯛꯇꯗ ꯄꯦꯟꯗ꯭ꯔꯗꯅ ꯅꯪꯅ ꯑꯃꯨꯛ ꯇꯧꯔꯛꯂꯤꯁꯤ ꯀꯩꯅꯣ?" ꯂꯣꯌꯨꯝꯕꯅ, "ꯏꯃꯥ, ꯑꯩ ꯁꯣꯏꯈ꯭ꯔꯦ꯫ ꯑꯗꯣ ꯑꯩꯒꯤ ꯂꯥꯏꯌꯣꯡꯁꯤ ꯀꯔꯤꯅꯣ? ꯑꯃꯨꯛꯇ ꯌꯦꯡꯁꯤ, ꯏꯃꯥ꯫" ꯁꯅꯥꯔꯩ ꯋꯥ ꯑꯃꯠꯇ ꯉꯥꯡꯂꯝꯗꯅ ꯃꯥꯒꯤ ꯀꯥꯗ ꯆꯪꯗꯨꯅ ꯇꯨꯝꯈ꯭ꯔꯦ꯫ ꯂꯣꯌꯨꯝꯕꯁꯨ ꯐꯃꯨꯡꯗ ꯆꯪꯗꯨꯅ ꯄꯣꯊꯥꯈꯤꯔꯝꯃꯤ꯫ ꯅꯨꯃꯤꯠꯁꯤꯒꯤ ꯑꯍꯤꯡꯒꯤ ꯃꯇꯝꯅꯤ꯫ ꯉꯁꯤꯗꯤ ꯈꯨꯜꯁꯤ ꯍꯥꯟꯅꯒ ꯃꯥꯟꯅꯗꯕ ꯃꯑꯣꯡ ꯃꯇꯧ ꯈꯔꯗꯤ ꯎꯕ ꯐꯪꯏ꯫ ꯈꯨꯜꯁꯤꯒꯤ ꯍꯨꯏꯁꯤꯡꯅ ꯂꯝꯕꯤ ꯂꯝꯖꯥꯎꯗ ꯊꯣꯛꯇꯨꯅ ꯀꯟꯅ ꯀꯟꯅ ꯈꯣꯡꯕ ꯑꯃꯗꯤ ꯌꯨꯝꯊꯣꯡ ꯈꯨꯗꯤꯡꯗ ꯑꯣꯟꯁꯤꯟꯗꯨꯅ ꯀꯟꯅ ꯈꯣꯡꯂꯤ꯫ ꯁꯅꯥꯌꯥꯏꯃꯒꯤ ꯃꯌꯨꯝꯗꯅꯤ꯫ ꯏꯃꯨꯡꯗꯨꯒꯤ ꯃꯇꯩ ꯃꯅꯥꯎꯗꯨ ꯃꯆꯥ ꯑꯃꯠꯇ ꯌꯥꯎꯕ ꯉꯝꯗꯅ ꯃꯈꯣꯏ ꯑꯅꯤ ꯈꯛꯇ ꯌꯨꯝꯗꯨꯗ ꯂꯩꯖꯕꯅꯤ꯫ ꯃꯈꯣꯏꯗꯤ ꯍꯟꯗꯛ ꯅꯨꯃꯤꯠ ꯅꯤꯅꯤ ꯍꯨꯝꯅꯤꯁꯤ ꯂꯦꯞꯇꯅ ꯊꯦꯡꯅꯕꯅ ꯉꯁꯤꯁꯨ ꯀꯤꯅ ꯀꯤꯅ ꯑꯅꯤꯗꯨ ꯇꯥꯁꯤꯟꯗꯨꯅ ꯂꯩꯔꯤ꯫ ꯃꯇꯝꯗꯨꯗꯅꯤ ꯃꯈꯣꯏꯒꯤ ꯌꯨꯝꯒꯤ ꯌꯦꯅꯈꯥꯔꯣꯝꯗ ꯀꯅꯥꯒꯨꯝꯕ ꯈꯔ ꯋꯥꯔꯤ ꯁꯥꯟꯅꯕꯒꯨꯝ ꯁ꯭ꯔꯣꯠ ꯁ꯭ꯔꯣꯠ ꯄ꯭ꯔꯦꯛ ꯄ꯭ꯔꯦꯛ ꯍꯥꯏꯗꯅ ꯇꯧꯔꯛꯂꯤ꯫ ꯑꯃꯨꯛꯁꯨ ꯏꯪꯈꯣꯜꯂꯣꯝꯗ ꯀꯔꯤꯒꯨꯝꯕ ꯑꯃ ꯇꯧꯔꯛꯄꯒꯨꯝꯅ ꯁꯣꯞ ꯁꯣꯞꯁꯨ ꯂꯥꯎꯔꯤ꯫ ꯁꯅꯥꯌꯥꯏꯃꯅ, ꯀꯔꯤ ꯃꯇꯧꯅꯣ ꯃꯁꯤꯗꯤ? ꯀꯔꯝ ꯇꯧꯅꯤ? ꯅꯨꯃꯤꯠ ꯈꯨꯗꯤꯡꯒꯤ ꯑꯁꯨꯝꯅ ꯇꯧꯔꯕꯗꯤ ꯑꯩꯈꯣꯏꯗꯤ?" ꯊꯕꯥꯅ, "ꯀꯔꯤꯗꯤ ꯎꯄꯥꯏ ꯂꯩ? ꯈꯥꯡꯕ ꯇꯥꯕꯅꯤ꯫" ꯑꯃꯨꯛꯁꯨ ꯌꯨꯝꯊꯛꯇꯨꯗ ꯀꯥꯈꯠꯇꯨꯅ ꯆꯠꯄꯒꯤ ꯃꯑꯣꯡꯗ ꯇꯧꯔꯛꯏ꯫ ꯑꯅꯤꯗꯨꯁꯨ ꯀꯤꯕꯅ ꯃꯁꯥꯒꯗꯨ ꯊꯛ ꯊꯛ ꯅꯤꯛꯂꯤ꯫ ꯃꯇꯝꯗꯨꯗꯅꯤ ꯌꯨꯝꯒꯤ ꯃꯃꯥꯡ ꯊꯣꯡꯗꯨ ꯍꯦꯛꯇ ꯁꯞꯇ꯭ꯔ ꯑꯃꯗ ꯊꯤꯟꯕ ꯍꯧꯔꯛꯏ꯫ ꯃꯇꯩ ꯃꯅꯥꯎꯗꯨꯁꯨ ꯀꯣꯟꯁꯤꯟꯅꯗꯨꯅ ꯑꯀꯤꯕꯗꯨ ꯈꯥꯡꯂꯤ꯫ ꯁꯨꯝꯅ ꯃꯈꯣꯏꯅ ꯂꯩꯔꯤꯉꯩ ꯅꯍꯥꯟ ꯃꯈꯩ ꯏꯃꯨꯡꯗ ꯆꯪꯂꯝꯗꯕ ꯊꯋꯥꯏꯗꯨ ꯉꯁꯤꯗꯤ ꯌꯨꯝꯒꯤ ꯁꯥꯏꯖꯤꯟꯗ ꯅꯞ ꯅꯞꯇꯨꯅ ꯇꯥꯏꯕꯪ ꯃꯤꯑꯣꯏꯕ ꯀꯅꯥ ꯂꯩꯔꯤ ꯍꯥꯏꯗꯅ ꯊꯤꯕꯒꯨꯝ ꯃꯅꯨꯡꯗꯨꯗ ꯀꯣꯏꯊꯤ ꯊꯤꯕ ꯍꯧꯔꯛꯂꯝꯃꯤ꯫ ꯁꯅꯥꯌꯥꯏꯃꯅ, "ꯅꯨꯄꯤ, ꯀꯔꯤꯅꯣ? ꯁꯤꯠꯇꯨꯅ ꯆꯠꯄꯒꯤ ꯃꯈꯣꯜ ꯑꯃ ꯇꯥꯗ꯭ꯔꯥ ꯌꯨꯝꯌꯥꯏꯗꯒꯤ?" ꯊꯕꯥꯅ, "ꯑꯩꯁꯨ ꯇꯥꯔꯤꯕꯅꯤ꯫" ꯁꯅꯥꯌꯥꯏꯃꯅ, "ꯑꯃꯨꯛꯇ ꯌꯦꯡꯉꯨꯁꯤ ꯂꯥꯎ꯫" ꯊꯕꯥꯅ, "ꯌꯥꯔꯦ, ꯊꯣꯛꯄꯤꯈ꯭ꯔꯅꯨ ꯇꯧꯔꯤꯕ ꯃꯑꯣꯡꯁꯤꯒ꯫" ꯁꯅꯥꯌꯥꯏꯃꯅ, "ꯅꯍꯥꯟꯗꯒꯤ ꯌꯨꯝ ꯃꯅꯨꯡꯗꯗꯤ ꯆꯪꯂꯛꯇꯦꯗꯅ, ꯀꯔꯤꯁꯨ ꯇꯧꯔꯣꯏ, ꯑꯃꯨꯛꯇ ꯊꯣꯛꯁꯤ ꯂꯥꯎꯅꯦ꯫" ꯁꯨꯝꯅ ꯃꯥꯒꯤ ꯅꯨꯄꯥꯅ ꯍꯥꯏꯔꯕꯗ ꯊꯕꯥꯁꯨ ꯎꯄꯥꯏ ꯂꯩꯇ ꯌꯨꯝꯌꯥꯏꯗꯨꯗ ꯇꯞꯅ ꯌꯦꯡꯂꯛꯄꯗ ꯀꯔꯤꯅꯣ ꯈꯪꯗꯕ ꯃꯨꯁꯤꯟ ꯃꯨꯕ ꯑꯃꯈꯛ ꯂꯦꯞꯇꯨꯅ ꯂꯩꯔꯤꯕꯗꯨ ꯎꯕꯗ ꯑꯅꯤꯗꯨ ꯃꯁꯥꯗꯨ ꯁ꯭ꯋꯥꯏ ꯂꯥꯎꯏ꯫ ꯊꯕꯥꯅ, "ꯏꯁ, ꯀꯔꯤꯅꯣ ꯃꯁꯤꯗꯤ?" ꯁꯅꯥꯌꯥꯏꯃꯅ, "ꯁꯦ ꯁꯦ, ꯊꯥꯎꯃꯩꯁꯦ ꯃꯩ ꯂꯩꯈꯠꯇꯨꯅ ꯊꯝꯃꯨ꯫ ꯃꯑꯣꯡ ꯑꯃꯅꯤ ꯅꯨꯄꯤ, ꯉꯁꯤꯅ ꯑꯩꯈꯣꯏꯒꯤ ꯑꯔꯣꯏꯕ ꯑꯣꯏꯒꯗꯧꯔꯤꯕ꯭ꯔꯥ?" ꯊꯕꯥꯗꯨ ꯊꯥꯎꯃꯩꯗꯨꯕꯨ ꯉꯥꯅ ꯊꯥꯟꯗꯨꯅ ꯀꯥꯆꯤꯜꯗꯨꯗ ꯑꯃꯨꯛ ꯆꯪꯈ꯭ꯔꯦ꯫ ꯌꯨꯝꯌꯥꯏꯗꯨꯗ ꯂꯦꯞꯇꯨꯅ ꯂꯩꯔꯝꯕ ꯊꯋꯥꯏꯗꯨꯁꯨ ꯃꯤꯅꯤꯜꯈꯣꯜ ꯈꯔ ꯐꯪꯕꯗ ꯃꯇꯩ ꯃꯅꯥꯎꯅ ꯂꯩꯔꯤꯕ ꯃꯐꯝꯗꯨ ꯇꯝꯅ ꯂꯥꯛꯄ ꯍꯧꯏ꯫ ꯊꯕꯥꯅ, "ꯃꯈꯣꯟꯁꯦ ꯑꯩꯈꯣꯏꯔꯣꯝꯗ ꯂꯥꯛꯄꯒꯨꯝ ꯇꯧꯏ, ꯃꯈꯣꯏ ꯇꯥꯗ꯫" ꯁꯅꯥꯌꯥꯏꯃꯅ, "ꯀꯔꯤꯁꯨ ꯇꯧꯔꯣꯏꯗ ꯅꯨꯄꯤ, ꯄꯥꯈꯠꯀꯅꯨ꯫" ꯊꯋꯥꯏꯗꯨ ꯑꯃꯨꯛ ꯃꯐꯝꯗꯨꯗꯒꯤ ꯃꯥꯡꯈ꯭ꯔꯦ꯫ ꯑꯅꯤꯗꯨꯁꯨ ꯑꯃꯨꯛ ꯇꯨꯃꯤꯟꯅ ꯂꯩꯈ꯭ꯔꯕꯗ ꯋꯥꯈꯜꯗꯨ ꯈꯔ ꯃꯈꯩꯗꯤ ꯅꯦꯅꯥ ꯇꯥꯖꯩ꯫ ꯁꯣꯝꯗꯅ ꯀꯝꯗꯧꯔꯤ? ꯊꯋꯥꯏꯗꯨ ꯌꯥꯏꯃꯒꯤ ꯃꯅꯥꯛꯇ ꯁꯥꯎꯅ ꯂꯥꯛꯇꯨꯅ ꯍꯥꯏꯔꯤ, "ꯑꯦ ꯑꯃꯥꯏꯕ, ꯀꯔꯤꯒꯤꯅꯣ ꯅꯪꯅ ꯑꯩꯒꯤ ꯊꯕꯛ ꯊꯧꯔꯝꯗ ꯑꯄꯟꯕ ꯇꯠꯇꯅ ꯄꯤꯔꯤꯕꯗꯤ? ꯅꯪꯕꯨ ꯑꯩꯅ ꯐꯥꯗꯨꯅ ꯊꯝꯂꯤꯕꯁꯤ ꯑꯩꯅ ꯆꯥꯊꯣꯛꯄ ꯄꯥꯝꯗꯕꯒꯤꯅꯤ꯫ ꯅꯊ꯭ꯋꯥꯏ ꯃꯆꯥꯗꯨ ꯍꯤꯡꯅꯤꯡꯂꯕꯗꯤ ꯑꯩꯒꯤ ꯁꯤꯟꯊꯥ ꯄꯥꯡꯕꯗ ꯌꯦꯜꯂꯛꯀꯅꯨ꯫" ꯌꯥꯏꯃꯅ, "ꯈꯨꯟꯒꯤ ꯈꯨꯟꯖꯥꯁꯤꯡꯗꯗꯤ ꯁꯣꯛꯀꯅꯨ꯫" ꯊꯋꯥꯏꯗꯨꯅ, "ꯅꯪꯕꯨ ꯑꯩꯅ ꯍꯥꯠꯅꯤꯡꯕ ꯃꯇꯝꯗ ꯍꯥꯠꯄ ꯉꯝꯃꯤ꯫ ꯑꯩꯒꯤ ꯊꯕꯛꯇ ꯑꯌꯦꯠꯄ ꯃꯈꯥ ꯇꯥꯅ ꯄꯤꯔꯛꯀꯅꯨ꯫ ꯁꯤ ꯍꯥꯏꯔꯒ ꯌꯥꯏꯃꯕꯨ ꯎꯔꯤ ꯈꯔ ꯑꯃꯨꯛ ꯍꯦꯟꯅ ꯇꯧꯔꯒ ꯍꯥꯟꯅꯗꯒꯤ ꯍꯦꯟꯅ ꯀꯟꯅ ꯌꯦꯠꯁꯤꯜꯂꯤ꯫ ꯉꯁꯥꯏ ꯊꯋꯥꯏꯁꯤꯅ ꯁꯅꯥꯌꯥꯏꯃꯒꯤ ꯌꯨꯝꯗ ꯂꯩꯔꯤꯉꯩ ꯌꯥꯏꯃꯅ ꯃꯥꯕꯨ ꯀꯧꯔꯛꯄꯅꯤ꯫ ꯃꯔꯝꯗꯨꯅ ꯊꯋꯥꯏꯁꯤꯁꯨ ꯂꯩꯕ ꯉꯝꯗꯅ ꯂꯥꯛꯈꯤꯕꯅꯤ꯫ ꯁꯨꯝꯅ ꯅꯨꯃꯤꯠꯁꯤꯃꯁꯨ ꯍꯧꯈ꯭ꯔꯦ꯫ ꯃꯊꯪꯒꯤ ꯅꯨꯃꯤꯠꯅꯤ꯫ ꯁꯅꯥꯌꯥꯏꯃ ꯑꯃꯗꯤ ꯊꯕꯥ ꯈꯨꯟꯖꯥ ꯃꯤꯌꯥꯝꯗ ꯉꯔꯥꯡꯒꯤ ꯊꯧꯗꯣꯛ ꯄꯨꯝꯕ ꯇꯝꯃꯤ꯫ ꯈꯨꯟꯖꯥꯁꯤꯡꯁꯨ ꯊꯥꯖꯕꯁꯨ ꯌꯥꯎꯏ, ꯊꯥꯖꯗꯕꯁꯨ ꯌꯥꯎꯏ꯫ ꯅꯨꯄꯤ ꯑꯉꯥꯡꯁꯤꯡꯒꯤ ꯃꯁꯥꯁꯤꯡꯗꯨ ꯀꯤꯕꯁꯨ ꯐꯥꯎꯅꯔꯤ꯫ ꯑꯗꯨꯕꯨ ꯅꯨꯄꯥ ꯈꯔꯗꯤ ꯀꯔꯤ ꯊꯣꯛꯑꯦꯅ ꯇꯧꯖ ꯁꯥꯔꯤꯅꯣ ꯍꯥꯏꯕꯁꯨ ꯌꯥꯎꯔꯤ ꯄꯣꯠꯅꯤ꯫ ꯁꯅꯥꯌꯥꯏꯃꯅ, "ꯅꯨꯄꯤ, ꯑꯩꯈꯣꯏ ꯑꯃꯥꯏꯕ ꯑꯃꯇ ꯇꯥꯟꯅꯁꯤ, ꯅꯠꯇ꯭ꯔꯕꯗꯤ ꯁꯣꯏꯗꯅ ꯊꯋꯥꯏ ꯃꯥꯡꯕ ꯁꯣꯏꯔꯣꯏ ꯏꯕꯥꯅꯤ꯫" ꯊꯕꯥꯅ, "ꯊꯪꯅꯕ ꯈꯨꯜꯗ ꯑꯃꯥꯏꯕ ꯌꯥꯏꯃ ꯍꯥꯏꯗꯅ ꯑꯍꯩꯕ ꯑꯃ ꯂꯩꯕꯅꯤ, ꯃꯥꯕꯨ ꯀꯧꯗꯨꯅ ꯌꯦꯡꯍꯜꯂꯁꯤ꯫" ꯁꯤ ꯍꯥꯏꯔꯒ ꯃꯇꯩ ꯃꯅꯥꯎꯗꯨ ꯑꯃꯥꯏꯕ ꯌꯥꯏꯃꯒꯤ ꯃꯌꯨꯝ ꯇꯝꯅ ꯂꯥꯛꯂꯤ꯫ ꯊꯕꯥꯅ, "ꯀꯅꯥ ꯀꯅꯥ ꯂꯩꯕꯒꯦ? ꯑꯣꯖꯥ ꯃꯥꯏꯕꯕꯨ ꯂꯩꯈꯤꯕ꯭ꯔꯣ?" ꯃꯅꯨꯡꯗꯒꯤ ꯇꯈꯦꯜꯂꯩꯅ, "ꯀꯅꯥ? ꯀꯔꯤꯒꯤ ꯑꯣꯏꯕꯤꯔꯕꯒꯦꯅꯦ?" ꯊꯕꯥꯅ, "ꯑꯩꯈꯣꯏꯁꯦ ꯑꯣꯖꯥ ꯃꯥꯏꯕꯕꯨ ꯑꯃꯨꯛꯇ ꯎꯅꯖꯒꯦꯗꯅ ꯂꯥꯛꯆꯕꯅꯤ꯫" ꯇꯈꯦꯜꯂꯩ ꯅꯨꯡꯉꯥꯏꯇꯕ ꯁꯛꯐꯝꯗ, "ꯑꯩꯈꯣꯏꯁꯨ ꯃꯥꯕꯨ ꯊꯤꯔꯤꯕꯅꯤ꯫ ꯀꯨꯏꯔꯦ ꯌꯨꯝꯗ ꯍꯜꯂꯛꯇꯕ, ꯅꯨꯃꯤꯠ 4ꯅꯤ 5ꯅꯤ ꯁꯨꯔꯦ꯫" ꯊꯕꯥꯅ, "ꯑꯣ, ꯅꯨꯡꯉꯥꯏꯇꯦꯗ ꯑꯩꯁꯦ, ꯑꯗꯨꯗꯤ ꯑꯩꯈꯣꯏ ꯑꯃꯨꯛ ꯆꯠꯂꯒꯦ꯫" ꯁꯤ ꯍꯥꯏꯔꯝꯗꯨꯅ ꯑꯅꯤꯗꯨꯁꯨ ꯊꯣꯛꯂꯛꯂꯤ꯫ ꯁꯅꯥꯌꯥꯏꯃꯅ, "ꯃꯁꯤꯗꯤ ꯀꯔꯝ ꯇꯧꯅꯤ? ꯑꯩꯗꯤ ꯅꯨꯃꯤꯗꯥꯡꯒꯤ ꯃꯇꯝ ꯑꯣꯏꯔꯛꯀꯅꯤ ꯈꯟꯕꯗꯗ ꯅꯨꯄꯤ ꯌꯨꯝꯗꯒ ꯂꯩꯅꯤꯡꯗ꯭ꯔꯦꯅꯦ꯫" ꯊꯕꯥꯅ, "ꯅꯪ ꯇꯔꯥ, ꯑꯩꯁꯨ ꯀꯤꯕ ꯐꯥꯎꯔꯤꯕꯅꯤ꯫" ꯑꯅꯤꯗꯣ ꯃꯊꯥ ꯁꯥꯅ ꯃꯌꯨꯝꯗ ꯑꯃꯨꯛ ꯍꯜꯂꯛꯂꯤ꯫ ꯂꯩꯕ ꯀꯤ ꯍꯥꯏꯗꯅ ꯊꯥꯗꯣꯛꯄꯁꯨ ꯌꯥꯗꯕ ꯑꯣꯏꯕꯅ ꯎꯄꯥꯏꯗꯤ ꯂꯩꯇ ꯀꯤꯅ ꯀꯤꯅ ꯅꯨꯃꯤꯗꯥꯡꯒꯤ ꯃꯇꯝ ꯌꯧꯔꯛꯀꯅꯤ ꯈꯟꯕꯗ ꯃꯊꯥ ꯁꯥꯅ ꯂꯩꯔꯝꯃꯤ꯫ ꯁꯣꯝꯗꯅ ꯀꯝꯗꯧꯔꯤ? ꯁꯅꯥꯔꯩꯅ, "ꯏꯕꯨꯡꯉꯣ, ꯅꯁꯥꯁꯤ ꯌꯥꯝ ꯁꯣꯛꯆꯜꯂꯤ꯫ ꯀꯔꯤ ꯀꯔꯝꯕ ꯂꯥꯏꯑꯣꯡꯅꯣꯁꯨ ꯈꯪꯗꯦ꯫ ꯏꯃꯥꯅ ꯊꯪꯅꯕ ꯈꯨꯜꯒꯤ ꯃꯥꯏꯕ ꯌꯥꯏꯃꯕꯨ ꯀꯧꯔꯨꯒꯦ ꯈꯟꯕꯅꯤ꯫ ꯃꯤꯅ ꯍꯥꯏꯕꯗ ꯑꯃꯥꯏꯕ ꯌꯥꯏꯃꯁꯨ ꯍꯜꯂꯛꯈꯤꯗꯕ ꯀꯨꯏꯔꯦ ꯍꯥꯏ꯫" ꯂꯣꯌꯨꯝꯕꯅ, "ꯏꯃꯥ, ꯑꯩꯒꯤ ꯏꯁꯥꯁꯤ ꯌꯥꯝꯅꯁꯨ ꯆꯤꯛꯄꯒꯨꯝꯅ ꯇꯧꯏ꯫ ꯆꯩꯅꯥ ꯃꯌꯥꯝ ꯑꯃꯁꯨ ꯐꯪꯏ꯫" ꯁꯅꯥꯔꯩꯅ, "ꯀꯩꯁꯨ ꯇꯧꯔꯣꯏ ꯏꯆꯥ, ꯐꯔꯗꯧꯅꯤ꯫ ꯏꯃꯥ ꯅꯪꯒꯤ ꯅꯇꯥꯎꯕꯨ ꯑꯃꯨꯛꯇ ꯀꯧꯗꯨꯅ ꯀꯅꯥ ꯑꯍꯩꯕ ꯑꯃꯥꯏꯕ ꯂꯩ ꯍꯥꯏꯕꯗꯣ ꯍꯪꯗꯨꯅ ꯌꯦꯡꯒꯦ꯫" ꯂꯣꯌꯨꯝꯕꯁꯨ, "ꯍꯣꯏ ꯏꯃꯥ꯫" ꯁꯅꯥꯔꯩꯗꯣ ꯄꯥꯝꯍꯩꯕꯒꯤ ꯃꯅꯥꯛꯇ ꯂꯥꯛꯂꯝꯃꯤ꯫ "ꯏꯕꯨꯡꯉꯣ ꯄꯥꯝꯍꯩꯕ, ꯇꯥꯕ꯭ꯔꯣ ꯅꯪꯕꯣ?" ꯄꯥꯝꯍꯩꯕ ꯏꯃꯨꯡꯗꯒꯤ ꯊꯣꯔꯛꯂꯒ, "ꯏꯃꯥ, ꯀꯩ ꯂꯩꯔꯒꯦ? ꯀꯥꯈꯠꯄꯤꯔꯛꯑꯣ꯫" "ꯏꯕꯨꯡꯉꯣ ꯄꯥꯝꯍꯩꯕ, ꯅꯪꯒꯤ ꯅꯇꯥꯎꯗꯣ ꯅꯈꯣꯏꯅ ꯉꯔꯥꯡ ꯎꯃꯪꯗ ꯆꯪꯂꯨꯕꯗꯨꯗꯒꯤ ꯍꯜꯂꯛꯄꯗꯒꯤ ꯃꯁꯥꯗꯣ ꯃꯔꯥꯡ ꯃꯔꯥꯡ ꯂꯥꯡꯗꯅ ꯀꯔꯤꯅꯣ ꯈꯪꯗꯕ ꯑꯅꯥꯕ ꯑꯃ ꯅꯥꯗꯨꯅ ꯂꯩꯍꯧꯔꯦ꯫ ꯑꯁ, ꯀꯔꯝ ꯇꯧꯔꯤꯕꯅꯣ ꯈꯪꯗꯦ꯫" ꯄꯥꯝꯍꯩꯕꯅ, "ꯏꯃꯥ, ꯑꯗꯨꯗꯤ ꯑꯃꯥꯏꯕ ꯑꯃꯇ ꯇꯥꯟꯅꯅꯕ ꯇꯧꯁꯤꯅꯦ꯫" ꯃꯇꯝꯗꯨꯗ ꯀꯣꯅꯨꯡꯖꯥꯎꯁꯨ ꯊꯣꯔꯛꯂꯤ꯫ "ꯀꯩ ꯂꯩꯔꯦ ꯁꯅꯥꯔꯩ?" ꯁꯅꯥꯔꯩꯅ, "ꯇꯥꯗ, ꯂꯣꯌꯨꯝꯕꯒ ꯄꯥꯝꯍꯩꯕꯒꯁꯦ ꯉꯔꯥꯡ ꯎꯃꯪꯗ ꯆꯪꯂꯨꯕꯗꯨꯗ ꯌꯨꯝꯗ ꯍꯜꯂꯛꯄꯗ ꯃꯁꯥꯗꯣ ꯃꯔꯥꯡ ꯃꯔꯥꯡ ꯂꯥꯡꯗꯅ ꯏꯆꯥ ꯅꯨꯄꯥꯗꯣ ꯀꯩꯅꯣ ꯈꯪꯗꯕ ꯂꯥꯏꯑꯣꯡ ꯑꯃꯅ ꯅꯥꯗꯨꯅ ꯂꯩꯍꯧꯔꯦ꯫" ꯀꯣꯅꯨꯡꯖꯥꯎꯅ, "ꯏꯍꯦ, ꯑꯗꯨꯗꯤ ꯊꯪꯅꯕ ꯈꯨꯜꯒꯤ ꯑꯃꯥꯏꯕ ꯌꯥꯏꯃꯗꯣ ꯀꯧꯔꯨꯕꯅ ꯐꯠꯇ꯭ꯔꯣ?" ꯁꯅꯥꯔꯩꯅ, "ꯇꯥꯗ, ꯑꯃꯥꯏꯕ ꯌꯥꯏꯃꯗꯣ ꯑꯩꯗꯤ ꯈꯪꯗꯦ꯫ ꯈꯨꯜꯒꯤ ꯃꯤ ꯈꯔꯅ ꯍꯥꯏꯕꯗꯤ ꯌꯨꯝꯗ ꯍꯜꯂꯛꯇꯕ ꯅꯨꯃꯤꯠ ꯈꯔ ꯀꯨꯏꯔꯦꯗꯅ ꯍꯥꯏꯅꯩ꯫ ꯑꯗꯨꯅ ꯀꯧꯕ ꯆꯠꯇ꯭ꯔꯕꯅꯤ꯫" ꯀꯣꯅꯨꯡꯖꯥꯎꯅ, "ꯑꯃꯕꯨ ꯑꯣꯏꯔꯦ, ꯑꯃꯕꯨ ꯑꯣꯏꯔꯦ, ꯑꯃꯨꯛꯇꯪꯗꯤ ꯄꯥꯝꯍꯩꯕ ꯅꯪꯅ ꯆꯠꯇꯨꯅꯅꯦ ꯌꯦꯡꯂꯨꯁꯨ꯫ ꯂꯩꯔꯝꯂꯕꯗꯤ ꯈꯨꯗꯛꯇ ꯄꯨꯔꯛꯎꯀꯣ꯫" "ꯍꯣꯏ ꯄꯥꯕ꯫" ꯁꯤ ꯍꯥꯏꯔꯝꯂꯒ ꯄꯥꯝꯍꯩꯕ ꯍꯥꯊꯨ ꯍꯥꯊꯨ ꯌꯨꯝꯗꯒꯤ ꯊꯣꯛꯈ꯭ꯔꯦ꯫ ꯄꯥꯝꯍꯩꯕ ꯂꯝꯕꯤ ꯆꯠꯅ ꯆꯠꯅꯁꯨ ꯈꯜꯂꯤ, "ꯉꯔꯥꯡ ꯑꯩꯈꯣꯏꯅ ꯎꯃꯪꯗ ꯆꯪꯂꯝꯗ꯭ꯔꯕꯗꯤ ꯏꯇꯥꯎ ꯅꯪ ꯀꯔꯤꯁꯨ ꯇꯧꯔꯝꯂꯣꯏꯀꯣ꯫ ꯑꯗꯨꯒ ꯑꯩꯅ ꯇꯧꯗ꯭ꯔꯒ ꯅꯪꯅ ꯇꯧꯔꯤꯕꯅ ꯀꯔꯤꯒꯤ?" ꯁꯨꯝꯅ ꯄꯥꯝꯍꯩꯕ ꯋꯥꯈꯜ ꯈꯟ ꯈꯟꯗꯨꯅ ꯂꯥꯛꯄꯅ ꯑꯃꯥꯏꯕ ꯌꯥꯏꯃꯒꯤ ꯃꯌꯨꯝ ꯌꯧꯔꯝꯃꯤ꯫ ꯑꯗꯨꯁꯨ ꯆꯞ ꯃꯥꯟꯅꯩ, ꯌꯥꯏꯃꯒꯤ ꯅꯨꯄꯤ ꯇꯈꯦꯜꯂꯩꯅ ꯂꯩꯇꯦ, ꯍꯜꯂꯛꯇꯕ ꯀꯨꯏꯔꯦ ꯃꯍꯥꯏꯗꯨꯅ ꯍꯥꯏꯔꯛꯂꯕꯗ ꯄꯥꯝꯍꯩꯕ ꯀꯔꯤꯗꯤ ꯄꯥꯝꯕꯩ ꯂꯩꯔꯤ? ꯑꯗꯨꯃꯛ ꯃꯌꯨꯝꯗ ꯍꯜꯂꯛꯂꯝꯃꯤ꯫ ꯃꯥꯒꯤ ꯃꯇꯥꯎ ꯂꯣꯌꯨꯝꯕꯒꯤ ꯃꯅꯥꯛꯇ ꯑꯣꯏꯅ ꯂꯥꯛꯂꯤ꯫ ꯂꯣꯌꯨꯝꯕꯒꯤ ꯃꯌꯨꯝ ꯌꯧꯔꯛꯄꯗ ꯄꯥꯝꯍꯩꯕ ꯃꯃꯥ ꯃꯄꯥ ꯑꯅꯤꯃꯛꯁꯨ ꯂꯩꯔꯝꯂꯤ꯫ ꯊꯥꯕꯅ, "ꯏꯕꯨꯡꯉꯣ, ꯑꯃꯥꯏꯕ ꯀꯧꯔꯛꯂꯕ꯭ꯔꯥ?" ꯄꯥꯝꯍꯩꯕꯅ, "ꯃꯌꯨꯝꯗ ꯍꯜꯂꯛꯇꯕ ꯀꯨꯏꯔꯦ ꯍꯥꯏꯔꯩꯗ ꯏꯃꯥ꯫" ꯀꯣꯅꯨꯡꯖꯥꯎꯅ, "ꯀꯝꯗꯧꯅꯤ ꯑꯗꯨꯗꯤ? ꯂꯣꯌꯨꯝꯕꯒꯤ ꯐꯤꯕꯝꯁꯤꯗꯤ ꯀꯨꯏꯅ ꯁꯤꯗ ꯊꯝꯕꯗꯤ ꯌꯥꯔꯣꯏ꯫" ꯁꯅꯥꯔꯩꯅ, "ꯏꯃꯥꯒꯤ ꯏꯕꯨꯡꯉꯣ, ꯏꯃꯥꯕꯨ ꯀꯩꯗꯧ ꯍꯥꯏꯕꯅꯣ? ꯅꯪꯅ ꯏꯃꯥꯅ ꯍꯥꯏꯕꯗꯨ ꯏꯜꯂꯝꯂꯕꯗꯤ ꯉꯁꯤ ꯊꯣꯛꯂꯤꯕꯁꯤꯡꯁꯦ ꯑꯃꯠꯇ ꯊꯣꯛꯂꯝꯂꯣꯏꯀꯣ꯫" "ꯁꯅꯥꯔꯩ, ꯌꯥꯔꯦꯁꯦ, ꯇꯣꯛꯂꯣ꯫ ꯍꯧꯈ꯭ꯔꯗꯤ ꯍꯧꯈ꯭ꯔꯦ, ꯀꯔꯤ ꯑꯃꯨꯛ ꯇꯧꯔꯨꯅꯤ?" ꯀꯣꯅꯨꯡꯖꯥꯎꯅ, "ꯍꯧꯖꯤꯛꯇꯤ ꯑꯩꯈꯣꯏ ꯑꯇꯣꯞꯄ ꯑꯃꯥꯏꯕ ꯑꯃ ꯊꯤꯕ ꯇꯥꯕꯅꯤ꯫ ꯑꯁꯨꯝꯅ ꯊꯝꯕꯗꯤ ꯌꯥꯕ꯭ꯔꯥꯗꯣ?" ꯄꯥꯝꯍꯩꯕꯅ, "ꯄꯥꯕ, ꯉꯁꯤꯗꯤ ꯊꯦꯡꯂꯦ꯫ ꯍꯌꯦꯡ ꯑꯩ ꯊꯪꯅꯕ ꯈꯨꯜꯁꯤꯡꯁꯤꯗ ꯆꯠꯇꯨꯅ ꯑꯃꯥꯏꯕ ꯊꯤꯔꯨꯒꯦ꯫" "ꯍꯣꯏ, ꯍꯣꯏ, ꯑꯗꯨꯝꯅ ꯇꯧꯕ ꯍꯥꯏꯕꯗꯨꯅꯤ ꯏꯕꯨꯡꯉꯣ꯫" ꯁꯨꯝꯅ ꯂꯣꯌꯨꯝꯕ ꯑꯃꯗꯤ ꯁꯅꯥꯔꯩꯁꯨ ꯂꯩꯍꯧꯔꯤ꯫ ꯑꯍꯨꯝꯗꯨꯁꯨ ꯃꯌꯨꯝ ꯇꯝꯅ ꯂꯥꯛꯂꯝꯃꯤ꯫ ꯂꯝꯕꯤ ꯆꯠꯅ ꯆꯠꯅ, "ꯃꯣꯏ ꯇꯥꯗ, ꯍꯧꯖꯤꯛꯀꯤ ꯂꯥꯏꯑꯣꯡꯗꯨꯕꯨ ꯑꯃꯨꯛꯇ ꯎꯗ꯭ꯔꯤꯅꯦ ꯑꯩꯗꯤ꯫" ꯀꯣꯅꯨꯡꯖꯥꯎꯅ, "ꯀꯔꯝꯅ ꯇꯧꯔꯤꯕ ꯖꯥꯠꯅꯣ? ꯑꯩꯅ ꯈꯟꯕꯗ ꯂꯥꯏꯑꯣꯛ ꯇꯤꯟꯑꯣꯛꯄ ꯌꯥꯝꯅ ꯃꯥꯟꯈ꯭ꯔꯦꯗ꯫" "ꯑꯣꯏꯗꯧꯔꯤꯕꯅꯤ꯫ ꯑꯩꯈꯣꯏꯒꯤ ꯁꯤꯕꯨꯗꯤ ꯃꯔꯥꯏꯕꯛ ꯐꯗꯅ ꯑꯗꯨꯃꯛꯇꯤ ꯇꯧꯔꯛꯇ꯭ꯔꯦꯗꯣ꯫ ꯏꯆꯥ ꯂꯣꯌꯨꯝꯕꯗꯨ ꯅꯨꯡꯁꯤꯕꯅꯤ, ꯅꯨꯡꯉꯥꯏꯇꯦ꯫" ꯄꯥꯝꯍꯩꯕꯅ, "ꯌꯥꯔꯦ ꯏꯃꯥ, ꯑꯩ ꯍꯌꯦꯡ ꯑꯃꯥꯏꯕ ꯀꯧꯔꯨꯒꯦ, ꯑꯗꯨꯒ ꯏꯇꯥꯎꯒꯤꯗꯨ ꯌꯦꯡꯂꯒꯦ, ꯑꯗꯨꯝ ꯉꯥꯡꯗꯨꯅ ꯂꯩꯔꯅꯨ꯫" ꯅꯨꯃꯤꯠꯁꯤꯒꯤ ꯑꯍꯤꯡꯒꯤ ꯃꯇꯝꯅꯤ꯫ ꯂꯣꯌꯨꯝꯕꯗꯨ ꯇꯨꯝꯂꯝꯕꯗꯒꯤ ꯃꯁꯥꯗꯨ ꯀꯟꯅ ꯏꯪꯕ ꯐꯥꯎꯔꯛꯂꯝꯃꯤ꯫ ꯃꯃꯤꯠꯇꯨ ꯇꯞꯅ ꯄꯥꯡꯂꯛꯇꯨꯅ ꯂꯩꯔꯤꯕ ꯐꯤꯗꯨꯕꯨ ꯏꯟꯁꯤꯟꯒꯦꯗꯅ ꯃꯁꯥꯗꯨ ꯆꯩꯅꯥꯈꯨꯜ ꯐꯥꯎꯕꯒꯨꯝ ꯀꯟꯅ ꯅꯥꯔꯝ꯫ ꯂꯩꯔꯤꯕ ꯐꯤ ꯑꯗꯨꯕꯨ ꯏꯟꯁꯤꯟꯒꯦ ꯍꯥꯏꯗꯅ ꯇꯧꯕꯗ ꯃꯁꯥꯗꯨ ꯆꯩꯅꯥꯈꯣꯜ ꯑꯃ ꯐꯥꯎꯔꯛꯄꯒꯨꯝꯅ ꯀꯟꯅ ꯅꯥꯔꯛꯂꯝꯃꯤ꯫ ꯂꯣꯌꯨꯝꯕ ꯋꯥꯔꯁꯨ ꯋꯥꯅ ꯐꯤꯗꯨꯕꯨ ꯏꯟꯁꯤꯟꯗꯨꯅ ꯇꯨꯝꯊꯕ ꯍꯧꯔꯛꯄꯒ, ꯃꯥꯅ ꯍꯦꯛ ꯇꯨꯝꯂꯤꯕ ꯐꯃꯨꯡꯗꯨꯒꯤ ꯃꯈꯥꯗ ꯍꯧꯗꯣꯡꯒꯨꯝꯕ ꯑꯃꯅ ꯈꯣꯠꯄꯒꯨꯝ ꯒ꯭ꯔꯣ ꯒ꯭ꯔꯣ ꯀꯟꯅ ꯈꯣꯠꯄꯒꯤ ꯃꯈꯣꯜꯗꯨ ꯂꯣꯌꯨꯝꯕ ꯃꯌꯦꯛ ꯁꯦꯡꯅ ꯇꯥꯔꯤ꯫ ꯂꯣꯌꯨꯝꯕꯅ, "ꯍꯧꯗꯣꯡꯅꯦꯍꯦ, ꯁꯤ, ꯁꯤ, ꯁꯤ" ꯍꯥꯏꯔꯒ ꯇꯥꯜꯂꯤ꯫ ꯍꯧꯒꯠꯄꯗꯤ ꯉꯝꯗ ꯋꯥ ꯉꯥꯡꯗꯨꯅꯅꯤ ꯇꯥꯜꯂꯤꯕ꯫ ꯑꯗꯨꯕꯨ ꯇꯥꯔꯤꯕ ꯈꯣꯟꯖꯦꯜꯗꯨꯗꯤ ꯀꯔꯤꯁꯨ ꯑꯍꯣꯡꯕ ꯂꯩꯇꯦ, ꯑꯗꯨꯃꯛ ꯇꯥꯔꯤ꯫ ꯃꯇꯝꯁꯤꯗ ꯃꯈꯣꯏꯒꯤ ꯂꯩꯔꯤꯕ ꯎꯄꯨꯗꯨꯒꯤ ꯃꯊꯛꯇ ꯊꯥꯡꯀꯠꯂꯔꯤꯕ ꯄꯣꯠꯆꯩ ꯃꯌꯥꯝ ꯑꯗꯨ ꯃꯈꯥꯗ ꯂꯣꯏꯅ ꯄꯣꯞ ꯄꯣꯞ ꯇꯥꯔꯛꯂꯤ꯫ ꯂꯣꯌꯨꯝꯕ ꯈꯪꯄ꯭ꯔꯦꯛ ꯈꯪꯉꯤ꯫ ꯑꯗꯨꯕꯨ ꯇꯥꯔꯤꯕ ꯃꯈꯣꯜ ꯑꯗꯨ ꯃꯃꯥ ꯑꯣꯏꯔꯤꯕꯤ ꯁꯅꯥꯔꯩꯗꯤ ꯀꯔꯤꯁꯨ ꯇꯥꯗꯕꯒꯨꯝ ꯑꯗꯨꯃꯛ ꯇꯨꯝꯂꯝꯃꯤ꯫ ꯂꯣꯌꯨꯝꯕ ꯎꯄꯨ ꯃꯊꯛ ꯑꯗꯨꯗ ꯁꯨꯝ ꯃꯨꯟꯅ ꯌꯦꯡꯁꯤꯜꯂꯨꯕꯗ ꯀꯔꯤꯒꯨꯝꯕ ꯑꯃ ꯂꯩꯕꯒꯨꯝꯅ ꯃꯃꯤ ꯑꯃ ꯇꯥꯔꯤꯕꯗꯨ ꯃꯃꯤꯠꯃꯛꯅ ꯎꯔꯤ꯫ ꯂꯣꯌꯨꯝꯕ ꯃꯥꯅ ꯎꯔꯤꯕꯗꯨꯕꯨ ꯆꯨꯝꯂꯤꯕ꯭ꯔꯥ ꯍꯥꯏꯗꯅ ꯃꯨꯟꯅ ꯌꯦꯡꯁꯤꯜꯂꯤ꯫ ꯑꯗꯨꯕꯨ ꯑꯍꯣꯡꯕ ꯂꯩꯇꯦ, ꯑꯗꯨꯃꯛ ꯎꯔꯤ꯫ ꯃꯃꯤꯠꯇꯨ ꯑꯃꯨꯛ ꯅꯣꯏꯗꯨꯅ ꯌꯦꯡꯉꯤ꯫ ꯍꯟꯇꯛ ꯃꯨꯛꯇꯤ ꯃꯥꯅ ꯉꯁꯥꯏꯗꯒꯤ ꯎꯔꯝꯕ ꯃꯃꯤꯗꯨ ꯑꯃꯨꯛ ꯃꯥꯡꯈ꯭ꯔꯦ꯫ ꯂꯣꯌꯨꯝꯕ ꯈꯖꯤꯛ ꯈꯖꯤꯛꯇꯒꯤ ꯃꯁꯥꯗꯨ ꯀꯤꯕ ꯍꯧꯔꯛꯂꯝꯃꯤ꯫ ꯃꯃꯥꯕꯨ ꯀꯧꯒꯦ ꯇꯧꯕꯗ ꯋꯥ ꯉꯥꯡꯕ ꯉꯝꯈꯤꯗ꯭ꯔꯤ꯫ ꯂꯣꯌꯨꯝꯕ ꯃꯇꯧꯗꯨꯗ ꯃꯃꯤꯠꯇꯒꯤ ꯃꯄꯤ ꯇꯥꯗꯨꯅ ꯀꯞꯄ ꯍꯧꯔꯛꯏ꯫ ꯃꯇꯝꯁꯤꯗꯅꯤ ꯃꯥꯅ ꯇꯨꯝꯂꯤꯕ ꯐꯃꯨꯡ ꯑꯗꯨ ꯀꯅꯥꯒꯨꯝꯕ ꯑꯃꯅ ꯊꯥꯡꯀꯠꯂꯛꯄꯒꯨꯝꯅ ꯃꯆꯤ ꯂꯦꯡꯕ ꯍꯧꯔꯛꯂꯤ꯫ ꯃꯁꯥꯗꯨ ꯀꯤꯕꯅ ꯂꯣꯌꯨꯝꯕ ꯑꯀꯣꯏꯕꯗꯨꯗ ꯀꯣꯏꯌꯦꯡ ꯌꯦꯡꯂꯤ꯫ ꯑꯗꯨꯕꯨ ꯀꯅꯥꯁꯨ ꯂꯩꯕꯗꯤ ꯎꯔꯝꯗꯦ꯫ ꯐꯃꯨꯡꯗꯨ ꯃꯊꯟꯇ ꯊꯛ ꯊꯛ ꯅꯤꯛꯄꯁꯨ ꯍꯧꯔꯛꯂꯤ꯫ ꯃꯑꯣꯡꯁꯤꯗꯅꯤ ꯃꯍꯥꯛ ꯃꯄꯤ ꯇꯥꯅ ꯑꯀꯤꯕꯗꯨ ꯈꯥꯡꯂꯤ꯫ ꯃꯃꯥꯕꯨꯁꯨ ꯀꯧꯕꯗꯤ ꯀꯧꯅꯤꯡ, ꯀꯧꯕꯗꯤ ꯉꯝꯗ ꯌꯥꯝꯅ ꯋꯥꯅ ꯂꯩꯔꯤ꯫ ꯍꯟꯗꯛꯃꯨꯛꯇꯤ ꯇꯧꯔꯝꯕ ꯃꯌꯥꯝꯗꯨ ꯑꯃꯨꯛ ꯇꯨꯃꯤꯟ ꯂꯩꯈ꯭ꯔꯦ꯫ ꯂꯣꯌꯨꯝꯕ ꯃꯥꯒꯤ ꯀꯥꯒꯤ ꯑꯀꯣꯏꯕꯗꯨ ꯌꯦꯡꯂꯛꯄꯗ ꯃꯥꯒꯤ ꯍꯦꯛ ꯈꯨꯌꯥꯗ ꯀꯅꯥꯒꯨꯝꯕ ꯃꯨꯁꯤꯟ ꯃꯨꯕ ꯑꯃꯈꯛ ꯂꯦꯞꯇꯨꯅ ꯂꯩꯔꯤꯕꯗꯨ ꯎꯕꯗ ꯈꯪꯄ꯭ꯔꯦꯛ ꯈꯪꯉꯤ꯫ ꯃꯁꯥꯗꯨ ꯈꯔ ꯈꯖꯤꯛ ꯂꯦꯡꯂꯨꯕꯗ ꯆꯩꯅꯥ ꯑꯃꯨꯛ ꯍꯦꯟꯅ ꯐꯪꯈ꯭ꯔꯦ꯫ ꯂꯦꯞꯇꯨꯅ ꯂꯩꯔꯝꯕ ꯃꯨꯁꯤꯟ ꯃꯨꯕꯗꯨ ꯇꯞꯅ ꯇꯞꯅ ꯃꯌꯦꯛ ꯁꯦꯡꯂꯛꯂꯤ꯫ ꯃꯇꯝꯗꯨꯗꯗꯤ ꯎꯔꯤ ꯃꯌꯦꯛ ꯁꯦꯡꯅ꯫ ꯃꯃꯤꯠ ꯃꯆꯤꯜ ꯑꯃꯠꯇ ꯄꯥꯟꯗꯕ, ꯃꯃꯥꯏꯗꯨꯁꯨ ꯏꯈꯦꯡꯇꯅ ꯆꯣꯠ ꯆꯣꯠ ꯂꯥꯎꯅ ꯇꯩꯗꯨꯅ ꯂꯦꯞꯂꯤꯕ ꯁꯛꯇꯝꯗꯨ꯫ ꯂꯣꯌꯨꯝꯕ ꯑꯀꯤꯕꯗꯨꯅ ꯍꯦꯟꯃꯟꯗꯅ ꯃꯁꯥꯗꯨ ꯋꯥꯈꯜ ꯃꯥꯡꯗꯨꯅ ꯇꯥꯗꯨꯅ ꯂꯩꯈ꯭ꯔꯦ꯫ ꯅꯨꯃꯤꯗꯥꯡꯁꯤꯗ ꯊꯣꯛꯂꯤꯕ ꯑꯣꯏꯔꯤꯕ ꯈꯨꯗꯤꯡꯁꯤ ꯃꯃꯥ ꯑꯣꯏꯔꯤꯕ ꯁꯅꯥꯔꯩꯗꯤ ꯑꯁꯤꯕꯒꯨꯝꯅ ꯀꯔꯤꯁꯨ ꯈꯪꯗꯅ ꯑꯗꯨꯃꯛ ꯇꯨꯝꯗꯨꯅ ꯂꯩꯈ꯭ꯔꯦ꯫ ꯃꯊꯪꯒꯤ ꯑꯌꯨꯛꯅꯤ꯫ ꯁꯅꯥꯔꯩ ꯃꯍꯧꯁꯥꯒꯤ ꯃꯍꯧꯁꯥ ꯑꯌꯨꯛ ꯉꯟꯅ ꯍꯧꯒꯠꯇꯨꯅ ꯀꯣꯔꯧꯍꯟ ꯃꯃꯥꯕꯨ ꯈꯨꯔꯨꯝꯖꯗꯨꯅ ꯌꯨꯝꯒꯤ ꯇꯧꯕ ꯌꯥꯕ ꯊꯕꯛ ꯃꯈꯩ ꯂꯣꯏꯁꯤꯜꯂꯤ꯫ ꯄꯥꯝꯍꯩꯕꯁꯨ ꯃꯇꯥꯎꯒꯤ ꯃꯅꯥꯛꯇ ꯂꯥꯛꯂꯤꯕꯅꯤ ꯍꯥꯏꯗꯅ ꯃꯈꯨꯠꯇ ꯆꯥꯅ ꯊꯛꯅꯕ ꯈꯔ ꯄꯨꯔꯛꯂꯒ ꯂꯥꯛꯂꯤꯕꯗꯨ ꯎꯕꯗ ꯁꯅꯥꯔꯩꯅ, "ꯍꯩꯃꯥ, ꯏꯕꯨꯡꯉꯣ ꯄꯥꯝꯍꯩꯕ ꯂꯥꯛꯂꯤꯕ꯭ꯔꯣ?" ꯄꯥꯝꯍꯩꯕꯅ, "ꯍꯣꯏ ꯏꯃꯥ, ꯏꯇꯥꯎꯒꯤ ꯅꯥꯛꯇ ꯂꯥꯛꯄꯅꯤ꯫" ꯁꯅꯥꯔꯩꯅ, "ꯆꯪꯉꯨ, ꯆꯪꯉꯨ ꯃꯅꯨꯡꯗ꯫" ꯁꯨꯝꯅ ꯄꯥꯝꯍꯩꯕ ꯂꯣꯌꯨꯝꯕꯒꯤ ꯀꯥꯗ ꯆꯪꯂꯛꯄꯗ ꯃꯇꯥꯎꯗꯤ ꯂꯩꯔꯝꯗ꯭ꯔꯤ꯫ ꯄꯥꯝꯍꯩꯕꯁꯨ ꯃꯅꯤꯡ ꯆꯪꯈ꯭ꯔꯕ꯭ꯔꯥ ꯍꯥꯏꯗꯅ ꯆꯠꯇꯨꯅ ꯌꯦꯡꯂꯤ꯫ ꯑꯗꯨꯕꯨ ꯂꯩꯕꯗꯤ ꯎꯔꯝꯗꯦ꯫ ꯄꯥꯝꯍꯩꯕ ꯊꯣꯛꯂꯛꯇꯨꯅ, "ꯏꯃꯥ, ꯏꯇꯥꯎꯗꯤ ꯂꯩꯇꯦꯅ, ꯀꯔꯥꯏ ꯆꯠꯈ꯭ꯔꯒꯦ?" ꯁꯅꯥꯔꯩꯅ, "ꯀꯩꯅꯣ ꯍꯥꯏꯔꯤꯕꯁꯤꯕꯣ?" ꯃꯁꯤ ꯍꯥꯏꯔꯒ ꯏꯃꯨꯡ ꯆꯪꯗꯨꯅ ꯌꯦꯡꯕꯗ ꯃꯆꯥ ꯂꯣꯌꯨꯝꯕꯗꯤ ꯂꯩꯔꯝꯗ꯭ꯔꯤ꯫ ꯁꯅꯥꯔꯩ ꯃꯅꯤꯡ ꯃꯌꯥ ꯆꯪꯈꯤꯕ ꯖꯥꯠꯂ ꯍꯥꯏꯗꯅ ꯈꯜꯂꯤ꯫ ꯄꯥꯝꯍꯩꯕꯅ, "ꯏꯃꯥ, ꯑꯩꯅ ꯌꯦꯡꯉꯨꯔꯕꯅꯤ, ꯃꯅꯤꯡ ꯃꯌꯥꯁꯨ ꯂꯩꯍꯧꯗꯦ꯫" "ꯑꯗꯨꯗꯤ ꯀꯔꯥꯏꯗ ꯆꯠꯈ꯭ꯔꯦ?" ꯁꯅꯥꯔꯩ ꯃꯊ꯭ꯋꯥꯏ ꯋꯥꯖꯩ, ꯅꯥꯗꯨꯅ ꯍꯧꯒꯠ ꯀꯥꯡꯈꯠꯄ ꯐꯥꯎꯕ ꯉꯝꯗ ꯂꯩꯔꯤꯕ ꯃꯆꯥꯅ ꯑꯌꯨꯛꯁꯤꯗ ꯂꯩꯔꯝꯗꯕꯁꯤꯗ ꯃꯊꯥ ꯁꯥꯕ ꯍꯥꯏꯕꯗꯨ ꯑꯣꯏꯔꯤ꯫ ꯄꯥꯝꯍꯩꯕꯁꯨ ꯃꯌꯨꯝꯗ ꯍꯜꯂꯛꯇꯨꯅ ꯃꯃꯥ ꯃꯄꯥ ꯑꯅꯤꯗꯁꯨ ꯄꯥꯎꯁꯤ ꯇꯝꯂꯝꯃꯤ꯫ ꯀꯣꯅꯨꯡꯖꯥꯎ ꯑꯃꯗꯤ ꯄꯤꯁꯛꯁꯨ ꯁꯅꯥꯔꯩ ꯍꯣꯏꯗ ꯂꯥꯛꯇꯨꯅ ꯀꯔꯤ ꯇꯧꯁꯤꯒꯦꯗꯅ ꯈꯟꯅꯔꯤ꯫ ꯀꯣꯅꯨꯡꯖꯥꯎꯅ, "ꯁꯅꯥꯔꯩ, ꯈꯨꯜꯒꯤ ꯃꯤꯗ ꯍꯥꯏꯔꯒ ꯃꯇꯦꯡ ꯈꯔ ꯂꯧꯗꯨꯅꯅꯦ, ꯃꯌꯥꯝ ꯑꯃꯨꯛꯇ ꯄꯨꯟꯅ ꯊꯤꯃꯤꯟꯅꯁꯤ꯫ ꯅꯠꯇ꯭ꯔꯕꯗꯤ ꯏꯆꯥꯗꯨ ꯀꯔꯥꯏꯗ ꯂꯩꯔꯝꯒꯅꯤ ꯍꯥꯏꯕꯁꯦ ꯈꯪꯒꯗꯧꯕ ꯃꯥꯟꯗ꯭ꯔꯦ꯫" "ꯍꯣꯏ ꯇꯥꯗ, ꯑꯗꯨꯝꯅ ꯇꯧꯔꯁꯤ꯫" ꯁꯨꯝꯅ ꯈꯨꯜꯒꯤ ꯃꯤ ꯈꯔꯗ ꯍꯥꯏꯗꯨꯅ ꯈꯨꯜꯒꯤ ꯃꯐꯝ ꯑꯌꯥꯝꯕꯗ ꯂꯣꯌꯨꯝꯕꯕꯨ ꯀꯣꯏꯊꯤ ꯊꯤꯕ ꯍꯧꯔꯛꯏ꯫ ꯃꯔꯛꯇꯨꯗ ꯁꯅꯥꯌꯥꯏꯃꯁꯨ ꯌꯥꯎꯔꯝꯃꯤ꯫ ꯈꯨꯜꯗꯨꯒꯤ ꯃꯐꯝ ꯈꯨꯗꯤꯡꯗ ꯊꯤꯕ ꯌꯥꯕ ꯊꯤꯔꯕꯁꯨ ꯐꯪꯗ꯭ꯔꯕꯗꯨꯗ ꯁꯅꯥꯔꯩ ꯀꯔꯤ ꯇꯧꯒꯗꯕꯅꯣ ꯍꯥꯏꯗꯨꯅ ꯐꯥꯎꯕ ꯈꯪꯖꯗ꯭ꯔꯦ꯫ ꯃꯁꯥꯗꯨ ꯌꯥꯝꯅꯁꯨ ꯆꯣꯛꯊꯔꯕꯅꯤ꯫ ꯑꯌꯨꯛꯀꯤ ꯆꯥꯗ ꯊꯛꯇꯅ ꯃꯆꯥꯕꯨ ꯊꯤꯕꯗ ꯅꯨꯃꯤꯗꯥꯡ ꯋꯥꯏꯔꯝꯒꯤ ꯃꯇꯝ ꯑꯁꯤ ꯐꯥꯎꯕ ꯐꯪꯗ꯭ꯔꯕꯗ ꯀꯞꯄ ꯅꯠꯇꯅ ꯀꯔꯤꯗꯤ ꯇꯧꯖꯔꯨꯒꯅꯤ? ꯁꯅꯥꯔꯩꯅ, "ꯏꯃꯥꯒꯤ ꯏꯕꯨꯡꯉꯣ, ꯅꯪꯕꯨ ꯀꯔꯥꯏꯗ ꯂꯩꯕꯒꯦ? ꯏꯃꯥ ꯋꯥꯔꯦꯅꯦ ꯅꯪꯕꯨ꯫ ꯑꯃꯨꯛꯇ ꯏꯃꯥꯒꯤ ꯅꯥꯛꯇ ꯂꯥꯛꯑꯣꯕ꯫" ꯄꯤꯁꯛꯅ, "ꯁꯅꯥꯔꯩ, ꯑꯗꯨꯝꯅ ꯇꯧꯒꯅꯨ꯫ ꯑꯩꯈꯣꯏꯁꯨ ꯅꯨꯡꯉꯥꯏꯇꯦ꯫ ꯀꯩꯗꯧꯕꯩ ꯐꯪꯉꯣꯏꯗꯧꯔꯤꯕꯅꯣ? ꯍꯌꯦꯡꯒꯤ ꯅꯨꯃꯤꯠꯇ ꯏꯆꯥ ꯅꯤꯄꯥꯅ ꯐꯪꯅꯕ ꯊꯤꯍꯟꯒꯦ꯫ ꯀꯔꯤꯁꯨ ꯋꯥꯒꯅꯨ꯫" ꯀꯣꯅꯨꯡꯖꯥꯎꯅ, "ꯁꯅꯥꯔꯩ, ꯀꯔꯤꯁꯨ ꯈꯟꯒꯅꯨꯁꯦ꯫ ꯑꯩꯈꯣꯏ ꯃꯌꯥꯝ ꯂꯩꯔꯤꯁꯤꯗꯤ, ꯐꯪꯅꯕ ꯊꯤꯒꯅꯤ꯫ ꯃꯤꯕꯨ ꯍꯦꯛꯇ ꯃꯥꯡꯕ ꯌꯥꯕ꯭ꯔꯣ?" ꯄꯥꯃꯩꯕꯅ, "ꯏꯃꯥ, ꯏꯇꯥꯎꯗꯨꯅ ꯆꯠꯂꯝꯒꯗꯕ ꯃꯐꯝꯁꯤꯕꯨ ꯀꯔꯥꯏ ꯀꯔꯥꯏꯗꯒ ꯂꯩꯒꯦ? ꯏꯃꯥꯅ ꯈꯪꯕꯗ?" ꯁꯅꯥꯔꯩꯅ, "ꯈꯪꯗꯦ, ꯀꯔꯥꯏꯗ ꯆꯠꯈ꯭ꯔꯕꯅꯣ ꯈꯪꯅ ꯆꯥꯟꯅꯕ ꯑꯃ ꯂꯩꯗꯅ ꯆꯠꯅꯤꯁꯨ ꯂꯩꯇꯦ꯫ ꯏꯃꯥ ꯏꯆꯥꯗꯤ ꯏꯔꯣꯝꯗꯣꯝ ꯍꯤꯡꯖꯕꯅꯤ꯫ ꯃꯥꯅ ꯆꯠꯂꯝꯒꯗꯕ ꯃꯐꯝꯁꯤ ꯏꯃꯥꯁꯨ ꯈꯟꯐꯝ ꯈꯪꯗ꯭ꯔꯦ꯫" ꯄꯤꯁꯛꯅ, "ꯍꯣꯏꯁꯦ ꯌꯥꯔꯦ ꯁꯅꯥꯔꯩ, ꯅꯪꯁꯨ ꯉꯁꯤꯗꯤ ꯑꯩꯈꯣꯏꯗ ꯂꯩꯔꯨꯔꯁꯤ꯫ ꯅꯊꯟꯇ ꯅꯨꯡꯉꯥꯏꯔꯔꯣꯏ ꯌꯨꯝꯁꯤꯗ꯫" ꯁꯅꯥꯔꯩꯅ, "ꯌꯥꯅꯤꯗ, ꯍꯣꯔꯦꯟ ꯏꯆꯥꯅ ꯍꯜꯂꯛꯂꯒ ꯑꯩ ꯂꯩꯔꯝꯗꯕꯗꯤ ꯅꯨꯡꯉꯥꯏꯔꯔꯣꯏ꯫" ꯀꯣꯅꯨꯡꯖꯥꯎꯅ, "ꯍꯣꯏ, ꯍꯣꯏ, ꯅꯪꯅ ꯅꯨꯡꯉꯥꯏꯇ꯭ꯔꯕꯗꯤꯅꯦ ꯂꯩꯍꯧꯔꯣ꯫ ꯍꯣꯏ, ꯍꯣꯏ, ꯅꯪꯅ ꯅꯨꯡꯉꯥꯏꯇ꯭ꯔꯕꯗꯤ ꯂꯩꯍꯧꯔꯣ꯫ ꯑꯗꯨꯗꯤ ꯁꯅꯥꯔꯩ, ꯑꯩꯈꯣꯏꯁꯨ ꯆꯠꯂꯒꯦ꯫ ꯑꯗꯨꯕꯨ ꯑꯋꯥꯕ ꯋꯥꯈꯜꯗꯤ ꯀꯥ ꯍꯦꯟꯅ ꯈꯟꯒꯅꯨꯀꯣ꯫ ꯆꯥꯛ ꯏꯁꯤꯡ ꯉꯟꯅ ꯆꯥꯊꯣꯛꯂꯒ ꯄꯣꯊꯥꯔꯣ꯫ ꯍꯌꯦꯡ ꯑꯃꯨꯛ ꯊꯤꯁꯤ ꯐꯪꯅꯅꯕ꯫" ꯁꯨꯝꯅ ꯁꯅꯥꯔꯩꯁꯨ ꯌꯨꯝꯗꯨꯗ ꯃꯊꯟꯇ ꯂꯩꯍꯧꯔꯤ꯫ ꯃꯈꯣꯏ ꯑꯍꯨꯝꯁꯨ ꯆꯠꯈ꯭ꯔꯦ꯫ ꯁꯅꯥꯔꯩ ꯃꯈꯣꯏ ꯆꯠꯈ꯭ꯔꯕꯗ ꯃꯆꯥꯒꯤ ꯀꯥꯗ ꯆꯪꯗꯨꯅ ꯃꯆꯥꯅ ꯇꯨꯝꯂꯝꯕ ꯐꯃꯨꯡꯗꯨꯗ ꯃꯈꯨꯠꯇꯨꯅ ꯅꯥꯟꯗꯨꯅ ꯀꯞꯆꯔꯤ꯫ ꯁꯣꯝꯗꯅ ꯀꯝꯗꯧꯔꯤ? ꯅꯨꯃꯤꯠꯅ ꯃꯄꯨꯡ ꯐꯥꯅ ꯇꯥꯔꯛꯂꯕꯗ ꯂꯣꯌꯨꯝꯕ ꯃꯤꯀꯞ ꯇꯞꯅ ꯊꯣꯛꯂꯛꯏ꯫ ꯃꯥꯅ ꯃꯤꯠ ꯄꯥꯡꯂꯛꯄꯗ ꯃꯥꯒꯤ ꯃꯃꯥꯡꯗ ꯑꯃꯥꯏꯕ ꯌꯥꯏꯃ ꯂꯩꯔꯝꯕꯗꯨ ꯎꯕꯗ ꯂꯣꯌꯨꯝꯕ ꯑꯉꯛꯄ ꯐꯥꯎꯏ꯫ ꯌꯥꯏꯃꯅ, "ꯏꯕꯨꯡꯉꯣ, ꯃꯤꯀꯞ ꯊꯣꯛꯂꯕ꯭ꯔꯥ?" ꯂꯣꯌꯨꯝꯕꯅ, "ꯑꯣꯖꯥ ꯃꯥꯏꯕ, ꯃꯐꯝꯁꯤꯗ ꯃꯇꯧ ꯀꯔꯝꯅ?" ꯌꯥꯏꯃꯅ, "ꯂꯥꯡꯒꯅꯨ, ꯃꯈꯣꯜ ꯀꯟꯅ ꯊꯣꯛꯀꯅꯨ꯫ ꯋꯥꯔꯤ ꯄꯨꯝꯕ ꯑꯍꯤꯡ ꯊꯦꯡꯖꯤꯜꯂꯛꯂꯕ ꯃꯇꯝꯗ ꯑꯩꯅ ꯍꯥꯏꯒꯅꯤ꯫ ꯅꯪꯒꯤ ꯅꯈꯨꯠꯇ ꯄꯨꯜꯂꯤꯕꯗꯨ ꯅꯥꯟꯊꯣꯛꯄ ꯉꯝꯕ꯭ꯔꯥ ꯌꯦꯡꯉꯨ꯫ ꯑꯩꯒꯤꯗꯤ ꯌꯥꯝꯅ ꯆꯦꯠꯅ ꯎꯔꯤ ꯋꯥꯔꯤ ꯀꯌꯥ ꯑꯁꯤꯅ ꯌꯦꯠꯁꯤꯟꯈꯤꯕꯅ ꯅꯥꯟꯊꯣꯛꯄ ꯉꯝꯗ꯭ꯔꯦ꯫" ꯂꯣꯌꯨꯝꯕ ꯋꯥꯈꯜ ꯁꯨꯝ ꯈꯟꯕꯗ ꯃꯥꯅ ꯉꯔꯥꯡ ꯎꯈꯤꯕ ꯁꯛꯇꯝ, ꯃꯥꯅ ꯋꯥꯈꯜ ꯃꯥꯡꯈꯤꯕꯁꯤꯡꯗꯨ ꯅꯤꯡꯁꯤꯡꯕꯗ ꯃꯁꯥꯗ ꯑꯀꯤꯕ ꯐꯥꯎꯏ꯫ ꯁꯨꯝꯅ ꯑꯍꯤꯡ ꯅꯣꯡꯌꯥꯏꯒꯤ ꯃꯇꯝꯅꯤ꯫ ꯅꯣꯡꯃ ꯊꯋꯥꯏ ꯂꯧꯕ ꯉꯝꯍꯧꯗ꯭ꯔꯕ ꯁꯅꯥꯌꯥꯏꯃꯒꯤ ꯃꯌꯨꯝꯗ ꯑꯣꯏꯅ ꯑꯇꯝꯅꯅ ꯊꯋꯥꯏꯗꯨ ꯁꯅꯥꯌꯥꯏꯃꯒꯤ ꯀꯣꯟꯊꯣꯡꯗꯨꯗ ꯂꯦꯞꯇꯨꯅ ꯌꯦꯡꯂꯤ꯫ ꯅꯨꯡꯉꯥꯏꯅ ꯇꯨꯝꯗꯨꯅ ꯂꯩꯔꯝꯕ ꯁꯅꯥꯔꯩꯗꯨ ꯃꯥꯒꯤ ꯃꯪꯂꯥꯟꯗ ꯃꯆꯥ ꯂꯣꯌꯨꯝꯕ ꯂꯥꯛꯇꯨꯅ ꯄꯦꯟꯗ ꯋꯥꯍꯩ ꯀꯌꯥꯁꯨ ꯇꯦꯡꯊꯥꯔꯤ꯫ ꯂꯣꯌꯨꯝꯕꯅ, "ꯏꯃꯥ, ꯌꯨꯝꯒꯤ ꯁꯨꯃꯥꯡꯁꯤꯗ ꯑꯩꯕꯨ ꯀꯌꯥꯝ ꯀꯨꯏꯅ ꯊꯝꯈꯤꯒꯦ ꯍꯥꯏꯕꯅꯣ ꯏꯃꯥ? ꯀꯅꯥꯁꯨ ꯂꯩꯖꯗ꯭ꯔꯕ ꯑꯃꯒꯨꯝ ꯃꯄꯥꯟꯁꯤꯗ ꯅꯆꯥꯕꯨ꯫" ꯁꯅꯥꯔꯩꯅ, "ꯏꯃꯥꯒꯤ ꯏꯕꯨꯡꯉꯣ, ꯂꯥꯛꯑꯣ ꯆꯪꯉꯛꯑꯣ, ꯏꯆꯥꯗ ꯀꯅꯥꯅ ꯌꯨꯝ ꯃꯅꯨꯡꯗ ꯆꯪꯕ ꯌꯥꯗꯦ ꯍꯥꯏꯒꯦ?" ꯂꯣꯌꯨꯝꯕꯅ, "ꯏꯃꯥ, ꯅꯆꯥꯗꯤ ꯌꯨꯝꯗꯁꯨ ꯆꯪꯉꯝꯗꯅ ꯌꯥꯝꯅ ꯋꯥꯅ ꯂꯩꯔꯦ ꯏꯃꯥ꯫ ꯆꯠꯂꯒꯦ ꯑꯩ, ꯊꯦꯡꯉꯦ꯫" ꯁꯤ ꯍꯥꯏꯔꯒ ꯂꯣꯌꯨꯝꯕ ꯊꯣꯡꯒꯥꯜ ꯇꯝꯅ ꯊꯣꯛꯈꯤ꯫ ꯃꯃꯥ ꯑꯣꯏꯔꯤꯕꯤ ꯁꯅꯥꯔꯩ ꯃꯥꯡꯒꯣꯜꯗꯨꯗ ꯂꯦꯞꯇꯨꯅ ꯃꯆꯥꯕꯨ ꯀꯧꯔꯤ꯫ "ꯏꯃꯥꯒꯤ ꯏꯕꯨꯡꯉꯣ, ꯅꯪꯕꯨ ꯑꯃꯨꯛꯇ ꯍꯜꯂꯛꯈꯣꯕ!" ꯁꯅꯥꯔꯩ ꯇꯥꯏꯕꯪ ꯐꯥꯎꯅ ꯂꯥꯎꯗꯨꯅ ꯃꯤꯀꯞ ꯊꯣꯛꯂꯛꯏ꯫ ꯃꯤꯀꯞ ꯊꯣꯛꯂꯛꯄꯗ ꯄꯛꯂꯤꯕ ꯍꯨꯃꯥꯡ ꯃꯔꯤꯛꯁꯤꯡꯗꯨ ꯅꯤꯡꯊꯤꯅ ꯇꯩꯊꯣꯛꯇꯨꯅ ꯑꯃꯨꯛ ꯇꯨꯝꯕ ꯊꯦꯝꯈ꯭ꯔꯦ꯫ ꯁꯣꯝꯗꯅ ꯀꯝꯗꯧꯔꯤ? ꯁꯅꯥꯌꯥꯏꯃ ꯑꯃꯗꯤ ꯊꯕꯥꯡ ꯉꯁꯤꯗꯤ ꯅꯨꯡꯉꯥꯏꯅ ꯇꯨꯝꯂꯤ꯫ ꯑꯍꯤꯡ ꯀꯌꯥ ꯇꯨꯝꯂꯛꯇꯕꯅ ꯉꯁꯤꯒꯤ ꯅꯨꯃꯤꯠꯁꯤꯗꯤ ꯌꯥꯝꯅ ꯅꯨꯡꯉꯥꯏꯅ ꯇꯨꯝꯅꯔꯤ ꯃꯈꯣꯏ ꯑꯅꯤꯃꯛ꯫ ꯃꯇꯝꯗꯨꯗꯅꯤ ꯃꯈꯣꯏꯒꯤ ꯌꯨꯝꯒꯤ ꯃꯃꯥꯡ ꯊꯣꯡꯗꯨ ꯇꯞꯅ ꯇꯞꯅ ꯀꯅꯥꯒꯨꯝꯕ ꯑꯃꯅ ꯊꯤꯟꯕꯒꯨꯝꯅ ꯀꯣꯛ ꯀꯣꯛ ꯂꯥꯎ ꯃꯈꯣꯜ ꯑꯃ ꯇꯥꯔꯛꯂꯤ꯫ ꯇꯨꯝꯗꯨꯅ ꯂꯩꯔꯝꯕ ꯊꯕꯥꯗꯨ ꯇꯥꯔꯗꯨꯅ ꯍꯧꯒꯠꯂꯛꯏ꯫ ꯊꯕꯥꯅ, "ꯇꯥꯕ꯭ꯔꯥ? ꯃꯤ ꯂꯥꯛꯄ ꯃꯥꯜꯂꯦ, ꯑꯃꯨꯛꯇ ꯍꯧꯒꯠꯂꯨ꯫" ꯁꯅꯥꯌꯥꯏꯃꯅ, "ꯀꯩꯅꯣ ꯑꯍꯤꯡꯁꯤꯗ ꯀꯗꯥꯏꯗꯒꯤ ꯃꯤꯅꯣ?" ꯋꯥꯗꯨ ꯐꯖꯅꯕ ꯍꯥꯏꯕ ꯂꯣꯏꯗ꯭ꯔꯤ ꯁꯅꯥꯌꯥꯏ ꯃꯃꯤꯠ ꯃꯅꯥ ꯈꯪꯁꯤꯡ ꯁꯤꯡꯏ꯫ "ꯅꯨꯄꯤ, ꯃꯁꯤ ꯃꯤ ꯅꯠꯇꯦ꯫" ꯊꯕꯥꯁꯨ ꯒ꯭ꯌꯥꯟ ꯇꯥꯔꯗꯨꯅ ꯂꯥꯡꯒꯅꯨ ꯍꯥꯏꯕꯒꯤ ꯃꯑꯣꯡ ꯇꯧꯔꯒ ꯇꯨꯃꯤꯟ ꯂꯩ꯫ ꯊꯣꯡꯗꯨ ꯇꯞꯅ ꯇꯞꯅ ꯊꯤꯜꯂꯝꯕ ꯊꯋꯥꯏꯗꯨ ꯌꯨꯝꯗꯨꯒꯤ ꯑꯀꯣꯏꯕꯗ ꯀꯣꯏꯆꯦꯟ ꯆꯦꯟꯕ ꯑꯃꯨꯛ ꯍꯧꯔꯛꯂꯤ꯫ ꯑꯗꯨꯕꯨ ꯉꯁꯤꯗꯤ ꯌꯨꯝ ꯃꯅꯨꯡꯗ ꯆꯪꯕ ꯉꯝꯗ꯭ꯔꯕ ꯃꯥꯜꯂꯤ꯫ ꯑꯀꯣꯏꯕꯗ ꯑꯀꯤꯕ ꯁꯞꯇ꯭ꯔ ꯀꯌꯥ ꯄꯤꯕ ꯅꯠꯇꯅ ꯑꯇꯩ ꯑꯍꯦꯟꯕꯗꯤ ꯇꯧꯔꯛꯇꯦ꯫ ꯌꯨꯝꯗꯨꯒꯤ ꯐꯛꯂꯥꯡꯗꯨꯗ ꯒꯣꯔꯣ ꯒꯣꯔꯣ ꯑꯃꯨꯛ ꯈꯣꯠꯄ ꯍꯧꯔꯛꯏ꯫ ꯊꯕꯥꯗꯤ ꯀꯤꯕꯅ ꯐꯩꯖꯨꯞꯇꯨꯅ ꯃꯀꯣꯛ ꯄꯨꯝꯕ ꯀꯨꯞꯁꯤꯟꯗꯨꯅ ꯂꯩ꯫ ꯁꯅꯥꯌꯥꯏꯃꯁꯨ ꯃꯗꯨ ꯃꯉꯥꯏ ꯄꯤꯔꯛꯂꯤꯕ ꯁꯞꯇ꯭ꯔꯁꯤꯡꯗꯨꯗ ꯃꯁꯥꯗꯨ ꯑꯀꯤꯕꯗꯤ ꯐꯥꯎꯏ꯫ ꯁꯣꯝ ꯎꯃꯪꯗꯅ ꯀꯝꯗꯧꯔꯤ? ꯊꯋꯥꯏꯗꯨ ꯂꯩꯇ꯭ꯔꯦ ꯍꯥꯏꯕ ꯈꯪꯂꯕꯗ ꯌꯥꯏꯃꯅ ꯂꯣꯌꯨꯝꯕꯕꯨ ꯀꯧꯔꯛꯂꯤ꯫ "ꯏꯕꯨꯡꯉꯣ, ꯇꯥꯕ꯭ꯔꯥ? ꯅꯪꯕꯨ ꯍꯧꯒꯠꯂꯨ꯫ ꯇꯨꯝꯕꯒꯤ ꯃꯇꯝ ꯅꯠꯇꯦ, ꯍꯧꯒꯠꯂꯨ꯫" ꯂꯣꯌꯨꯝꯕꯅ, "ꯑꯣꯖꯥ ꯃꯥꯏꯕ, ꯀꯩ ꯂꯩꯔꯦ? ꯊꯋꯥꯏꯗꯨ ꯆꯠꯈ꯭ꯔꯕ꯭ꯔꯥ?" ꯌꯥꯏꯃꯅ, "ꯆꯠꯈ꯭ꯔꯦ꯫" ꯂꯣꯌꯨꯝꯕꯅ, "ꯑꯗꯨꯗꯤ ꯑꯣꯖꯥ ꯃꯥꯏꯕ, ꯑꯣꯖꯥꯅ ꯁꯤꯗ ꯄꯨꯟꯗꯨꯅ ꯂꯩꯔꯝꯂꯤꯕꯁꯤ ꯀꯅꯥꯅ, ꯃꯇꯧ ꯀꯔꯝꯅ, ꯇꯥꯛꯄꯤꯔꯣ꯫" "ꯑꯩ ꯍꯥꯏꯒꯦ ꯇꯥꯔꯣ ꯅꯨꯄꯥ ꯃꯆꯥ꯫ ꯑꯩꯅ ꯍꯥꯏꯔꯤꯕ ꯈꯔ ꯑꯁꯤꯅ ꯅꯪꯒꯤ ꯂꯧꯁꯤꯡ ꯑꯣꯏꯗꯨꯅ ꯃꯌꯥꯝꯒꯤ ꯃꯇꯦꯡ ꯄꯥꯡꯉꯨ꯫" ꯂꯣꯌꯨꯝꯕꯅ, "ꯀꯔꯤ ꯀꯔꯝꯕ ꯋꯥꯐꯝꯅꯣ ꯑꯣꯖꯥ? ꯑꯩꯒꯤ ꯐꯤꯕꯝꯁꯤꯒ ꯂꯦꯡꯕ ꯐꯥꯎꯕ ꯆꯩꯅꯥ ꯐꯪꯂꯤꯕ ꯑꯩꯅꯕꯨ ꯀꯔꯤ ꯇꯧꯕ ꯉꯝꯒꯅꯤ?" ꯌꯥꯏꯃꯅ, "ꯅꯪꯒꯤ ꯑꯅꯥꯕꯗꯨ ꯀꯔꯤꯁꯨ ꯅꯠꯇꯦ꯫ ꯈꯨꯗꯛꯇ ꯑꯩꯅ ꯐꯍꯟꯕ ꯉꯝꯃꯤ꯫ ꯑꯗꯨꯕꯨ ꯃꯗꯨ ꯇꯧꯔꯕꯗꯤ ꯏꯕꯥꯅꯤ ꯋꯥꯔꯤ ꯁꯥꯟꯅꯩ ꯍꯥꯏꯕ ꯊꯋꯥꯏꯗꯨꯅ ꯈꯪꯈ꯭ꯔꯒꯅꯤ꯫ ꯑꯗꯨꯅ ꯃꯇꯥꯡ ꯆꯥꯕꯗ ꯑꯩꯅ ꯅꯪꯒꯤ ꯃꯇꯦꯡ ꯄꯥꯡꯒꯅꯤ꯫" ꯂꯣꯌꯨꯝꯕꯅ, "ꯑꯣꯖꯥ ꯃꯥꯏꯕ, ꯀꯔꯤꯅꯣ ꯍꯥꯏꯕꯤꯒꯗꯕꯗꯣ ꯍꯥꯏꯕꯤꯔꯣ, ꯃꯇꯝꯁꯤ ꯊꯦꯡꯖꯤꯟꯈ꯭ꯔꯅꯤ꯫" ꯌꯥꯏꯃꯅ, "ꯅꯪꯒꯤ ꯑꯅꯥꯕꯁꯤ ꯑꯇꯩꯒꯤ ꯅꯠꯇꯦ, ꯊꯋꯥꯏꯁꯤꯕꯨ ꯅꯪꯅ ꯏꯍꯥꯟ ꯍꯥꯟꯅ ꯑꯣꯛꯅꯕ ꯍꯥꯏꯕꯗꯨ ꯑꯣꯏꯔꯨꯕꯅ ꯅꯪꯉꯣꯟꯗ ꯆꯩꯕꯤ ꯆꯩꯊꯦꯡꯁꯤ ꯐꯪꯂꯤꯕꯅꯤ꯫" ꯂꯣꯌꯨꯝꯕꯅ, "ꯑꯣꯖꯥ ꯃꯥꯏꯕ, ꯑꯁꯨꯛ ꯀꯨꯏꯅ ꯎꯃꯪꯁꯤꯗ ꯑꯩꯅ ꯁꯤꯡ ꯆꯟꯕ ꯍꯩ ꯔꯥ ꯍꯦꯛꯄ ꯂꯥꯛꯄꯗ ꯁꯨꯝꯅ ꯑꯃꯨꯛ ꯐꯥꯎ ꯇꯧꯈꯤꯗ꯭ꯔꯤ꯫ ꯍꯟꯇꯛꯇ ꯇꯧꯔꯛꯂꯤꯕ ꯃꯇꯧꯁꯤꯗ ꯑꯩꯗꯤ ꯑꯉꯛꯄ ꯍꯥꯏꯕꯗꯨ ꯑꯣꯏꯔꯤ꯫" ꯌꯥꯏꯃꯅ, "ꯃꯥꯅꯤ, ꯊꯋꯥꯏꯁꯤ ꯍꯥꯟꯅ ꯎꯃꯪꯁꯤꯗ ꯆꯥꯛꯇꯥꯕ ꯊꯋꯥꯏ ꯑꯃ ꯅꯠꯇꯦ, ꯃꯐꯝ ꯈꯪꯗꯅ ꯂꯥꯛꯈꯤꯕ ꯊꯋꯥꯏꯅꯤ꯫" ꯂꯣꯌꯨꯝꯕꯅ, "ꯑꯗꯨꯕꯨ ꯑꯣꯖꯥꯅ ꯃꯐꯝꯁꯤꯗ ꯃꯇꯧ ꯀꯔꯝꯅ?" ꯌꯥꯏꯃꯅ, "ꯑꯩꯅ ꯅꯣꯡꯃ ꯅꯈꯣꯏ ꯈꯨꯜꯒꯤ ꯑꯅꯥꯕ ꯑꯃ ꯌꯦꯡꯕ ꯆꯠꯄꯗ, ꯎꯃꯪꯁꯤꯒꯤ ꯃꯅꯥꯛ ꯅꯛꯁꯤꯜꯂꯛꯄꯗ, ꯑꯩꯒꯤ ꯏꯁꯥꯗ ꯍꯥꯟꯅ ꯑꯃꯨꯛꯇ ꯐꯥꯎꯗ꯭ꯔꯤꯕ ꯁꯃꯤꯜ ꯑꯃ ꯐꯥꯎꯈꯤ꯫ ꯅꯨꯃꯤꯠꯇꯨꯗꯒꯤ ꯑꯩꯅ ꯅꯈꯣꯏ ꯈꯨꯜꯒꯤ ꯂꯥꯏꯕꯨꯡꯃꯛꯇꯗ ꯈꯨꯟꯖꯥ ꯄꯨꯝꯕ ꯇꯥꯅꯅꯕ ꯍꯥꯏꯈꯤꯕꯅꯤ, ꯎꯃꯪꯁꯤꯗ ꯆꯪꯒꯅꯨ ꯍꯥꯏꯗꯅ꯫ ꯑꯗꯨꯕꯨ ꯃꯅꯨꯡꯒꯤ ꯑꯣꯏꯔꯤꯕ ꯋꯥꯔꯤ ꯍꯥꯏꯗꯣꯛꯈꯤꯕ ꯂꯩꯇꯦ꯫ ꯃꯗꯨꯒꯤ ꯃꯇꯨꯡ ꯏꯃꯨꯡꯒꯤ ꯃꯤꯗ ꯍꯥꯏꯔꯝꯗ ꯑꯩ ꯎꯃꯪꯁꯤꯗ ꯂꯥꯛꯈꯤ꯫ ꯑꯩꯅ ꯁꯨꯝ ꯈꯟꯕꯗ, ꯎꯃꯪꯁꯤꯗ ꯅꯥꯏꯇꯣꯝ ꯍꯧꯔꯤꯕ ꯍꯩꯀ꯭ꯔꯨ ꯄꯥꯝꯕꯤꯁꯤꯗ ꯅꯣꯡꯃꯒꯤ ꯄꯥꯜꯂꯤꯕ ꯍꯩꯀ꯭ꯔꯨꯁꯤ ꯀꯠꯇꯨꯅ ꯊꯋꯥꯏꯁꯤꯕꯨ ꯐꯥꯖꯤꯟꯕꯅꯤ꯫ ꯅꯣꯡꯃꯒꯤ ꯅꯨꯃꯤꯠꯇ ꯍꯩꯀ꯭ꯔꯨꯁꯤꯕꯨ ꯇꯥꯏꯕꯪ ꯀꯅꯥꯒꯨꯝꯕꯅ ꯍꯦꯛꯈꯤ꯫ ꯅꯨꯃꯤꯠꯇꯨꯗꯒꯤ ꯊꯋꯥꯏꯁꯤ ꯁꯥꯐꯣꯡꯂꯛꯈꯤꯕꯅꯤ꯫ ꯑꯩꯕꯨꯁꯨ ꯐꯥꯖꯤꯟꯗꯨꯅ ꯃꯍꯥꯛꯅ ꯊꯝꯈꯤ꯫" ꯂꯣꯌꯨꯝꯕꯅ, "ꯑꯣꯖꯥ ꯃꯥꯏꯕ, ꯃꯥꯅꯤ, ꯍꯩꯀ꯭ꯔꯨ ꯍꯦꯛꯈ꯭ꯔꯤ ꯍꯥꯏꯔꯤꯕꯗꯣ ꯑꯇꯩ ꯅꯠꯇꯦ, ꯑꯩ ꯏꯁꯥꯃꯛ ꯌꯥꯎꯅ ꯍꯦꯛꯈꯤ꯫" ꯌꯥꯏꯃꯅ, "ꯅꯈꯣꯏꯅ ꯍꯩꯀ꯭ꯔꯨꯗꯨꯕꯨ ꯍꯦꯛꯂꯝꯗ꯭ꯔꯕꯗꯤ ꯉꯁꯤ ꯊꯣꯛꯂꯤꯕꯁꯤꯡꯁꯦ ꯊꯣꯛꯂꯝꯂꯣꯏꯗꯕꯅꯤ꯫" ꯂꯣꯌꯨꯝꯕꯅ, "ꯑꯣꯖꯥ ꯃꯥꯏꯕ, ꯑꯩꯈꯣꯏꯁꯨ ꯈꯪꯍꯧꯗ꯭ꯔꯦ꯫ ꯌꯨꯝ ꯌꯧꯔꯒ ꯏꯃꯥꯅ ꯍꯥꯏꯔꯒꯗꯗ ꯈꯪꯈꯤ꯫" ꯌꯥꯏꯃꯅ, "ꯍꯩꯗꯨꯗꯤ ꯍꯧꯈ꯭ꯔꯕ ꯋꯥꯔꯤꯅꯤ꯫ ꯍꯧꯖꯤꯛ ꯂꯨꯔꯤꯕꯗꯤ ꯊꯋꯥꯏꯁꯤꯕꯨ ꯃꯥꯡꯍꯟꯕꯅꯤ ꯏꯕꯨꯡꯉꯣ꯫" ꯂꯣꯌꯨꯝꯕꯅ, "ꯊꯋꯥꯏꯁꯤ ꯀꯔꯝꯅ ꯃꯥꯡꯍꯟꯒꯅꯤ ꯑꯣꯖꯥ ꯃꯥꯏꯕ?" ꯌꯥꯏꯃꯅ, "ꯂꯥꯡꯒꯅꯨ꯫ ꯊꯋꯥꯏꯗꯨ ꯂꯥꯛꯂꯒꯅꯤ ꯁꯥꯃꯤꯜ ꯐꯪꯏ꯫ ꯊꯋꯥꯏꯗꯨꯁꯨ ꯁꯅꯥꯌꯥꯏꯃꯒꯤ ꯃꯌꯨꯝꯗ ꯆꯪꯕ ꯉꯝꯗ ꯎꯃꯪꯁꯤꯗ ꯂꯥꯛꯇꯨꯅ ꯑꯀꯤꯕ ꯈꯣꯟꯖꯦꯜꯗ ꯂꯥꯎ ꯈꯣꯡꯕ ꯀꯌꯥ ꯇꯧꯔꯛꯂꯝꯃꯤ꯫ ꯑꯅꯤꯗꯨꯁꯨ ꯇꯨꯃꯤꯟ ꯇꯨꯃꯤꯟ ꯂꯩꯅꯔꯤ꯫ ꯅꯥꯀꯜ ꯑꯃꯔꯣꯝꯗꯅ ꯊꯕꯥꯅ, "ꯀꯔꯤꯒꯤꯅꯣ ꯉꯁꯤꯗꯤ ꯑꯀꯤꯕ ꯈꯛꯇꯃꯛ ꯄꯤꯔꯝꯗꯨꯅ ꯆꯠꯈ꯭ꯔꯕ ꯃꯥꯜꯂꯤ? ꯇꯨꯃꯤꯟꯅ ꯂꯩꯈ꯭ꯔꯦ ꯅꯨꯄꯥ꯫" ꯁꯅꯥꯌꯥꯏꯃꯅ, "ꯑꯩꯅ ꯉꯁꯥꯏ ꯌꯨꯝꯌꯥꯏꯗ ꯈꯣꯏꯖꯨ ꯂꯩꯈꯝ ꯊꯥꯗꯨꯅ ꯊꯝꯂꯝꯕꯅꯤ꯫" ꯊꯕꯥꯅ, "ꯑꯁꯨꯝꯅ ꯀꯌꯥꯝ ꯀꯨꯏꯅ ꯂꯩꯈꯤꯅꯤ ꯅꯨꯄꯥ ꯑꯩꯈꯣꯏꯕꯣ?" ꯁꯅꯥꯌꯥꯏꯃꯅ, "ꯍꯌꯦꯡꯗꯤ ꯑꯩ ꯇꯥꯗ ꯀꯣꯅꯨꯡꯖꯥꯎ ꯍꯣꯏꯗ ꯆꯠꯇꯨꯅ ꯂꯣꯌꯨꯝꯕ ꯊꯤꯕꯗ ꯌꯥꯎꯗꯨꯅ ꯑꯃꯥꯏꯕꯕꯨ ꯊꯤꯔꯛꯀꯦ꯫" ꯊꯕꯥꯅ, "ꯂꯣꯌꯨꯝꯕꯗꯨꯕꯨ ꯑꯗꯨꯃꯛ ꯃꯥꯡꯈ꯭ꯔꯕ꯭ꯔꯥ? ꯐꯕꯅꯤꯗ, ꯃꯆꯤꯜ ꯃꯌꯥ ꯌꯥꯝꯅ ꯐꯕꯅꯤ ꯑꯉꯥꯡꯗꯨ, ꯃꯤꯡꯒꯧ ꯊꯥꯒꯧꯅꯒ ꯅꯨꯡꯁꯤꯔꯤꯕ꯫" ꯁꯅꯥꯌꯥꯏꯃꯅ, "ꯍꯧꯖꯤꯛ ꯐꯥꯎꯒꯤꯗꯤ ꯊꯤꯕ ꯐꯪꯗ꯭ꯔꯤ꯫ ꯀꯔꯤ ꯀꯔꯝ ꯇꯧꯔꯤꯕꯅꯣꯗꯤ ꯈꯪꯗꯦ꯫ ꯑꯩꯁꯨ ꯂꯩꯀꯥꯏ ꯃꯤꯗ ꯑꯩꯈꯣꯏ ꯏꯃꯨꯡꯁꯤꯗ ꯊꯣꯛꯂꯤꯕꯁꯤ ꯇꯝꯕ ꯂꯩꯇꯦ꯫" ꯊꯕꯥꯅ, "ꯃꯗꯨ ꯌꯥꯔꯣꯏ ꯅꯤꯄꯥ, ꯀꯅꯥ ꯈꯪꯒꯅꯤ, ꯅꯣꯡꯃ ꯅꯠꯇ꯭ꯔꯒ ꯅꯣꯡꯃ ꯁꯣꯏꯗꯅ ꯊꯋꯥꯏ ꯃꯥꯡꯕ ꯁꯣꯏꯗ꯭ꯔꯕꯅꯤ꯫ ꯑꯗꯨꯅ ꯈꯨꯟꯖꯥ ꯃꯤꯌꯥꯝꯗ ꯈꯪꯍꯟꯗꯨꯅ ꯀꯔꯤꯅ ꯐꯒꯗꯒꯦ ꯍꯥꯏꯕꯗꯨ ꯇꯥꯟꯅꯁꯤ꯫" ꯁꯅꯥꯌꯥꯏꯃꯅ, "ꯍꯣꯏ, ꯍꯣꯏ, ꯑꯗꯨꯝꯅ ꯇꯧꯔꯁꯨ ꯑꯀꯥꯏꯕꯗꯤ ꯂꯩꯇꯦ꯫" ꯁꯨꯝꯅ ꯃꯇꯩ ꯃꯅꯥꯎꯗꯨꯁꯨ ꯄꯣꯊꯥꯅꯈꯤꯔꯝꯃꯤ꯫ ꯃꯊꯪꯒꯤ ꯅꯨꯃꯤꯠꯅꯤ꯫ ꯁꯅꯥꯌꯥꯏꯃ ꯀꯣꯅꯨꯡꯖꯥꯎꯒꯤ ꯃꯌꯨꯝꯗ ꯂꯥꯛꯂꯝꯃꯤ꯫ "ꯇꯥꯗ ꯀꯣꯅꯨꯡꯖꯥꯎ, ꯇꯥꯕ꯭ꯔꯣ? ꯑꯩ ꯂꯥꯛꯆꯔꯤꯌꯦ꯫" ꯀꯣꯅꯨꯡꯖꯥꯎꯁꯨ ꯇꯥꯔꯗꯨꯅ ꯃꯄꯥꯜꯗ ꯊꯣꯔꯛꯂꯤ꯫ "ꯁꯅꯥꯌꯥꯏꯃ, ꯀꯩꯗꯧꯔꯦ ꯑꯌꯨꯛꯁꯤꯗ? ꯀꯔꯤ ꯂꯩꯔꯕꯒꯦ ꯏꯊꯥ ꯊꯥꯖꯗꯅ?" "ꯇꯥꯗ, ꯑꯩꯁꯦ ꯇꯥꯗꯒ ꯋꯥꯔꯤ ꯑꯃꯇ ꯁꯥꯟꯅꯖꯒꯦꯗꯅ ꯂꯥꯛꯂꯤꯕꯅꯤ꯫" "ꯏꯍꯦ, ꯂꯦꯞꯇꯅ ꯂꯩꯔꯤ꯫ ꯂꯥꯎ ꯂꯥꯎ ꯀꯥꯈꯠꯂꯛꯎ, ꯐꯤꯗꯥꯁꯤꯗ ꯐꯝꯃꯨ꯫" "ꯇꯥꯗ, ꯂꯣꯌꯨꯝꯕꯗꯨꯕꯨ ꯀꯔꯝ ꯇꯧꯕ ꯇꯥꯔꯦ? ꯑꯩꯈꯣꯏꯁꯨ ꯊꯤꯕ ꯆꯠꯀꯦꯗꯅ ꯇꯧꯔꯝꯂꯤꯕꯅꯤꯅꯦ꯫ ꯈꯪꯗꯦ ꯀꯔꯝ ꯇꯧꯔꯤꯕꯅꯣ, ꯑꯩꯈꯣꯏꯁꯨ ꯅꯨꯡꯉꯥꯏꯇꯦꯅꯦ꯫" ꯁꯅꯥꯌꯥꯏꯃꯅ, "ꯑꯗꯨ ꯇꯥꯗ, ꯑꯩꯒꯤ ꯌꯨꯝꯗ ꯍꯟꯗꯛ ꯅꯨꯃꯤꯠ 4ꯅꯤ 5ꯅꯤ ꯁꯨꯔꯦ꯫ ꯑꯃꯨꯛꯇꯣꯏꯕ ꯍꯥꯟꯅ ꯇꯧꯗ꯭ꯔꯤꯕ ꯊꯕꯛ ꯉꯥꯛꯇꯅꯤ꯫ ꯇꯝꯅꯕꯗ ꯑꯍꯤꯡꯒ ꯇꯨꯝꯗ꯭ꯔꯕꯅꯤ꯫" ꯀꯣꯅꯨꯡꯖꯥꯎꯅ, "ꯀꯩꯅꯣ ꯅꯪꯅ ꯍꯥꯏꯔꯤꯁꯤꯕꯨ ꯁꯅꯥꯌꯥꯏꯃ, ꯑꯁꯦꯡꯕ꯭ꯔꯅꯦ?" ꯇꯥꯗꯅ ꯊꯥꯖꯕꯤꯗ꯭ꯔꯒ, "ꯑꯩꯒꯤ ꯁꯤꯗ ꯑꯍꯤꯡ ꯑꯃꯠꯇ ꯂꯦꯛꯁꯤ꯫" ꯀꯣꯅꯨꯡꯖꯥꯎꯅ, "ꯑꯗꯨꯕꯨ ꯅꯈꯣꯏꯗ ꯇꯧꯔꯤꯕꯗꯣ ꯑꯇꯩ ꯌꯨꯝꯗꯁꯨ ꯇꯧꯗꯕ꯭ꯔꯥ? ꯀꯅꯥꯁꯨ ꯀꯔꯤꯁꯨ ꯍꯥꯏꯔꯛꯅꯗꯦꯅꯦ?" ꯁꯅꯥꯌꯥꯏꯃꯅ, "ꯈꯪꯗꯦ ꯇꯥꯗ, ꯑꯩꯅ ꯆꯤꯡꯅꯔꯤꯕꯗꯤ ꯂꯣꯌꯨꯝꯕꯁꯦ ꯊꯋꯥꯏꯅꯒ ꯆꯦꯟꯈ꯭ꯔꯤꯕ꯭ꯔꯥ ꯁꯤꯅꯤ꯫ ꯑꯩꯗꯤ ꯏꯁꯥꯗꯒ ꯍꯛꯊꯦꯡꯅꯅ ꯊꯦꯡꯅꯕ ꯀꯧꯔꯨꯕꯅ ꯌꯥꯝꯅ ꯆꯤꯡꯅꯕ ꯑꯃ ꯄꯣꯛꯄ꯫" ꯀꯣꯅꯨꯡꯖꯥꯎꯅ, "ꯉꯥꯏꯈꯣ, ꯉꯥꯏꯈꯣ, ꯅꯪꯒꯤ ꯋꯥꯁꯤꯅ ꯑꯆꯨꯝꯕ ꯑꯣꯏꯔꯒꯗꯤ ꯑꯩꯈꯣꯏ ꯑꯃꯥꯏꯕ ꯑꯍꯩꯕ ꯑꯃ ꯇꯥꯟꯅꯗꯕ ꯌꯥꯔꯣꯏꯗꯧꯔꯤ꯫" ꯁꯅꯥꯌꯥꯏꯃꯅ, "ꯑꯗꯨꯝꯅ ꯇꯧꯔꯕꯗꯤ ꯂꯣꯌꯨꯝꯕꯁꯨ ꯃꯔꯤ ꯃꯈꯣꯡ ꯈꯪꯕ ꯉꯝꯒꯗ꯭ꯔꯥ ꯍꯥꯏꯗꯅ ꯈꯜꯂꯤ ꯇꯥꯗ꯫" ꯀꯣꯅꯨꯡꯖꯥꯎꯅ, "ꯄꯥꯝꯍꯩꯕ, ꯇꯥꯕ꯭ꯔꯥ ꯅꯪꯕꯣ? ꯑꯃꯨꯛꯇ ꯃꯄꯥꯜꯗ ꯊꯣꯛꯂꯛꯎꯅꯦ꯫" ꯄꯥꯝꯍꯩꯕꯁꯨ ꯃꯄꯥꯜꯗ ꯀꯧꯔꯤꯕꯗꯨ ꯇꯥꯔꯗꯨꯅ ꯊꯣꯔꯛꯂꯤ꯫ "ꯀꯩꯗꯧꯔꯒꯦ ꯄꯥꯕ, ꯑꯌꯨꯛꯁꯤꯗ?" "ꯋꯥꯔꯤ ꯑꯃ ꯁꯥꯟꯅꯗꯕ ꯌꯥꯗ꯭ꯔꯦꯅꯦ꯫" "ꯀꯔꯤ ꯋꯥꯔꯤꯅꯣ ꯄꯥꯕ?" ꯀꯣꯅꯨꯡꯖꯥꯎꯅ ꯁꯅꯥꯌꯥꯏꯃꯅ ꯇꯝꯂꯛꯂꯤꯕ ꯈꯨꯗꯤꯡꯃꯛ ꯃꯆꯥꯅꯤꯄꯥꯗ ꯍꯥꯏꯔꯤ꯫ ꯄꯥꯝꯍꯩꯕꯅ, "ꯍꯣꯏ ꯄꯥꯕ, ꯑꯗꯨꯁꯨ ꯈꯟꯅꯕ ꯌꯥꯏ꯫ ꯑꯩꯈꯣꯏꯅ ꯎꯃꯪꯗ ꯆꯪꯂꯨꯕ ꯃꯇꯝꯗ ꯑꯩꯈꯣꯏꯅ ꯊꯦꯡꯅꯔꯛꯈꯤꯕꯗꯨ ꯈꯜꯂꯨꯕꯗ ꯇꯨꯕꯨꯁꯨ ꯉꯛꯏ꯫ ꯑꯗꯨꯕꯨ ꯉꯛꯂꯤꯕꯗꯤ ꯏꯇꯥꯎ ꯈꯛꯇꯃꯛ ꯇꯧꯔꯤꯕꯁꯤꯅ ꯀꯔꯤꯒꯤꯅꯣ ꯃꯁꯤꯅꯤ꯫" ꯀꯣꯅꯨꯡꯖꯥꯎꯅ, "ꯇꯁꯦꯡꯅꯃꯛ ꯎꯃꯪꯁꯤꯗ ꯐꯠꯇꯕ ꯇꯤꯟꯃꯨ ꯂꯥꯏꯃꯨ ꯁꯛꯇꯥꯔꯕꯗꯤ ꯑꯩꯈꯣꯏꯗꯤ ꯀꯔꯝꯅ ꯂꯩꯒꯅꯤ?" ꯁꯅꯥꯌꯥꯏꯃꯅ, "ꯑꯩꯈꯣꯏꯅ ꯂꯣꯌꯨꯝꯕꯕꯨ ꯊꯤꯕ ꯍꯥꯏꯕꯁꯦ ꯑꯍꯥꯡꯕ ꯑꯇꯤꯌꯥꯗ ꯅꯨꯡ ꯊꯣꯝꯕꯒꯨꯝ ꯊꯣꯛꯀꯅꯤ꯫ ꯂꯣꯌꯨꯝꯕꯗꯤ ꯂꯦꯡꯕ ꯐꯥꯎ ꯉꯝꯗꯅ ꯐꯃꯨꯡꯗ ꯇꯥꯗꯨꯅ ꯂꯩꯔꯤꯁꯨ ꯍꯥꯏꯔꯤ꯫ ꯑꯗꯨꯒ ꯃꯇꯧ ꯀꯔꯝꯅ ꯃꯥꯅ ꯈꯨꯜꯁꯤꯗꯒꯤ ꯂꯥꯞꯅ ꯆꯠꯀꯅꯤ? ꯃꯁꯤ ꯃꯅꯨꯡꯗ ꯋꯥ ꯌꯥꯝꯅ ꯂꯩꯔꯤ꯫" ꯄꯥꯝꯍꯩꯕꯅ, "ꯆꯨꯝꯃꯤ ꯃꯥꯃꯅ ꯍꯥꯏꯕ, ꯏꯇꯥꯎꯗꯣ ꯂꯦꯡ ꯐꯥꯎꯕ ꯉꯝꯍꯧꯈꯤꯗꯕꯅꯤ꯫ ꯑꯩꯁꯨ ꯉꯔꯥꯡꯗꯒꯤ ꯈꯜꯂꯤꯕꯅꯤ, ꯂꯦꯡꯕ ꯉꯝꯗꯕ ꯃꯤꯅ ꯀꯔꯝꯅ ꯆꯠꯀꯅꯤꯗꯅ꯫" ꯀꯣꯅꯨꯡꯖꯥꯎꯅ, "ꯑꯗꯨꯗꯤ ꯑꯩꯈꯣꯏ ꯈꯨꯜꯁꯤꯡꯗ ꯆꯠꯇꯨꯅ ꯑꯍꯩꯕ ꯑꯃꯥꯏꯕ ꯑꯃ ꯊꯤꯔꯨꯕꯅ ꯐꯔꯣꯏꯗ꯭ꯔꯥ?" ꯁꯅꯥꯌꯥꯏꯃꯁꯨ, "ꯍꯣꯏ ꯇꯥꯗ, ꯑꯗꯨꯝꯅ ꯇꯧꯔꯁꯤ꯫" ꯁꯨꯝꯅ ꯋꯥꯔꯤꯁꯤꯡꯁꯤ ꯁꯥꯗꯨꯅ ꯀꯣꯅꯨꯡꯖꯥꯎ ꯈꯨꯟꯖꯥ ꯈꯔꯗ ꯄꯥꯎ ꯄꯤꯗꯨꯅ ꯑꯃꯥꯏꯕ ꯊꯤꯕ ꯂꯥꯛꯂꯝꯃꯤ꯫ ꯃꯈꯣꯏꯅ ꯁꯨꯝ ꯂꯥꯛꯄꯗ ꯑꯃꯥꯏꯕ ꯑꯃꯈꯛ ꯎꯆꯤꯜ ꯅꯥꯆꯤꯜꯅ ꯊꯦꯡꯅꯔꯝꯃꯤ꯫ ꯀꯣꯅꯨꯡꯖꯥꯎꯅ, "ꯌꯨꯝꯁꯤꯕꯨ ꯃꯤ ꯂꯩꯕ꯭ꯔꯣ? ꯁꯤꯕꯨ ꯑꯃꯥꯏꯕ ꯀꯨꯜꯂꯒꯤ ꯌꯨꯝ ꯑꯣꯏꯕꯤꯔꯕ꯭ꯔꯣ?" ꯌꯨꯝꯗꯨꯒꯤ ꯃꯅꯨꯡꯗꯒꯤ ꯑꯍꯜ ꯅꯨꯄꯥ ꯃꯈ꯭ꯋꯥꯡ ꯀꯣꯟꯕ ꯑꯃ ꯊꯣꯛꯂꯛꯇꯨꯅ, "ꯅꯈꯣꯏꯅ ꯀꯧꯔꯤꯕꯗꯣ ꯑꯩ ꯏꯁꯥꯅꯤ, ꯀꯔꯤ ꯂꯩꯔꯦ?" ꯀꯣꯅꯨꯡꯖꯥꯎꯅ, "ꯑꯣꯖꯥ ꯃꯥꯏꯕ, ꯑꯩꯈꯣꯏꯁꯦ ꯑꯣꯖꯥꯗꯒꯤ ꯀꯔꯤꯒꯨꯝꯕ ꯃꯇꯦꯡ ꯑꯃꯇꯪ ꯅꯤꯖꯒꯦꯗꯅ ꯂꯥꯛꯂꯤꯕꯅꯤ꯫" ꯀꯨꯜꯂꯅ, "ꯀꯥꯈꯠꯂꯧꯅꯦ, ꯀꯥꯈꯠꯂꯧꯅꯦ, ꯐꯤꯗꯥꯁꯤꯗ ꯐꯝꯃꯨ꯫" ꯁꯤ ꯍꯥꯏꯔꯒ ꯀꯧꯅꯥ ꯐꯛ ꯑꯃ ꯊꯥꯗꯨꯅ ꯐꯝꯍꯜꯂꯤ꯫ "ꯀꯔꯤ ꯂꯩꯔꯦ? ꯀꯔꯝꯕ ꯃꯇꯦꯡꯅꯣ?" ꯁꯅꯥꯌꯥꯏꯃꯅ, "ꯑꯣꯖꯥ, ꯑꯩꯈꯣꯏꯒꯤꯁꯦ ꯁꯨꯝꯗꯧꯕꯅꯤ꯫ ꯑꯩꯈꯣꯏꯒꯤ ꯈꯨꯜꯒ ꯊꯪꯅꯖꯔꯤꯕ ꯎꯃꯪꯁꯤꯗ ꯍꯥꯟꯅꯒ ꯃꯥꯟꯅꯗꯕ ꯁꯃꯤꯜ ꯈꯔ ꯐꯪꯖꯕ, ꯑꯗꯨꯒ ꯑꯩꯒꯤ ꯌꯨꯝꯗꯁꯨ ꯇꯠꯇꯅ ꯑꯀꯤ ꯑꯈꯪ ꯀꯌꯥ ꯄꯤꯕꯅ ꯑꯩꯈꯣꯏꯁꯨ ꯌꯨꯝꯗꯨꯗ ꯅꯨꯃꯤꯗꯥꯡꯒꯤ ꯃꯇꯝ ꯌꯧꯔꯛꯀꯅꯤ ꯈꯟꯕꯗꯗ ꯃꯊꯥ ꯁꯥꯕ ꯍꯥꯏꯕꯗꯨ ꯑꯣꯏꯔꯕꯅꯤ, ꯑꯣꯖꯥ ꯃꯥꯏꯕ꯫ ꯑꯗꯨꯒ ꯅꯨꯄꯥ ꯃꯆꯥ ꯑꯃꯁꯨ ꯃꯐꯝ ꯈꯪꯗꯅ ꯍꯧꯖꯤꯛ ꯃꯥꯡꯈ꯭ꯔꯗꯅ ꯊꯤꯐꯝ ꯈꯪꯗꯅ ꯂꯩꯔꯤ꯫" ꯀꯨꯜꯂꯅ, "ꯂꯨꯗꯧꯔꯤꯅꯦ ꯅꯈꯣꯏꯒꯤ ꯋꯥꯁꯦ꯫ ꯑꯗꯣ ꯑꯃꯥꯏꯕ ꯌꯥꯏꯃ ꯍꯥꯏꯗꯅ ꯑꯃ ꯅꯈꯣꯏꯒꯤ ꯈꯨꯜ ꯊꯪꯅꯕꯗ ꯂꯩꯕꯅꯤ꯫ ꯃꯥꯕꯨ ꯑꯣꯏꯅ ꯇꯧꯍꯜꯂꯕꯗꯤ ꯅꯈꯣꯏꯒꯤ ꯊꯕꯛꯁꯤ ꯍꯦꯟꯅ ꯃꯥꯏ ꯄꯥꯛꯀꯅꯤꯕꯣ꯫ ꯑꯩ ꯑꯍꯟꯒꯤ ꯃꯇꯝ ꯑꯣꯏꯔꯛꯄꯅ ꯏꯁꯥꯁꯤꯁꯨ ꯀꯟꯅ ꯂꯦꯡꯕ ꯑꯣꯠꯄ ꯐꯥꯎꯕ ꯉꯝꯗ꯭ꯔꯦꯗꯣ꯫" ꯀꯣꯅꯨꯡꯖꯥꯎꯅ, "ꯑꯣꯖꯥ ꯃꯥꯏꯕ, ꯑꯃꯥꯏꯕ ꯌꯥꯏꯃꯁꯨ ꯃꯐꯝ ꯈꯪꯗꯅ ꯃꯥꯡꯈ꯭ꯔꯦ꯫ ꯃꯁꯤꯃꯛꯅ ꯑꯇꯣꯞꯄ ꯑꯃꯥꯏꯕ ꯊꯤꯔꯛꯄꯗ ꯑꯣꯖꯥꯒꯤ ꯌꯨꯝꯁꯦ ꯇꯥꯛꯄꯤꯔꯛꯇꯨꯅ ꯂꯥꯛꯆꯕꯅꯤ꯫ ꯑꯣꯖꯥꯅ ꯃꯇꯦꯡ ꯇꯧꯕꯤꯗ꯭ꯔꯕꯗꯤ ꯀꯔꯝ ꯇꯧꯅꯤ ꯑꯣꯖꯥ?" ꯀꯨꯜꯂꯅ, "ꯑꯗꯨꯕꯨꯅꯦ, ꯅꯈꯣꯏꯅ ꯍꯥꯏꯔꯤꯕ ꯋꯥꯔꯤꯁꯤꯒꯤ ꯃꯇꯨꯡ ꯏꯟꯅ ꯊꯕꯛꯁꯤ ꯑꯆꯝꯕ ꯑꯔꯥꯏꯕꯗꯤ ꯑꯣꯏꯔꯣꯏꯗꯧꯔꯤꯀꯣ꯫ ꯑꯗꯨꯕꯨ ꯑꯩ ꯑꯃꯨꯛꯇ ꯌꯦꯡꯒꯦ꯫ ꯃꯥꯡꯈ꯭ꯔꯤꯕ ꯅꯤꯄꯥ ꯃꯆꯥ ꯑꯗꯨꯒꯤ ꯃꯃꯤꯡꯅ ꯀꯔꯤ ꯀꯧꯕ?" ꯄꯥꯝꯍꯩꯕꯅ, "ꯂꯣꯌꯨꯝꯕ ꯀꯧꯏ ꯑꯣꯖꯥ ꯃꯥꯏꯕ꯫" ꯀꯨꯜꯂꯅ, "ꯐꯔꯦ, ꯐꯔꯦ, ꯑꯃꯨꯛꯇ ꯇꯨꯃꯤꯟꯅ ꯂꯩꯌꯨꯀꯣ꯫ ꯅꯈꯣꯏ ꯑꯩ ꯀꯨꯞꯊꯅ ꯌꯦꯡꯕ ꯉꯝꯕ꯭ꯔꯥ ꯍꯣꯠꯅꯒꯦ꯫" ꯁꯤ ꯍꯥꯏꯔꯒ ꯃꯃꯤꯠ ꯎꯏꯁꯟꯗꯨꯅ ꯂꯥꯏꯃꯤꯠ ꯎꯕ꯭ꯔꯥ ꯍꯥꯏꯗꯅ ꯌꯦꯡꯂꯤ꯫ ꯉꯥꯏꯍꯥꯛꯀꯤ ꯃꯇꯨꯡ ꯀꯨꯜꯂ ꯃꯃꯤꯠ ꯇꯞꯅ ꯄꯥꯡꯂꯛꯇꯨꯅ, "ꯅꯈꯣꯏꯒꯤ ꯑꯁꯤꯗꯤ ꯌꯥꯝꯅ ꯂꯨꯗꯧꯔꯤꯅꯦꯍꯦ꯫ ꯎꯃꯪꯗꯨꯕꯨ ꯀꯅꯥꯒꯨꯝꯕ ꯑꯃꯅ ꯂꯥꯏꯃꯤꯠ ꯎꯕ ꯐꯪꯗꯅꯕ ꯊꯝꯂꯤꯅꯦ ꯈꯜꯂꯒ ꯐꯤꯖꯪꯅ꯫" ꯀꯣꯅꯨꯡꯖꯥꯎꯅ, "ꯑꯗꯨꯗꯤ ꯃꯇꯧ ꯀꯔꯝ ꯇꯧꯒꯅꯤ ꯑꯣꯖꯥ?" ꯀꯨꯜꯂꯅ, "ꯀꯔꯤꯒꯤꯗꯃꯛ ꯎꯃꯪꯁꯤꯕꯨ ꯑꯃꯝꯕ ꯇꯥꯏꯕꯪꯄꯥꯟꯒꯨꯝ ꯑꯃꯝꯕ ꯐꯤꯖꯪꯅ ꯈꯟꯗꯨꯅ ꯊꯝꯂꯤꯕ? ꯀꯅꯥꯕꯨ ꯑꯣꯏꯔꯤꯒꯕ? ꯑꯗꯨꯕꯨꯅꯤ ꯇꯥꯕ꯭ꯔꯥ ꯏꯆꯥ ꯁꯥ? ꯎꯃꯪꯁꯤꯗ ꯃꯇꯤꯛ ꯃꯌꯥꯏ ꯀꯜꯂꯕ ꯊꯋꯥꯏ ꯑꯃꯗꯤ ꯂꯩꯔꯦ꯫ ꯃꯁꯤꯅꯅꯤ ꯅꯈꯣꯏꯗ ꯊꯦꯡꯅꯔꯤꯕ ꯊꯧꯗꯣꯛ ꯋꯥꯊꯣꯛ ꯃꯌꯥꯝꯁꯤ꯫ ꯑꯗꯨꯒ ꯃꯥꯡꯈ꯭ꯔꯤꯕ ꯅꯨꯄꯥ ꯃꯆꯥ ꯑꯗꯨ ꯑꯩꯅ ꯌꯦꯡꯕꯗ ꯐꯪꯗꯦ꯫ ꯑꯩꯅ ꯈꯟꯕꯗ ꯃꯍꯥꯛ ꯎꯃꯪꯁꯤꯒꯤ ꯃꯅꯨꯡꯗ ꯂꯩꯔꯝꯒꯅꯤꯗꯅ ꯊꯥꯖꯩ꯫" ꯄꯥꯝꯍꯩꯕꯅ, "ꯑꯣꯏꯖꯝ ꯍꯩꯕ, ꯍꯧꯖꯤꯛ ꯐꯥꯎꯕ ꯑꯩꯒꯤ ꯏꯇꯥꯎꯗꯨꯕꯨ ꯍꯤꯡꯂꯤꯕ ꯖꯥꯠꯂꯥ?" "ꯍꯤꯡꯕꯗꯤ ꯍꯤꯡꯂꯝꯒꯅꯤ꯫ ꯑꯩꯅ ꯈꯤꯇꯪ ꯁꯥꯃꯤꯜ ꯐꯪꯉꯤ꯫" ꯀꯣꯅꯨꯡꯖꯥꯎꯅ, "ꯀꯔꯤꯒꯤꯅꯣ ꯑꯣꯖꯥ, ꯎꯃꯪꯁꯤꯕꯨ ꯑꯃꯝꯕ ꯁꯪꯁꯥꯔ ꯑꯃꯒꯨꯝ ꯊꯝꯂꯤ ꯍꯥꯏꯕꯗꯤ ꯀꯔꯤ ꯀꯔꯝꯕ ꯋꯥꯐꯝꯒ ꯂꯩꯕꯒꯤꯅꯣ?" "ꯀꯅꯥꯒꯨꯝꯕ ꯃꯥꯏ ꯁꯤꯂꯣꯟ ꯆꯠꯄ ꯑꯃꯅ ꯎꯃꯪꯁꯤꯗ ꯃꯤꯑꯣꯏ ꯑꯃꯠꯇꯒꯤ ꯈꯣꯡꯒꯨꯜ ꯇꯥꯔꯛꯇꯅꯕ ꯇꯧꯔꯤꯕꯅꯤ꯫ ꯐꯅ ꯃꯇꯤꯛ ꯂꯩꯕ ꯑꯃꯥꯏꯕ ꯀꯅꯥꯅ ꯂꯥꯏꯃꯤꯠ ꯎꯕ ꯐꯪꯂꯣꯏ꯫ ꯑꯁꯨꯛꯀꯤ ꯃꯇꯤꯛ ꯀꯟꯕ ꯃꯍꯩꯅ ꯎꯃꯪꯁꯤꯕꯨ ꯎꯍꯟꯗ꯭ꯔꯦ꯫" ꯐꯤꯖꯪꯅ ꯈꯟꯈ꯭ꯔꯦ꯫ ꯀꯣꯅꯨꯡꯖꯥꯎꯅ, "ꯑꯗꯨꯗꯤ ꯑꯣꯖꯥ, ꯃꯤꯑꯣꯏ ꯑꯗꯨꯅ ꯇꯧꯔꯤꯕ꯭ꯔꯥ ꯊꯕꯛ ꯈꯨꯗꯤꯡꯃꯛꯁꯦ?" "ꯑꯗꯨꯃꯛꯇꯤ ꯑꯩꯅ ꯍꯥꯏꯕ ꯉꯝꯗꯦꯀꯣ꯫ ꯑꯗꯨꯕꯨ ꯊꯋꯥꯏꯁꯦ ꯀꯅꯥꯒꯨꯝꯕ ꯑꯃꯅ ꯃꯇꯤꯛ ꯑꯣꯟꯊꯣꯛꯅ ꯂꯩꯍꯟꯈ꯭ꯔꯦ꯫" ꯀꯣꯅꯨꯡꯖꯥꯎꯅ, "ꯑꯣꯖꯥ ꯃꯥꯏꯕꯅ ꯑꯃꯨꯛꯇ ꯃꯇꯦꯡ ꯄꯥꯡꯕꯤꯌꯨ꯫" "ꯍꯥꯏꯒꯦ ꯇꯥꯔꯣꯏ ꯆꯥꯁꯥ꯫ ꯎꯃꯪꯗꯨꯗ ꯑꯩꯈꯣꯏ ꯃꯤ ꯈꯔ ꯇꯧꯗꯨꯅ ꯆꯪꯂꯔꯦ ꯍꯥꯏꯔꯒ ꯂꯥꯏꯊꯧ ꯑꯃ ꯇꯧꯗꯨꯅ ꯊꯋꯥꯏꯁꯤꯕꯨ ꯂꯣꯏꯁꯤꯟꯗ꯭ꯔꯕꯗꯤ ꯌꯥꯔꯣꯏ꯫ ꯑꯗꯨꯕꯨ ꯑꯩꯅ ꯋꯥꯔꯤꯕꯗꯤ ꯑꯩꯒꯤ ꯐꯤꯕꯝꯁꯤꯒ ꯀꯔꯝꯅ ꯃꯇꯤꯛ ꯂꯩꯔꯕ ꯊꯋꯥꯏꯗꯨꯒ ꯂꯝꯕꯥꯒꯅꯤ?" ꯄꯥꯝꯍꯩꯕꯅ, "ꯑꯣꯖꯥ ꯃꯥꯏꯕ, ꯑꯗꯨꯒꯤ ꯋꯥꯕꯤꯒꯅꯨ꯫ ꯑꯣꯖꯥꯅ ꯇꯥꯛꯄꯤꯌꯨ, ꯀꯔꯝꯅ ꯊꯋꯥꯏꯗꯨꯕꯨ ꯊꯤꯡꯒꯅꯤ ꯍꯥꯏꯕ꯫ ꯑꯩꯅ ꯑꯣꯖꯥ ꯃꯥꯏꯕꯕꯨ ꯉꯥꯛꯊꯣꯛꯆꯒꯦ꯫" ꯀꯨꯜꯂꯟꯅ, "ꯅꯨꯡꯁꯤꯗ, ꯏꯁꯨꯅ ꯑꯩꯕꯨ ꯉꯥꯛꯄꯤꯒꯗꯧꯔꯤꯕ?" ꯃꯁꯤ ꯍꯥꯏꯔꯒ ꯅꯥꯀꯜꯗꯨ ꯎꯇꯣꯡ ꯑꯃꯗ ꯅꯤꯡꯊꯤꯅ ꯍꯥꯞꯂꯤꯕ ꯄꯣꯠꯁꯛ ꯈꯔ ꯄꯤꯔꯛꯇꯨꯅ, "ꯁꯦ ꯁꯦ, ꯃꯁꯤꯒꯤ ꯄꯣꯠꯂꯝꯁꯦ ꯅꯁꯥꯗ ꯂꯣꯏꯅꯒꯗꯕꯅꯤ꯫ ꯅꯈꯣꯏ ꯈꯨꯗꯤꯡꯃꯛ ꯄꯣꯠꯂꯝꯁꯦ ꯂꯣꯏꯅꯔꯤꯕ ꯃꯈꯩꯗꯤ ꯊꯋꯥꯏ ꯑꯃꯠꯇꯅ ꯁꯣꯛꯄꯒꯤ ꯃꯇꯤꯛ ꯅꯠꯇꯦ꯫ ꯑꯗꯨꯕꯨ ꯃꯥꯡꯈ꯭ꯔꯤꯕ ꯅꯤꯄꯥ ꯃꯆꯥ ꯑꯗꯨꯕꯨ ꯍꯤꯡꯅ ꯀꯟꯕ ꯍꯥꯏꯕꯁꯤꯅ ꯑꯩꯈꯣꯏꯒꯤ ꯑꯍꯥꯟꯕ ꯄꯥꯟꯗꯝ ꯑꯣꯏꯒꯗꯕꯅꯤꯀꯣ꯫" ꯁꯅꯥꯌꯥꯏꯃꯅ, "ꯑꯣꯖꯥ ꯃꯥꯏꯕ, ꯊꯋꯥꯏꯁꯤꯅ ꯑꯩꯈꯣꯏꯅ ꯎꯃꯪ ꯆꯪꯉꯛꯏ ꯍꯥꯏꯕꯗꯤ ꯈꯪꯂꯣꯏꯗ꯭ꯔꯥ?" "ꯀꯔꯤꯒꯤ ꯈꯪꯉꯣꯏ? ꯈꯪꯒꯅꯤ꯫ ꯃꯇꯝꯗꯨꯗ ꯑꯩꯈꯣꯏꯕꯨ ꯆꯪꯕ ꯉꯝꯗꯅꯕ ꯅꯠꯇ꯭ꯔꯒꯅ ꯑꯩꯈꯣꯏꯕꯨ ꯁꯨꯝꯅꯅꯕ ꯀꯟꯅ ꯍꯣꯠꯅꯔꯛꯀꯅꯤ꯫ ꯃꯗꯨꯗ ꯑꯩꯈꯣꯏꯅ ꯀꯤꯔꯨꯕ ꯄꯪꯊꯔꯨꯕ ꯌꯥꯗꯦ꯫ ꯑꯗꯨꯃꯛ ꯊꯣꯛꯂꯛꯄ ꯊꯦꯡꯅꯔꯛꯄ ꯈꯨꯗꯤꯡꯃꯛ ꯃꯥꯌꯣꯛꯅꯒꯗꯕꯅꯤ꯫ ꯃꯁꯤꯅ ꯑꯩꯈꯣꯏꯅ ꯄꯥꯝꯂꯤꯕꯗꯨ ꯐꯪꯒꯗꯧꯔꯤꯕꯅꯤ꯫" ꯄꯥꯝꯍꯩꯕꯅ, "ꯑꯣꯖꯥ ꯃꯥꯏꯕ, ꯀꯔꯝꯕ ꯃꯇꯝꯗ ꯊꯕꯛꯁꯤꯡꯁꯤ ꯄꯥꯡꯊꯣꯛꯄ ꯌꯥꯒꯅꯤ?" ꯀꯨꯜꯂꯅ, "ꯑꯩꯗꯤ ꯑꯃꯥꯏꯕ ꯌꯥꯏꯃꯕꯨ ꯌꯥꯎꯍꯟꯅꯤꯡꯕꯅꯤ, ꯑꯗꯨ ꯃꯥꯁꯨ ꯊꯤꯕ ꯈꯪꯗ꯭ꯔꯦ ꯍꯥꯏꯔꯝꯅꯤꯅ꯫ ꯉꯁꯤ ꯅꯣꯡ ꯅꯤꯅꯤꯁꯤ ꯂꯩꯔꯒ ꯄꯥꯡꯊꯣꯛꯂꯁꯤ꯫" ꯀꯣꯅꯨꯡꯖꯥꯎꯅ, "ꯑꯗꯨꯗꯤ ꯑꯣꯖꯥ, ꯑꯩꯈꯣꯏ ꯍꯪꯆꯤꯠꯁꯦ ꯑꯣꯖꯥꯕꯨ ꯂꯧꯕ ꯂꯥꯛꯆꯔꯒꯦ꯫ ꯁꯣꯏꯗꯅ ꯊꯕꯛꯁꯤꯡꯁꯦ ꯄꯥꯡꯊꯣꯛꯄꯤꯔꯣꯀꯣ꯫" "ꯍꯣꯏ, ꯍꯣꯏ, ꯑꯩꯅ ꯉꯝꯕ ꯃꯇꯦꯡ ꯑꯗꯨ ꯄꯥꯡꯒꯅꯤꯀꯣ꯫" ꯁꯨꯝꯅ ꯑꯃꯥꯏꯕ ꯀꯨꯜꯂꯁꯨ ꯃꯌꯨꯝꯗ ꯂꯩꯍꯧꯗꯨꯅ ꯂꯥꯛꯈꯤꯕ ꯃꯈꯣꯏꯁꯤꯡꯁꯨ ꯍꯟꯈ꯭ꯔꯦ꯫ ꯀꯨꯜꯂ ꯃꯊꯟꯇ ꯁꯣꯜꯍꯧꯏ꯫ "ꯀꯔꯤꯕꯨ ꯊꯣꯛꯂꯒꯕ? ꯃꯄꯨ ꯏꯕꯨꯡꯉꯣ, ꯅꯆꯥ ꯅꯅꯥꯏ ꯑꯩꯈꯣꯏꯕꯨ ꯁꯣꯏꯗ ꯉꯥꯝꯗꯅꯕ ꯄꯤꯅꯕꯤꯌꯨꯀꯣ꯫ ꯑꯗꯨꯒ ꯑꯃꯥꯏꯕ ꯌꯥꯏꯃꯅ ꯀꯔꯝ ꯇꯧꯔꯤꯕ? ꯀꯅꯥꯃꯛꯅ ꯂꯥꯏꯃꯤꯠ ꯐꯥꯎꯕ ꯎꯍꯟꯗꯅ ꯑꯣꯟꯊꯣꯛꯅ ꯍꯩꯅ ꯐꯤꯖꯪꯇ ꯈꯟꯈ꯭ꯔꯦꯗ꯫" ꯁꯨꯝꯅ ꯅꯨꯃꯤꯠꯁꯤꯒꯤ ꯌꯥꯆꯪꯂꯛꯄꯒꯤ ꯌꯥꯏꯃꯒꯤ ꯃꯁꯥꯗ ꯁꯃꯤꯜ ꯑꯃꯗꯤ ꯇꯠꯇꯅ ꯐꯥꯎꯔꯤ꯫ ꯃꯥꯁꯨ ꯈꯪꯏ, ꯀꯅꯥꯒꯨꯝꯕ ꯑꯃꯅ ꯎꯃꯪꯁꯤꯕꯨ ꯂꯥꯏꯃꯤꯠ ꯌꯦꯡꯂꯛꯂꯦ ꯍꯥꯏꯕ, ꯑꯗꯨꯕꯨ ꯎꯕ ꯐꯪꯂꯣꯏ ꯍꯥꯏꯕꯁꯨ ꯈꯪꯂꯝꯃꯤ꯫ ꯌꯥꯏꯃꯅ, "ꯏꯕꯨꯡꯉꯣ, ꯑꯩꯈꯣꯏꯕꯨ ꯁꯣꯏꯗꯅ ꯊꯤꯕ ꯂꯥꯛꯂꯒꯅꯤ꯫" ꯂꯣꯌꯨꯝꯕꯅ, "ꯑꯣꯖꯥ ꯃꯥꯏꯕ, ꯀꯔꯝꯅ ꯈꯪꯉꯤꯕ?" ꯌꯥꯏꯃꯅ, "ꯑꯩꯅ ꯎꯃꯪꯁꯤꯗ ꯂꯥꯏꯃꯤꯠ ꯎꯕ ꯉꯝꯍꯟꯗꯅ ꯊꯝꯂꯤꯕꯅꯤ꯫ ꯑꯗꯨꯅ ꯃꯈꯣꯏꯅ ꯎꯕ ꯐꯪꯂꯝꯂꯣꯏ꯫ ꯃꯔꯝꯁꯤꯅ ꯁꯣꯏꯗꯅ ꯑꯩꯈꯣꯏꯕꯨ ꯊꯤꯕ ꯂꯥꯛꯀꯗꯧꯔꯤꯕꯅꯤ ꯃꯐꯝꯁꯤꯗ꯫" ꯂꯣꯌꯨꯝꯕꯅ, "ꯀꯔꯤꯒꯤꯅꯣ ꯑꯣꯖꯥ? ꯎꯃꯪꯁꯤꯕꯨ ꯑꯣꯖꯥꯅ ꯆꯦꯛꯁꯤꯟꯅ ꯀꯅꯥꯁꯨ ꯈꯪꯗꯅ ꯂꯣꯠꯇꯨꯅ ꯊꯝꯅꯕ ꯍꯣꯠꯅꯕꯤꯔꯤꯕꯗꯤ?" ꯌꯥꯏꯃꯅ, "ꯏꯕꯨꯡꯉꯣ, ꯊꯋꯥꯏꯁꯤꯕꯨ ꯑꯍꯥꯟꯕ ꯁꯥꯐꯣꯡꯂꯦ ꯈꯪꯕꯗ ꯃꯥꯕꯨ ꯎꯃꯪꯁꯤꯗꯒꯤ ꯍꯦꯟꯇꯣꯛꯇꯅꯕ ꯑꯩꯅ ꯀꯟꯅ ꯍꯣꯠꯅꯈꯤ꯫ ꯃꯁꯤꯕꯨ ꯀꯅꯥꯒꯨꯝꯕ ꯑꯃꯥꯏꯕ ꯑꯃꯅ ꯈꯪꯈ꯭ꯔꯕꯗꯤ ꯊꯋꯥꯏꯁꯤꯕꯨ ꯁꯥꯟꯅꯈꯤꯅꯤ ꯍꯥꯏꯗꯅ ꯎꯃꯪꯁꯤꯕꯨ ꯑꯩꯅ ꯂꯣꯠꯇꯨꯅ ꯊꯝꯅꯕ ꯍꯣꯠꯅꯕꯅꯤ꯫ ꯑꯗꯨꯕꯨ ꯉꯁꯤꯗꯤ ꯑꯩꯅ ꯇꯧꯔꯨꯕꯁꯤꯡꯗꯨꯅ ꯏꯁꯥꯒꯤ ꯏꯈꯣꯡꯗ ꯁꯤꯡꯖꯪꯅ ꯌꯥꯟꯁꯤꯟꯖꯕꯒ ꯄꯥꯡꯀꯛ ꯑꯣꯏꯔꯦ꯫" ꯂꯣꯌꯨꯝꯕꯅ, "ꯑꯣꯖꯥ, ꯃꯈꯣꯜ ꯑꯃ ꯇꯥꯕꯒꯨꯝ ꯇꯧꯏ꯫ ꯃꯁꯤꯕꯨ ꯀꯔꯤꯅꯣ?" ꯌꯥꯏꯃꯁꯨ ꯇꯥꯔꯤꯕ ꯃꯈꯣꯜꯗꯨꯕꯨ ꯀꯔꯤꯅꯣꯏꯗꯅ ꯂꯥꯛꯁꯤꯜꯂꯤ꯫ ꯌꯥꯏꯃꯅ, "ꯃꯈꯣꯜꯁꯤ ꯐꯠꯇ꯭ꯔꯕ ꯊꯋꯥꯏ ꯀꯌꯥꯒꯤ ꯈꯣꯟꯖꯦꯜꯅꯤ꯫" ꯂꯣꯌꯨꯝꯕꯅ, "ꯑꯣꯖꯥ, ꯎꯃꯪꯁꯤꯗ ꯂꯩꯔꯤꯕ ꯊꯋꯥꯏꯁꯤ ꯑꯃꯈꯛꯇ ꯅꯠꯇ꯭ꯔꯕ꯭ꯔꯥ?" ꯌꯥꯏꯃꯅ, "ꯎꯃꯪꯁꯤꯗ ꯂꯩꯔꯤꯕ ꯊꯋꯥꯏ ꯑꯃꯈꯛꯇꯅꯤ꯫ ꯑꯗꯨꯕꯨ ꯇꯥꯔꯤꯕ ꯈꯣꯟꯖꯦꯜꯁꯤꯡꯁꯤꯗꯤ ꯎꯃꯪꯁꯤꯗ ꯂꯩꯔꯤꯕ ꯊꯋꯥꯏꯁꯤꯕꯨ ꯃꯇꯤꯛ ꯃꯌꯥꯏ ꯄꯤꯕ ꯂꯥꯛꯂꯤꯕꯅꯤ꯫" "ꯀꯔꯤꯅꯣ ꯑꯁꯨꯛ ꯐꯠꯇꯕ ꯊꯋꯥꯏꯁꯤꯡꯁꯤꯅ?" "ꯄꯨꯝꯅꯃꯛꯁꯦ ꯃꯄꯨ ꯃꯥꯒꯤ ꯅꯣꯡꯗꯝꯅꯤ꯫ ꯀꯔꯤ ꯄꯤꯔꯛꯄ, ꯀꯔꯤ ꯊꯣꯛꯂꯛꯄ ꯍꯥꯏꯕꯗꯨꯗꯤ ꯉꯥꯏꯕ ꯇꯥꯕꯅꯤ꯫ ꯃꯨꯁꯝꯍꯩꯕ, ꯈꯣꯟꯖꯦꯜꯁꯤꯡꯁꯤꯅ ꯑꯩꯗꯤ ꯏꯁꯥꯁꯦ ꯂꯣꯏꯔꯦ ꯀꯤꯕꯗ꯫ ꯀꯤꯒꯅꯨ, ꯀꯤꯕ ꯌꯥꯗꯦ꯫ ꯅꯨꯃꯤꯗꯥꯡꯒꯤ ꯃꯇꯝ ꯑꯣꯏꯔꯛꯄꯗ ꯏꯄꯥ ꯏꯆꯥ ꯁꯤꯕꯒꯨꯝ ꯃꯆꯤ ꯂꯦꯡꯗ ꯂꯩꯒꯗꯕꯅꯤ꯫ ꯁꯨꯝꯅ ꯎꯃꯪꯁꯤꯗ ꯌꯥꯏꯃ ꯑꯃꯗꯤ ꯂꯣꯌꯨꯝꯕ ꯑꯋꯥꯕ ꯀꯌꯥ ꯃꯥꯌꯣꯛꯅꯗꯨꯅ ꯂꯩꯔꯝꯃꯤ꯫ ꯌꯥꯏꯃꯁꯤ ꯌꯥꯝꯅ ꯍꯩꯕ ꯑꯃꯥꯏꯕꯅꯤ꯫ ꯑꯗꯨꯕꯨ ꯃꯥꯒꯤ ꯃꯈꯨꯠ ꯃꯈꯣꯡ ꯃꯁꯥ ꯄꯨꯝꯕ ꯄꯨꯟꯗꯨꯅ ꯊꯝꯕꯅ ꯃꯄꯥꯡꯒꯜ ꯌꯥꯎꯖꯔꯝꯗꯦ꯫ ꯁꯣꯝꯗꯅ ꯀꯝꯗꯧꯔꯤ, ꯃꯆꯥ ꯂꯩꯇ꯭ꯔꯕꯗ ꯃꯃꯥ ꯑꯣꯏꯔꯤꯕꯤ ꯁꯅꯥꯔꯩꯗꯤ ꯀꯞꯄ ꯅꯠꯇꯅ ꯀꯔꯤꯕꯨ ꯇꯧꯒꯅꯤ? ꯊꯦꯝꯕꯤꯅꯕ ꯀꯅꯥꯁꯨ ꯂꯩꯇ ꯄꯦꯟꯅ ꯄꯦꯟꯅ ꯀꯞꯇꯨꯅ ꯂꯦꯟꯖꯔꯤ꯫ ꯃꯇꯝꯁꯤꯗ ꯃꯃꯥꯡ ꯊꯣꯡꯗꯨ ꯇꯞꯅ ꯊꯤꯜꯂꯛꯂꯤ꯫ ꯄꯤꯁꯛꯅ, "ꯁꯅꯥꯔꯩ, ꯅꯪꯕꯨ ꯇꯥꯕ꯭ꯔꯣ? ꯑꯩꯅꯤ, ꯊꯣꯡꯁꯤ ꯑꯃꯨꯛꯇ ꯍꯥꯡꯉꯨ꯫" ꯁꯅꯥꯔꯩ ꯊꯣꯛꯂꯛꯇꯨꯅ ꯊꯣꯡꯗꯨꯕꯨ ꯍꯥꯡꯉꯤ꯫ ꯁꯅꯥꯔꯩꯅ, "ꯂꯥꯛꯏꯕ꯭ꯔꯥ ꯏꯆꯦ? ꯆꯪꯕꯤꯔꯛꯎ꯫" ꯄꯤꯁꯛꯅ, "ꯅꯪꯒꯤ ꯆꯥꯅꯅꯕ ꯈꯔ ꯊꯤꯟꯕ ꯂꯥꯛꯄꯅꯤ꯫ ꯄꯨꯔꯛꯇ꯭ꯔꯁꯨ ꯌꯥꯔꯗꯨꯕꯨ ꯏꯆꯦ, ꯑꯩ ꯆꯥꯅꯤꯡ ꯊꯛꯅꯤꯡꯕꯒ ꯀꯌꯥ ꯐꯥꯎꯗꯦꯗ ꯏꯆꯦ꯫" ꯄꯤꯁꯛꯅ, "ꯑꯗꯨꯝꯅ ꯇꯧꯕ ꯐꯠꯇꯦꯀꯣ ꯁꯅꯥꯔꯩ, ꯏꯆꯥ ꯂꯣꯌꯨꯝꯕꯗꯨ ꯐꯪꯒꯅꯤ꯫ ꯍꯧꯖꯤꯛ ꯐꯥꯎꯕꯗꯤ ꯇꯦꯛꯇ ꯀꯥꯏꯗꯅ ꯂꯩꯔꯤ ꯍꯥꯏꯗꯅ ꯍꯥꯏꯔꯛꯏ꯫ ꯉꯁꯤ ꯑꯃꯥꯏꯕꯗꯨꯗ ꯌꯦꯡꯕ ꯆꯠꯂꯨꯕꯗ꯫" ꯁꯅꯥꯔꯩꯅ, "ꯏꯆꯦ, ꯑꯩꯒꯤ ꯏꯆꯥꯕꯨ ꯀꯔꯥꯏꯗ ꯀꯅꯥꯒꯤꯗ ꯂꯩꯔꯤ ꯍꯥꯏꯕꯒꯦ?" ꯄꯤꯁꯛꯅ, "ꯅꯪ ꯇꯥꯗꯕ ꯑꯣꯏꯅ ꯍꯥꯏꯕꯗꯅꯦ, ꯏꯆꯥ ꯂꯣꯌꯨꯝꯕꯗꯨ ꯂꯥꯏꯅ ꯆꯦꯟꯕꯅꯤ ꯍꯥꯏꯗꯨꯅ ꯍꯥꯏ꯫ ꯂꯥꯏꯕꯛ ꯐꯕꯅ ꯍꯤꯡꯂꯤ, ꯑꯃꯥꯏꯕꯅ ꯍꯪꯆꯤꯠꯁꯦ ꯂꯥꯛꯂꯒ ꯁꯣꯏꯗꯅ ꯂꯥꯏꯊꯧ ꯄꯥꯡꯊꯣꯛꯂꯒ ꯐꯪꯒꯅꯦꯗꯅ ꯍꯥꯏꯔꯛꯏ ꯍꯥꯏꯅꯦ꯫" ꯁꯅꯥꯔꯩꯅ, "ꯏꯆꯦ, ꯃꯔꯛꯁꯤꯗ ꯑꯩꯒꯤ ꯏꯆꯥꯗꯨ ꯑꯁꯣꯏ ꯑꯉꯥꯝ ꯌꯥꯎꯈ꯭ꯔꯕꯗꯤ ꯀꯝꯗꯧꯅꯤ?" "ꯀꯔꯤꯒꯤ ꯌꯥꯎꯒꯗꯧꯔꯤꯕꯅꯣ? ꯌꯥꯝꯅꯁꯨ ꯈꯟꯒꯅꯨꯁꯦ꯫ ꯑꯗꯨꯃꯥꯏꯅ ꯀꯔꯤꯁꯨ ꯇꯧꯔꯣꯏ ꯍꯥꯏꯔꯛꯏꯁꯤꯗꯤ ꯑꯃꯥꯏꯕꯁꯤꯅ꯫" ꯁꯅꯥꯔꯩꯅ, "ꯍꯣꯏ ꯏꯆꯦ, ꯑꯩꯒꯤꯗꯃꯛꯇꯁꯨ ꯌꯥꯝꯅ ꯋꯥꯕꯤꯔꯤ꯫" ꯄꯤꯁꯛꯅ, "ꯀꯔꯤꯒꯤ ꯋꯥꯕꯅꯣꯗ? ꯑꯗꯨꯝꯅ ꯍꯥꯏꯒꯅꯨ꯫ ꯏꯆꯦꯗꯤ ꯀꯧꯔꯒ ꯀꯧꯔꯤꯕ ꯃꯤꯡꯒꯧꯗꯣ ꯑꯗꯨꯒꯤ ꯋꯥꯍꯟꯊꯣꯛ ꯃꯥꯡꯕꯒꯨꯝꯅ ꯇꯧꯏ꯫" ꯁꯅꯥꯔꯩꯅ, "ꯑꯗꯨꯒꯤ ꯅꯠꯇꯦꯗ ꯏꯆꯦ, ꯏꯆꯦꯍꯣꯏꯁꯨ ꯍꯟꯅꯅꯕ ꯇꯧꯕꯤꯌꯣ, ꯃꯇꯝꯁꯦ ꯊꯦꯡꯖꯤꯜꯂꯛꯂꯦ꯫" "ꯍꯣꯏ, ꯍꯣꯏ, ꯑꯩꯁꯨ ꯍꯜꯂꯒꯦꯀꯣ, ꯐꯖꯅ ꯂꯩꯍꯧꯔꯣ, ꯋꯥꯈꯜ ꯑꯋꯥꯕ ꯈꯜꯂꯨꯅꯨ, ꯑꯩꯈꯣꯏ ꯃꯌꯥꯝ ꯂꯩꯔꯤ꯫" ꯁꯤ ꯍꯥꯏꯔꯝꯂꯒ ꯄꯤꯁꯛ ꯍꯟꯈ꯭ꯔꯦ꯫ ꯄꯤꯁꯛ ꯁꯨꯝ ꯂꯥꯛꯄꯗ ꯂꯝꯕꯤꯗꯨ ꯀꯅꯥꯁꯨ ꯆꯠꯄ ꯎꯗꯦ, ꯏꯆꯤꯛ ꯆꯤꯛꯏ꯫ ꯁꯨꯝꯅ ꯃꯈꯣꯏ ꯌꯨꯝꯒꯤ ꯂꯩꯔꯛꯇꯨ ꯌꯧꯔꯛꯄꯗ ꯀꯅꯥꯒꯨꯝꯕ ꯑꯃꯈꯛ ꯃꯥꯒꯤ ꯃꯅꯤꯡꯗ ꯂꯥꯛꯄꯒꯨꯝꯅ ꯈꯣꯡꯊꯥꯡ ꯃꯈꯣꯜ ꯑꯃ ꯇꯞꯅ ꯇꯞꯅ ꯇꯥꯔꯤ꯫ ꯃꯍꯥꯛ ꯃꯇꯣꯝꯇꯒ ꯂꯥꯛꯄ ꯑꯣꯏꯕꯅꯤ, ꯃꯄꯨꯔꯣꯏꯕꯁꯨ ꯌꯥꯎꯔꯛꯇꯕꯒ꯫ ꯃꯤ ꯂꯥꯛꯄ ꯑꯣꯏꯔꯝꯒꯅꯤ ꯍꯥꯏꯗꯨꯅꯁꯨ ꯃꯊꯟꯇ ꯈꯟꯅ ꯆꯠꯂꯤ꯫ ꯑꯗꯨꯕꯨ ꯃꯈꯣꯏꯒꯤ ꯊꯣꯡꯒꯥꯜ ꯌꯧꯔꯕ ꯃꯇꯝ ꯐꯥꯎꯕ ꯈꯣꯡꯊꯥꯡꯗꯣ ꯑꯗꯨꯃꯛ ꯂꯦꯞꯇꯅ ꯇꯥꯔꯤ꯫ ꯄꯤꯁꯛ ꯊꯥꯡꯂꯝꯕ ꯈꯣꯡꯊꯥꯡꯗꯣ ꯆꯞ ꯂꯦꯞꯄꯤ꯫ ꯑꯗꯨꯒ ꯃꯇꯨꯡ ꯑꯣꯟꯊꯣꯛꯇꯨꯅ ꯌꯦꯡꯂꯛꯄꯗ ꯃꯥꯒꯤ ꯃꯅꯤꯡꯗꯗꯤ ꯀꯅꯥꯁꯨ ꯂꯩꯔꯝꯗ꯭ꯔꯤ꯫ ꯃꯁꯥꯗꯣ ꯁ꯭ꯋꯥꯏ ꯂꯥꯎꯏ꯫ ꯃꯊꯟꯇ ꯈꯜꯂꯤ, "ꯀꯔꯤꯅꯣ ꯍꯧꯖꯤꯛꯀꯤꯗꯨꯕꯨ? ꯑꯩꯒꯤ ꯋꯥꯈꯜꯅꯔꯅꯤ? ꯉꯁꯥꯏ ꯇꯨꯡꯗ ꯏꯟꯅꯔꯛꯈꯤꯕ ꯂꯥꯛꯈꯤꯕ ꯃꯤꯗꯨꯅ ꯀꯅꯥ?" ꯁꯨꯝꯅ ꯃꯥꯅ ꯋꯥꯈꯜ ꯈꯜꯂꯤꯉꯩ ꯄꯥꯝꯍꯩꯕꯅ, "ꯏꯃꯥ, ꯀꯩꯗꯧꯔꯒꯦ ꯑꯃꯨꯛ ꯂꯦꯞꯇꯨꯅ ꯂꯩꯔꯤꯗꯨꯅ?" ꯄꯤꯁꯛꯅ, "ꯀꯔꯤꯁꯨ ꯇꯧꯗꯦꯗ, ꯀꯔꯤꯒꯨꯝꯕ ꯑꯃ ꯌꯦꯡꯂꯝꯕꯅꯤ꯫" ꯃꯁꯤ ꯍꯥꯏꯔꯒ ꯄꯤꯁꯛ ꯏꯃꯨꯡꯗ ꯆꯪꯈ꯭ꯔꯦ꯫ ꯄꯥꯝꯍꯩꯕ ꯃꯊꯟꯇ ꯁꯣꯜꯍꯧꯏ꯫ "ꯑꯩꯈꯣꯏ ꯃꯥꯁꯤ ꯉꯥꯎꯔꯕ꯭ꯔꯥ ꯀꯩꯅꯣ? ꯃꯨꯔꯨꯝ ꯃꯨꯔꯨꯝꯒ ꯁꯣꯜꯂꯤ ꯃꯑꯣꯡ ꯑꯃꯅꯤꯅꯦ꯫" ꯁꯨꯝꯅ ꯅꯨꯃꯤꯠꯁꯤꯒꯤ ꯅꯨꯃꯤꯗꯥꯡ ꯆꯥꯛ ꯆꯥꯅꯔꯤ꯫ ꯀꯣꯅꯨꯡꯖꯥꯎꯅ, "ꯏꯕꯨꯡꯉꯣ, ꯏꯄꯥ ꯀꯔꯤꯒꯨꯝꯕ ꯑꯃꯇꯪ ꯍꯪꯒꯦꯗꯅ꯫" "ꯀꯩꯅꯣ ꯄꯥꯕ?" "ꯅꯪꯅꯕꯨꯗꯤ ꯍꯥꯟꯅ ꯇꯝꯈ꯭ꯔꯦ꯫ ꯅꯈꯣꯏ ꯅꯣꯡꯃꯪꯗ ꯆꯠꯄꯗ ꯊꯦꯡꯅꯔꯛꯈꯤꯕꯁꯤꯡꯗꯨꯕꯨ ꯅꯪ ꯌꯨꯝꯁꯤꯗꯗꯤ ꯊꯦꯡꯅꯔꯕ꯭ꯔꯥ?" "ꯊꯦꯡꯅꯗꯦꯗ ꯄꯥꯕ, ꯀꯩꯗꯧꯕ ꯌꯥꯎꯔꯒꯦ?" "ꯀꯩꯁꯨ ꯅꯠꯇꯦꯗ, ꯏꯄꯥꯅ ꯈꯪꯅꯤꯡꯗꯅ ꯍꯪꯕꯅꯤ꯫ ꯌꯥꯔꯦ, ꯌꯥꯔꯦ, ꯆꯥꯔꯣ꯫" ꯁꯨꯝꯅ ꯄꯥꯝꯍꯩꯕ ꯆꯥꯛ ꯇꯣꯛꯂꯗꯨꯅ ꯃꯥꯒꯤ ꯀꯥꯗ ꯆꯪꯈ꯭ꯔꯦ꯫ ꯀꯣꯅꯨꯡꯖꯥꯎꯅ, "ꯅꯨꯄꯤ, ꯉꯁꯤꯗꯤ ꯑꯩ ꯀꯩꯒꯨꯝꯕ ꯑꯃ ꯍꯥꯏꯒꯦ꯫" "ꯀꯔꯤꯅꯣ ꯅꯨꯄꯥ?" "ꯑꯩꯅ ꯏꯆꯥ ꯋꯥꯈꯜ ꯄꯤꯛꯁꯤꯟꯈꯤꯅꯤ, ꯀꯤꯈꯤꯅꯤ ꯍꯥꯏꯗꯅ ꯍꯥꯏꯗꯕꯅꯤ꯫ ꯍꯟꯗꯛꯁꯦ ꯑꯩꯈꯣꯏꯒꯤ ꯂꯩꯔꯛꯁꯤꯗ ꯑꯩꯁꯤ ꯀꯔꯤꯒꯨꯝꯕ ꯈꯔ ꯊꯦꯡꯅꯕꯒꯨꯝ ꯇꯧꯏꯅꯦ꯫ ꯇꯨꯡꯗ ꯃꯤ ꯏꯟꯅꯔꯛꯄꯒꯨꯝꯅꯁꯨ ꯃꯥꯜꯂꯤ꯫ ꯌꯦꯡꯗ ꯌꯦꯡꯂꯨꯔꯒ ꯍꯦꯛꯇ ꯂꯩꯔꯝꯗꯕ ꯌꯥꯝ ꯇꯧꯏ꯫" ꯄꯤꯁꯛꯁꯨ ꯉꯁꯥꯏꯒꯤ ꯊꯧꯗꯣꯛꯇꯨ ꯅꯤꯡꯁꯤꯡꯗꯨꯅ, "ꯑꯩꯁꯨ ꯉꯁꯤ ꯁꯅꯥꯔꯩꯒꯤ ꯃꯅꯥꯛꯇ ꯆꯠꯂꯨꯕꯗꯣ, ꯑꯗꯨꯗ ꯍꯜꯂꯛꯄꯗ ꯑꯩꯒꯤ ꯇꯨꯡꯗ ꯈꯣꯡꯊꯥꯡ ꯃꯈꯣꯜ ꯑꯃ ꯇꯥꯏ ꯍꯥꯏꯗꯨꯅ ꯌꯦꯡꯂꯨꯕꯅꯤ꯫ ꯀꯅꯥꯁꯨ ꯂꯩꯔꯝꯗꯦ꯫ ꯀꯤꯕ ꯐꯥꯎꯔꯕꯅꯤ ꯉꯁꯥꯏꯒꯤ ꯃꯇꯧꯗꯨꯗ ꯑꯩꯁꯨ꯫" ꯀꯣꯅꯨꯡꯖꯥꯎꯅ, "ꯏꯕꯨꯡꯉꯣꯁꯦ ꯇꯣꯏꯅ ꯂꯩꯔꯛꯁꯤꯗ ꯊꯣꯛꯍꯟꯒꯅꯨ꯫ ꯑꯃꯥꯏꯕ ꯂꯥꯛꯇꯨꯅ ꯂꯥꯏ ꯈꯣꯏꯔꯝꯗ꯭ꯔꯤ ꯐꯥꯎꯕꯗꯤ ꯑꯩꯈꯣꯏ ꯆꯦꯛꯁꯤꯟꯅ ꯂꯩꯕ ꯇꯥꯕꯅꯤ꯫" ꯁꯨꯝꯅ ꯋꯥꯔꯤ ꯀꯌꯥ ꯁꯥꯗꯨꯅ ꯄꯤꯁꯛꯁꯨ ꯊꯕꯛꯁꯤꯡꯗꯨ ꯂꯣꯏꯁꯤꯟꯗꯨꯅ ꯇꯨꯝꯕ ꯆꯪꯈ꯭ꯔꯦ꯫ ꯁꯣꯝꯗꯅ ꯀꯝꯗꯧꯔꯤ? ꯊꯕꯥꯅ, "ꯉꯁꯤꯅ ꯀꯔꯤ ꯇꯧꯔꯛꯀꯗꯧꯔꯤꯕꯅꯣ ꯅꯤꯄꯥ?" ꯁꯅꯥꯌꯥꯏꯃꯅ, "ꯑꯩꯁꯨ ꯈꯪꯗꯦ ꯅꯨꯄꯤ, ꯌꯦꯡꯕ ꯇꯥꯕꯅꯤ꯫" ꯀꯗꯥꯏ ꯈꯣꯏꯖꯨ ꯂꯩꯈꯥꯝꯗꯣ ꯁ꯭ꯋꯥꯏꯗ ꯊꯝꯃꯨ, ꯍꯣꯔꯦꯟ ꯑꯍꯤꯡ ꯂꯦꯞꯇꯅ ꯊꯥꯗꯧꯔꯤꯕꯅꯤ꯫" ꯊꯕꯥꯅ, "ꯑꯗꯨꯕꯨꯗꯤ ꯑꯩꯅ ꯑꯔꯩ ꯃꯈꯩ ꯊꯝꯂꯕꯅꯤ꯫" ꯁꯅꯥꯌꯥꯏꯃꯅ, "ꯀꯤꯕꯒ ꯀꯥꯟꯅꯗꯦ ꯅꯨꯄꯤ, ꯈꯣꯏꯖꯨ ꯂꯩꯈꯥꯝꯗꯨ ꯈꯔ ꯊꯥꯗꯣꯛꯂꯝꯃꯨ, ꯑꯗꯨꯒ ꯇꯨꯝꯅꯕ ꯇꯧꯁꯤ꯫ ꯀꯌꯥꯝꯕꯨ ꯀꯨꯏꯅꯤꯒꯦ? ꯀꯨꯏꯗ꯭ꯔꯦ, ꯑꯃꯥꯏꯕ ꯂꯥꯛꯇꯨꯅ ꯌꯦꯡꯂꯒꯅꯤ, ꯀꯩꯁꯨ ꯇꯧꯔꯔꯣꯏꯗ꯫" ꯅꯥꯀꯜ ꯑꯃꯔꯣꯝꯗꯅꯤ ꯀꯨꯜꯂꯅ, "ꯅꯨꯄꯤ, ꯑꯩ ꯍꯪꯆꯤꯠꯇꯤ ꯊꯪꯅꯕ ꯈꯨꯜꯗ ꯂꯥꯏ ꯑꯃ ꯈꯣꯏꯔꯝꯕ ꯆꯠꯀꯅꯤ꯫ ꯑꯗꯨꯅ ꯑꯩ ꯂꯥꯏꯒꯤ ꯄꯣꯠꯂꯝꯁꯤꯡꯗꯨ ꯑꯃ ꯆꯤꯠꯊꯗꯅ ꯍꯥꯞꯆꯤꯜꯂꯨ꯫" ꯏꯕꯦꯅꯤꯅ, "ꯀꯔꯤꯅꯣ ꯅꯁꯥꯗꯨꯒ ꯍꯧꯖꯤꯛꯄꯨ ꯊꯪꯅꯕ ꯈꯨꯜ ꯇꯝꯅ ꯆꯠꯄ ꯉꯝꯗꯧꯔꯤꯕ꯭ꯔꯣ?" ꯀꯨꯜꯂꯅ, "ꯈꯣꯡꯅ ꯆꯠꯂꯣꯏ, ꯃꯤꯅ ꯂꯧꯕ ꯂꯥꯛꯀꯗꯧꯔꯤꯕꯅꯤ꯫" ꯏꯕꯦꯅꯤꯅ, "ꯍꯅꯨꯊꯪꯗ ꯁꯦꯜꯗ ꯆꯣꯞꯀꯅꯨꯗ ꯅꯤꯄꯥ, ꯍꯧꯖꯤꯛꯄꯨ ꯏꯕꯥꯅꯤꯕꯨ ꯁꯦꯜ ꯇꯥꯟꯗꯅ ꯀꯔꯤ ꯀꯥꯟꯅꯒꯗꯧꯔꯤꯕꯅꯣ?" "ꯅꯨꯄꯤ, ꯑꯩꯅ ꯆꯠꯇꯧꯔꯤꯕꯁꯤ ꯁꯦꯜ ꯇꯥꯟꯕ ꯅꯠꯇꯦꯅꯦ, ꯃꯤꯒꯤ ꯄꯨꯟꯁꯤ ꯀꯟꯒꯗꯧꯔꯤꯕꯅꯤꯅꯦ꯫ ꯑꯗꯨꯒ ꯑꯩ ꯀꯔꯤꯁꯨ ꯇꯧꯔꯛꯂꯣꯏ, ꯁꯤꯃꯁꯨ ꯈꯪꯉꯨꯀꯣ꯫" "ꯑꯩꯁꯨ ꯌꯥꯎꯅ ꯂꯥꯛꯆꯒꯦ, ꯅꯪ ꯈꯛ ꯆꯠꯄꯤꯈ꯭ꯔꯅꯨ꯫" "ꯍꯣꯏ, ꯍꯣꯏ, ꯑꯗꯨꯁꯨ ꯌꯥꯏꯗ꯫ ꯑꯗꯣ ꯑꯩ ꯅꯪꯉꯣꯟꯗꯩ ꯃꯇꯦꯡ ꯑꯝꯇ ꯄꯥꯝꯈ꯭ꯔꯦꯗ ꯅꯨꯄꯤ꯫" "ꯀꯔꯤꯅꯣ ꯍꯥꯏꯌꯨꯗꯅ?" "ꯎꯃꯪꯁꯤꯗ ꯃꯇꯤꯛ ꯂꯩꯔꯕ ꯊꯋꯥꯏ ꯑꯃ ꯃꯐꯝ ꯈꯪꯗꯅ ꯂꯩꯔꯛꯂꯤꯕꯁꯤ ꯀꯗꯥꯏꯗꯒꯤꯅꯣ ꯑꯃꯨꯛꯇꯪ ꯌꯦꯡꯉꯨꯅꯦ, ꯅꯪꯅ ꯎꯕ ꯐꯪꯕ꯭ꯔꯥꯗꯣ?" "ꯑꯩ ꯆꯥꯡ ꯌꯦꯡꯒꯦ꯫" ꯁꯤ ꯍꯥꯏꯔꯒ ꯏꯕꯦꯅꯤ ꯎꯃꯪꯗꯨꯒꯤ ꯃꯔꯝꯗ ꯌꯦꯡꯕ ꯍꯧꯔꯛꯏ꯫ ꯃꯥꯅꯤ, ꯏꯕꯦꯅꯤꯁꯨ ꯑꯐꯥꯎꯕ ꯑꯃꯥꯏꯕꯤ ꯑꯃꯅꯤ꯫ ꯀꯨꯜꯂꯅ ꯑꯗꯨꯃꯛ ꯂꯥꯏ ꯇꯤꯟ ꯈꯨꯔꯨꯝꯕ ꯇꯧꯈꯤꯕꯅ ꯏꯕꯦꯅꯤꯁꯤ ꯑꯃꯥꯏꯕꯤ ꯁꯤꯟꯐꯝꯁꯤ ꯂꯦꯞꯈꯤꯕꯅꯤ꯫ "ꯅꯨꯄꯥ, ꯎꯃꯪꯁꯤꯗ ꯀꯅꯥꯒꯨꯝꯕ ꯑꯃꯅ ꯂꯥꯏꯃꯤꯠꯄꯨ ꯎꯕ ꯐꯪꯗꯅꯕ ꯀꯨꯞꯁꯤꯟꯗꯨꯅ ꯊꯝꯈ꯭ꯔꯦꯅ?" "ꯑꯩꯅ ꯌꯦꯡꯕꯗꯁꯨ ꯑꯗꯨꯝꯅ ꯇꯧꯏ꯫ ꯑꯗꯣ ꯊꯋꯥꯏꯗꯨꯕꯨ ꯀꯔꯝ ꯇꯧꯔꯤ? ꯑꯃꯨꯛꯇ ꯌꯦꯡꯉꯨꯅꯦ꯫" "ꯊꯋꯥꯏꯁꯤꯅ ꯎꯃꯪꯒ ꯊꯪꯅꯕ ꯈꯨꯟꯖꯤꯟꯗ ꯂꯩꯕ ꯃꯇꯩ ꯃꯅꯥꯎ ꯑꯅꯤꯒꯤ ꯊꯋꯥꯏꯕꯨ ꯑꯁꯦꯡꯕ ꯇꯟꯖꯥ ꯉꯥꯏꯔꯤ꯫" ꯀꯨꯜꯂꯅ, "ꯑꯣꯟꯊꯣꯛꯄꯅꯤꯗ, ꯁꯤꯗꯕꯨ ꯀꯔꯝꯅ ꯑꯩꯈꯣꯏꯅ ꯃꯣꯏꯒꯤ ꯃꯇꯦꯡ ꯄꯥꯡꯂꯣꯏꯗꯧꯔꯤꯕꯅꯣ?" ꯏꯕꯦꯅꯤꯅ, "ꯃꯁꯤꯗꯤ ꯅꯤꯄꯥ, ꯍꯌꯦꯡꯃꯛ ꯆꯠꯂꯁꯤ꯫ ꯎꯃꯪꯁꯤꯗ ꯀꯔꯤꯒꯨꯝꯕ ꯑꯩꯈꯣꯏꯅ ꯎꯕ ꯉꯝꯗꯕ ꯊꯕꯛ ꯈꯔ ꯆꯠꯊꯗꯨꯅ ꯂꯩꯔꯦ꯫ ꯑꯗꯨꯒ ꯊꯋꯥꯏꯁꯦ ꯃꯇꯤꯛ ꯑꯣꯟꯊꯣꯛꯅ ꯀꯟꯈ꯭ꯔꯦ꯫ ꯀꯅꯥꯒꯨꯝꯕꯅ ꯅꯠꯇ꯭ꯔꯒꯅ ꯊꯋꯥꯏ ꯈꯔꯅ ꯃꯇꯤꯛ ꯃꯌꯥꯏ ꯂꯦꯞꯇꯅ ꯍꯥꯞꯂꯤ꯫" ꯀꯨꯜꯂꯅ, "ꯍꯌꯦꯡꯃꯛ ꯆꯠꯁꯤ꯫ ꯉꯁꯤꯒꯤꯗꯤ ꯄꯣꯊꯥꯅꯕ ꯇꯧꯔꯁꯤ ꯅꯨꯄꯤ꯫ ꯑꯌꯨꯛ ꯉꯟꯅ ꯆꯠꯂꯒ ꯇꯧꯒꯗꯕ ꯊꯕꯛ ꯈꯨꯗꯤꯡꯃꯛ ꯄꯥꯡꯊꯣꯛꯅꯅꯕ꯫" ꯑꯁꯨꯝꯅ ꯑꯅꯤꯗꯨ ꯄꯣꯊꯥꯅꯈ꯭ꯔꯦ꯫ ꯍꯥꯟꯅꯒꯨꯝꯅ ꯁꯅꯥꯌꯥꯏꯃ ꯑꯃꯗꯤ ꯊꯕꯥ ꯑꯍꯤꯡꯒꯤ ꯃꯇꯝꯁꯤꯗ ꯈꯣꯏꯖꯨ ꯂꯩꯈꯥꯝꯗꯨ ꯂꯦꯞꯇꯅ ꯊꯥꯔꯤ꯫ ꯑꯗꯨꯝꯅ ꯇꯧꯔꯕꯗ ꯊꯋꯥꯏꯗꯨꯁꯨ ꯎꯃꯪ ꯇꯝꯅ ꯆꯠꯈ꯭ꯔꯦ꯫ ꯃꯈꯣꯏꯒꯤ ꯏꯃꯨꯡꯗ ꯆꯪꯕ ꯉꯝꯂꯝꯗꯦ꯫ ꯊꯋꯥꯏꯁꯤꯅ ꯆꯠꯄ ꯉꯝꯂꯤꯕꯁꯤ ꯁꯅꯥꯌꯥꯏꯃ ꯍꯣꯏꯒꯤ ꯌꯨꯝꯁꯤ ꯐꯥꯎꯕꯗꯪꯅꯤ꯫ ꯑꯇꯩꯗꯤ ꯌꯥꯏꯃꯅ ꯂꯝꯕꯤ ꯊꯠꯇꯨꯅ ꯍꯥꯟꯅ ꯊꯝꯈ꯭ꯔꯕꯅꯤ꯫ ꯑꯗꯨꯒ ꯄꯥꯝꯍꯩꯕ ꯍꯣꯏꯒꯤ ꯂꯩꯔꯛꯇ ꯊꯣꯛꯂꯤꯕ ꯊꯋꯥꯏꯁꯤꯅ ꯃꯈꯣꯏꯅ ꯎꯃꯪꯗ ꯆꯠꯄꯗ ꯄꯥꯝꯍꯩꯕꯒꯤ ꯃꯅꯤꯡꯗ ꯏꯟꯅꯔꯛꯈꯤꯕ, ꯄꯥꯝꯍꯩꯕꯅ ꯃꯔꯥꯏꯕꯛ ꯂꯩꯕꯅ ꯃꯤꯉꯣꯟꯗ ꯑꯌꯦꯛꯄ ꯑꯁꯣꯛꯄ ꯄꯤꯗꯕ ꯊꯋꯥꯏ ꯑꯃ ꯑꯣꯏꯈꯤꯕꯅꯤ꯫ ꯂꯣꯌꯨꯝꯕꯗꯤ ꯃꯇꯤꯛ ꯂꯩꯕ ꯁꯥꯊꯤꯈ꯭ꯔꯕ ꯊꯋꯥꯏ ꯑꯃꯅ ꯃꯇꯨꯡ ꯏꯜꯂꯛꯈꯤꯕꯅꯤ꯫ ꯃꯔꯥꯏꯕꯛꯇ ꯑꯁꯨꯝ ꯊꯣꯛꯂꯣ ꯍꯥꯏꯗꯨꯅ ꯇꯝꯕꯒꯤ꯫ ꯇꯁꯦꯡꯅꯃꯛꯀꯤꯗꯤ ꯈ꯭ꯋꯥꯏꯗꯒꯤ ꯃꯇꯤꯛ ꯃꯌꯥꯏ ꯀꯟꯕ ꯊꯋꯥꯏ ꯑꯁꯤꯃ ꯑꯃ, ꯑꯗꯨꯒ ꯃꯍꯥꯛꯄꯨ ꯃꯇꯤꯛ ꯃꯌꯥꯏ ꯍꯥꯞꯂꯔꯤꯕ ꯑꯇꯣꯞꯄ ꯊꯋꯥꯏ ꯀꯌꯥꯁꯨꯅꯤ ꯂꯩꯔꯤꯕ꯫ ꯁꯨꯝꯅ ꯅꯨꯃꯤꯠꯁꯤꯃꯁꯨ ꯍꯧꯈ꯭ꯔꯦ꯫ ꯃꯊꯪꯒꯤ ꯑꯌꯨꯛꯅꯤ꯫ ꯀꯨꯜ ꯑꯃꯗꯤ ꯏꯕꯦꯅꯤ ꯑꯌꯨꯛ ꯉꯟꯅ ꯄꯣꯏꯔꯩ ꯈꯨꯜꯗ ꯂꯥꯛꯂꯤ꯫ ꯃꯈꯣꯏ ꯑꯅꯤꯅ ꯁꯨꯝ ꯂꯥꯛꯄꯗ ꯄꯥꯝꯍꯩꯕ ꯍꯣꯏꯒꯤ ꯂꯩꯔꯛꯇ ꯁꯛꯇꯥꯗꯨꯅ ꯂꯩꯔꯤꯕ ꯊꯋꯥꯏꯁꯤꯒꯤ ꯁꯅꯤꯜ ꯈꯔ ꯈꯔ ꯑꯅꯤꯃꯛꯇ ꯐꯪꯂꯝꯃꯤ꯫ ꯀꯨꯜꯂꯅ, "ꯅꯨꯄꯤ, ꯈꯨꯜꯁꯤꯗꯁꯨ ꯃꯤꯉꯣꯟꯗ ꯑꯌꯦꯠ ꯑꯄꯟꯗꯤ ꯄꯤꯗꯕ ꯊꯋꯥꯏ ꯑꯃ ꯁꯛꯇꯥꯗꯨꯅ ꯂꯩꯔꯦꯅꯦ꯫" ꯏꯕꯦꯅꯤꯅ, "ꯉꯔꯥꯡ ꯂꯥꯛꯂꯝꯕ ꯃꯤꯑꯣꯏꯁꯤꯡꯗꯨꯕꯨ ꯃꯃꯤꯡ ꯈꯪꯍꯧꯕ꯭ꯔꯣ?" "ꯀꯣꯅꯨꯡꯖꯥꯎ ꯍꯥꯏꯕ꯭ꯔꯥ ꯀꯩꯅꯣ ꯑꯩꯉꯣꯟꯗ ꯍꯥꯏꯔꯝꯕꯗꯨꯕꯨ? ꯁꯤꯗ ꯂꯥꯛꯂꯤꯕ ꯅꯤꯄꯥꯁꯤꯗ ꯑꯃꯨꯛꯇ ꯍꯪꯉꯨ꯫ ꯀꯩꯅꯣꯝꯇ ꯍꯪꯒꯦꯕ꯫" ꯅꯨꯄꯥꯗꯨꯅ, "ꯀꯅꯥ? ꯀꯣꯅꯨꯡꯖꯥꯎꯒꯤ ꯌꯨꯝꯁꯤꯕꯨ? ꯁꯤꯗ ꯂꯩꯔꯤꯕ ꯂꯩꯔꯛꯁꯦ ꯃꯈꯣꯏꯒꯤꯅꯤ꯫" ꯁꯨꯝꯅ ꯇꯥꯛꯂꯛꯂꯕꯗ ꯑꯅꯤꯗꯨ ꯂꯩꯔꯛꯇꯨꯗ ꯆꯪꯕ ꯍꯧꯔꯛꯏ꯫ ꯃꯇꯝꯁꯤꯗ ꯀꯨꯜꯂꯁꯨ ꯈꯪꯂꯦ, ꯂꯩꯔꯛꯁꯤꯗ ꯊꯋꯥꯏ ꯑꯃ ꯁꯛꯇꯥꯔꯦ ꯍꯥꯏꯕꯁꯤ꯫ ꯁꯨꯝꯅ ꯀꯔꯤꯁꯨ ꯇꯧꯔꯝꯗ ꯑꯗꯨꯃꯛ ꯀꯣꯅꯨꯡꯖꯥꯎꯒꯤ ꯃꯌꯨꯝꯗ ꯆꯪꯂꯛꯂꯤ꯫ ꯃꯈꯣꯏ ꯂꯥꯛꯄ ꯎꯕꯗ ꯄꯥꯝꯍꯩꯕꯅ, "ꯄꯥꯕ, ꯇꯥꯕ꯭ꯔꯣ? ꯑꯣꯖꯥ ꯃꯥꯏꯕ ꯂꯥꯛꯏ, ꯑꯃꯨꯛꯇ ꯊꯣꯛꯂꯛꯎ꯫" ꯀꯣꯅꯨꯡꯖꯥꯎꯁꯨ ꯇꯥꯔꯗꯨꯅ ꯃꯄꯥꯜ ꯊꯣꯛꯂꯛꯂꯤ꯫ ꯀꯣꯅꯨꯡ ꯆꯥꯎꯅ, "ꯑꯣꯖꯥ ꯃꯥꯏꯕ, ꯑꯌꯨꯛꯁꯤꯗ ꯑꯣꯟꯊꯣꯛꯅ ꯊꯥꯖꯈꯤꯗ꯭ꯔꯦꯗ, ꯀꯥꯈꯠꯄꯤꯔꯛꯎ꯫" ꯑꯅꯤꯗꯨꯁꯨ ꯀꯥꯈꯠꯇꯨꯅ ꯐꯝꯃꯤ꯫ ꯀꯨꯜꯂꯅ, "ꯅꯈꯣꯏꯒꯤꯗꯣ ꯉꯁꯤ ꯍꯦꯛꯇ ꯄꯥꯡꯊꯣꯛꯂꯁꯤ ꯍꯥꯏꯗꯅ ꯂꯥꯛꯂꯤꯕꯅꯤ꯫" ꯀꯣꯅꯨꯡ ꯆꯥꯎꯅ, "ꯑꯩꯈꯣꯏꯒꯤꯗꯤ ꯌꯥꯝꯅ ꯂꯥꯏꯕꯛ ꯐꯕꯅꯤ ꯑꯣꯖꯥ꯫" ꯀꯨꯜꯂꯅ, "ꯑꯗꯨꯒ ꯅꯈꯣꯏꯒꯤ ꯂꯩꯔꯛꯁꯦ ꯃꯔꯛꯁꯤꯗ ꯊꯋꯥꯏ ꯑꯃꯁꯨ ꯁꯛꯇꯥꯗꯨꯅ ꯂꯩꯔꯦ꯫ ꯃꯤꯉꯣꯟꯗ ꯌꯦꯠꯄ ꯊꯋꯥꯏꯕꯨꯗꯤ ꯅꯠꯇꯦ, ꯅꯈꯣꯏꯕꯨ ꯊꯦꯡꯅꯗ꯭ꯔꯤꯕ꯭ꯔꯥꯅꯦ?" ꯄꯥꯝꯍꯩꯕꯅ, "ꯑꯣꯖꯥ ꯃꯥꯏꯕ, ꯑꯩꯗꯤ ꯊꯦꯡꯅꯖꯗ꯭ꯔꯤ꯫" ꯀꯣꯅꯨꯡ ꯆꯥꯎꯅ, "ꯍꯣꯏ ꯑꯣꯖꯥ ꯃꯥꯏꯕ, ꯑꯩꯈꯣꯏꯗꯤ ꯈꯔꯗꯤ ꯊꯦꯡꯅꯖꯔꯦ, ꯑꯗꯨꯕꯨ ꯍꯛꯊꯦꯡꯅꯅ ꯏꯃꯤꯠꯃꯛꯅꯗꯤ ꯎꯗ꯭ꯔꯤ꯫" ꯏꯕꯦꯅꯤꯅ, "ꯀꯔꯤꯁꯨ ꯇꯧꯒꯗꯕ ꯊꯋꯥꯏꯗꯤ ꯅꯠꯇꯦꯗ, ꯉꯜꯂꯤꯉꯩꯗ ꯎꯃꯪ ꯆꯠꯇꯨꯅ ꯂꯥꯏꯗꯨ ꯈꯨꯔꯨꯝꯅꯕ ꯇꯧꯁꯤ, ꯍꯌꯦꯡ ꯉꯥꯏꯔꯒꯨꯝꯁꯤ꯫ ꯂꯥꯏꯊꯧꯗꯣ ꯂꯣꯏꯕꯒ ꯃꯐꯝꯁꯤꯗ ꯂꯩꯔꯤꯕ ꯊꯋꯥꯏꯁꯤꯁꯨ ꯃꯐꯝꯗ ꯍꯟꯈ꯭ꯔꯅꯤ꯫" ꯀꯣꯅꯨꯡ ꯆꯥꯎꯅ ꯇꯧꯗꯨꯅ ꯁꯅꯥꯌꯥꯏꯃ ꯑꯃꯗꯤ ꯈꯨꯟꯖꯥ ꯅꯤꯄꯥ ꯈꯔꯒ ꯂꯣꯏꯅꯅ ꯎꯃꯪ ꯃꯥꯏꯀꯩ ꯄꯥꯡꯂꯛꯂꯤ꯫ ꯃꯔꯛꯇꯨꯗ ꯁꯅꯥꯔꯩꯁꯨ ꯌꯥꯎꯔꯤ꯫ ꯁꯨꯝꯅ ꯃꯈꯣꯏꯅ ꯎꯃꯪꯗꯨ ꯌꯧꯔꯛꯄꯗ ꯑꯀꯟꯕ ꯅꯨꯡꯁꯤꯠ ꯀꯌꯥ ꯃꯈꯣꯏ ꯇꯝꯅ ꯁꯤꯠꯆꯤꯜꯂꯛꯂꯤ꯫ ꯀꯨꯜꯂꯅ, "ꯃꯌꯥꯝ ꯑꯃꯨꯛꯇ ꯀꯤꯒꯅꯨꯀꯣ, ꯀꯔꯤꯁꯨ ꯇꯧꯕ ꯉꯝꯂꯣꯏ, ꯑꯩ ꯂꯩꯔꯤ꯫" ꯏꯕꯦꯅꯤꯅ, "ꯃꯤꯠ ꯃꯥꯏ ꯁꯤꯡꯅ ꯂꯩꯕꯤꯌꯨ ꯃꯌꯥꯝ꯫" ꯁꯨꯝꯅ ꯎꯃꯪꯗꯨꯒꯤ ꯈꯔ ꯆꯪꯁꯤꯜꯂꯛꯄꯗ ꯇꯥꯕꯗ ꯀꯤ ꯍꯪꯒꯣꯏꯔꯕ ꯈꯣꯟꯖꯦꯜ ꯀꯌꯥ ꯑꯃ ꯃꯈꯣꯏꯒꯤ ꯅꯥꯀꯣꯡꯗ ꯇꯥꯍꯜꯂꯛꯂꯤ꯫ ꯂꯣꯌꯨꯝꯕꯅ, "ꯑꯣꯖꯥ ꯃꯥꯏꯕ, ꯇꯧꯔꯛꯂꯤꯕ ꯃꯇꯧꯁꯤꯕꯨ ꯀꯔꯝ ꯇꯧꯕꯅꯣ? ꯃꯁꯤꯕꯨ ꯀꯔꯤꯅꯣ ꯑꯣꯖꯥ?" ꯌꯥꯏꯃꯅ, "ꯀꯔꯤꯁꯨ ꯈꯟꯒꯅꯨ ꯅꯨꯄꯥ ꯃꯆꯥ, ꯑꯩꯈꯣꯏꯕꯨ ꯀꯟꯕ ꯂꯥꯛꯂꯤꯕꯅꯤ, ꯀꯔꯤꯁꯨ ꯇꯧꯔꯣꯏ꯫" ꯁꯣꯝꯗꯅ ꯀꯝꯗꯧꯔꯤ? ꯀꯨꯜ ꯑꯃꯗꯤ ꯏꯕꯦꯅꯤ ꯑꯀꯟ ꯑꯀꯟꯕ ꯂꯥꯏꯁꯣꯜ ꯀꯌꯥ ꯁꯣꯟ ꯁꯣꯟꯗꯨꯅ ꯆꯪꯁꯤꯜꯂꯛꯏ꯫ ꯊꯋꯥꯏꯗꯨꯁꯨ ꯃꯥꯒꯤ ꯃꯇꯤꯛ ꯃꯌꯥꯏ ꯈꯔꯗꯒꯤ ꯀꯥ ꯍꯦꯟꯅ ꯆꯝꯊꯔꯛꯂꯤ꯫ ꯀꯨꯜꯂꯅ, "ꯅꯨꯄꯤ, ꯄꯨꯔꯛꯂꯤꯕ ꯄꯣꯠꯂꯝꯁꯤꯡꯗꯣ ꯃꯐꯝꯁꯤꯗ ꯊꯝꯃꯨ, ꯑꯗꯨꯒ ꯃꯁꯤꯗ ꯍꯧꯔꯤꯕ ꯍꯩꯀ꯭ꯔꯨ ꯄꯥꯝꯕꯤꯁꯦ ꯃꯩ ꯊꯥꯗꯨꯅ ꯃꯥꯡꯍꯟꯁꯤ꯫ ꯍꯩꯀ꯭ꯔꯨ ꯄꯥꯝꯕꯤꯁꯤ ꯍꯧꯍꯟꯗꯨꯅ ꯊꯝꯕꯗꯤ ꯑꯐꯕ ꯑꯣꯏꯗꯦ꯫" ꯁꯨꯝꯅ ꯍꯩꯀ꯭ꯔꯨ ꯄꯥꯝꯕꯤꯗꯨꯕꯨ ꯀꯨꯜ ꯑꯃꯗꯤ ꯏꯕꯦꯅꯤꯅ ꯇꯧꯗꯨꯅ ꯃꯩ ꯊꯥꯒꯦ ꯇꯧꯔꯛꯄꯗ ꯀꯅꯥꯒꯨꯝꯕ ꯑꯃꯅ ꯅꯤꯡꯉꯝꯗꯅ ꯇꯦꯡꯊꯥꯔꯛꯂꯤ꯫ "ꯏꯃꯥ, ꯑꯩꯕꯨ ꯑꯃꯨꯛꯇ ꯀꯟꯕꯤꯌꯨ ꯏꯃꯥ, ꯅꯆꯥ ꯌꯥꯝꯅ ꯋꯥꯔꯦ꯫" ꯈꯣꯟꯖꯦꯜꯗꯨ ꯇꯥꯕꯗ ꯃꯌꯥꯝꯗꯨ ꯀꯣꯏꯅ ꯌꯦꯡꯅꯩ, ꯑꯗꯨꯒ ꯀꯧꯕꯁꯨ ꯍꯧꯔꯛꯂꯤ, "ꯂꯣꯌꯨꯝꯕ, ꯂꯣꯌꯨꯝꯕ" ꯍꯥꯏꯗꯅ꯫ ꯀꯨꯜꯂꯅ, "ꯃꯌꯥꯝ ꯑꯗꯨꯝꯅ ꯇꯧꯒꯅꯨ꯫ ꯇꯥꯔꯤꯕ ꯈꯣꯟꯖꯦꯜꯁꯤ ꯃꯥꯡꯈ꯭ꯔꯕ ꯅꯆꯥꯅꯨꯄꯥꯒꯤ ꯅꯠꯇꯦ꯫ ꯃꯁꯤ ꯇꯥꯏꯕꯪ ꯃꯤꯑꯣꯏꯕꯁꯨ ꯅꯠꯇꯦ꯫ ꯊꯋꯥꯏꯁꯤꯅ ꯇꯥꯠ ꯇꯧꯔꯤꯕꯅꯤ꯫ ꯃꯥꯒꯤ ꯃꯇꯝ ꯂꯣꯏꯔꯝꯗꯥꯏꯒꯤ ꯀꯥ ꯍꯦꯟꯕ ꯊꯕꯛ ꯇꯧꯔꯤꯕꯅꯤ꯫" ꯃꯁꯤ ꯍꯥꯏꯔꯒ ꯍꯩꯀ꯭ꯔꯨ ꯄꯥꯝꯕꯤꯗꯨꯕꯨ ꯃꯩꯖꯥꯎ ꯊꯥꯗꯅ ꯇꯥꯡꯒꯣꯏ ꯇꯥꯅ ꯁꯛꯍꯟꯈ꯭ꯔꯦ꯫ ꯑꯗꯨꯝꯅ ꯇꯧꯔꯕꯗ ꯀꯞꯄ ꯂꯥꯎꯕ ꯇꯧꯔꯝꯕꯗꯨꯁꯨ ꯇꯨꯃꯤꯟ ꯂꯩꯈ꯭ꯔꯦ꯫ ꯄꯥꯝꯕꯤꯗꯨꯅ ꯇꯥꯡꯒꯣꯏ ꯇꯥꯕꯗ ꯊꯋꯥꯏꯗꯨꯁꯨ ꯃꯐꯝ ꯈꯪꯗꯅ ꯎꯃꯪꯗꯨꯗꯒꯤ ꯃꯥꯡꯈꯤꯔꯝꯃꯤ꯫ ꯀꯨꯜꯂꯅ, "ꯍꯧꯖꯤꯛꯇꯤ ꯄꯨꯝꯅꯃꯛ ꯐꯔꯒꯅꯤ꯫ ꯃꯥꯡꯈ꯭ꯔꯕ ꯅꯨꯄꯥ ꯃꯆꯥꯗꯣ ꯑꯋꯥꯡ ꯄꯥꯡꯅ ꯆꯠꯇꯨꯅ ꯊꯤꯌꯨ, ꯁꯣꯏꯗꯅ ꯐꯪꯒꯅꯤ꯫" ꯁꯨꯝꯅ ꯀꯨꯜꯂꯅ ꯍꯥꯏꯕꯒꯤ ꯃꯇꯨꯡ ꯏꯟꯅ ꯎꯃꯪꯗꯨꯒꯤ ꯑꯋꯥꯡ ꯄꯥꯡꯕ ꯅꯥꯀꯜꯗ ꯀꯣꯏꯊꯤ ꯊꯤꯔꯕꯗ ꯂꯣꯌꯨꯝꯕ ꯑꯃꯗꯤ ꯌꯥꯏꯃꯕꯨ ꯄꯨꯟꯗꯨꯅ ꯊꯝꯂꯝꯂꯤꯕꯗꯨ ꯎꯕꯗ ꯃꯌꯥꯝꯗꯨꯁꯨ ꯍꯔꯥꯎꯅ ꯆꯦꯟꯁꯤꯟꯗꯨꯅ ꯑꯅꯤꯗꯨꯕꯨ ꯂꯧꯊꯣꯛꯄꯤ꯫ ꯃꯌꯥꯝꯗꯨꯁꯨ ꯌꯥꯏꯃꯁꯨ ꯌꯥꯎꯗꯨꯅ ꯂꯩꯔꯝꯕꯗꯨꯗ ꯑꯉꯛꯄ ꯐꯥꯎꯏ꯫ ꯑꯗꯨꯕꯨ ꯌꯥꯏꯃꯅ ꯈꯨꯗꯤꯡꯃꯛ ꯇꯝꯂꯕꯗ ꯍꯔꯥꯎꯅ ꯃꯌꯨꯝꯗ ꯍꯟꯈ꯭ꯔꯦ꯫ ꯁꯅꯥꯔꯩꯁꯨ ꯃꯆꯥꯕꯨ ꯇꯦꯛꯇ ꯀꯥꯏꯗꯅ ꯐꯪꯖꯕꯁꯤꯗ ꯍꯔꯥꯎꯕꯒꯤ ꯄꯟꯈꯩ ꯂꯩꯈꯤꯗꯦ꯫ ꯂꯣꯌꯨꯝꯕꯒꯤ ꯑꯅꯥꯕꯗꯨꯁꯨ ꯌꯥꯏꯃꯅ ꯂꯥꯌꯦꯡꯕꯤꯗꯨꯅ ꯃꯄꯨꯡ ꯐꯥꯅ ꯐꯔꯗꯨꯅ ꯍꯥꯟꯅꯒꯨꯝ ꯈꯨꯜꯗꯨꯗ ꯅꯨꯡꯉꯥꯏꯅ ꯄꯥꯟꯈꯤ꯫ ꯑꯍꯤꯡ ꯅꯨꯡꯊꯤꯜ ꯈꯪꯗ ꯂꯩꯔꯝꯕ ꯁꯅꯥꯌꯥꯏꯃ ꯑꯃꯗꯤ ꯊꯕꯥꯁꯨ ꯅꯨꯡꯉꯥꯏꯅ ꯍꯥꯟꯅꯒꯨꯝ ꯂꯦꯟꯖꯈꯤ꯫ ꯄꯥꯝꯍꯩꯕꯅ, "ꯏꯇꯥꯎ, ꯎꯃꯪꯗ ꯂꯩꯕꯗꯨꯕꯨ ꯀꯃꯥꯏꯅ ꯇꯧꯒꯦ? ꯌꯥꯝꯅ ꯅꯨꯡꯉꯥꯏꯔꯛꯄ꯭ꯔꯣ?" ꯂꯣꯌꯨꯝꯕꯅ, "ꯅꯨꯡꯉꯥꯏꯇ꯭ꯔꯗꯤ ꯀꯩꯅꯣ? ꯅꯨꯡꯉꯥꯏꯕꯗꯅꯕꯨ ꯂꯣꯏꯔꯕꯅꯤ꯫" ꯄꯥꯝꯍꯩꯕꯅ, "ꯂꯥꯏꯕꯛ ꯊꯤꯕ ꯊꯧꯗꯣꯛꯇꯨꯅ ꯏꯇꯥꯎꯒꯤ ꯄꯨꯟꯁꯤ ꯑꯋꯥꯐꯝꯗ ꯇꯥꯈꯤꯕꯗꯣ ꯑꯩꯁꯨ ꯅꯨꯡꯉꯥꯏꯇꯦ ꯏꯇꯥꯎ꯫" ꯂꯣꯌꯨꯝꯕꯅ, "ꯌꯥꯔꯦ ꯌꯥꯔꯦ ꯂꯦꯞꯄꯣ, ꯑꯗꯨꯒꯤ ꯀꯩꯝ ꯂꯩꯇ꯭ꯔꯦ ꯍꯧꯖꯤꯛꯇꯤ, ꯀꯔꯤꯁꯨ ꯇꯧꯔꯔꯣꯏ꯫ ꯑꯗꯨꯒꯤ ꯁꯔꯨꯛ ꯏꯃꯥ ꯄꯥꯕ ꯅꯨꯡꯉꯥꯏꯅ ꯊꯝꯅꯕ ꯇꯧꯁꯤ꯫" ꯄꯥꯝꯍꯩꯕꯁꯨ, "ꯍꯣꯏ ꯏꯇꯥꯎ꯫" ꯑꯁꯨꯝꯅ ꯃꯇꯥꯎ ꯑꯅꯤꯗꯨ ꯊꯕꯛ ꯆꯠꯄꯒꯤ ꯂꯝꯕꯤꯗꯨꯗ ꯂꯦꯡꯕꯥꯟꯅꯗꯨꯅ ꯈꯣꯡꯗꯣꯏ ꯏꯍꯨꯜ ꯇꯝꯃꯤꯟꯅꯈꯤꯗꯣ꯫ ꯃꯇꯥꯡ ꯑꯁꯤꯗ ꯐꯖꯔꯕ ꯋꯥꯔꯤꯁꯤ ꯃꯄꯨꯡ ꯐꯥꯅ ꯂꯣꯏꯁꯤꯟꯖꯔꯤ꯫ ꯋꯥꯔꯤꯁꯤ ꯇꯥꯕꯤꯔꯕ ꯃꯇꯨꯡꯗ ꯃꯌꯥꯝꯒꯤ ꯃꯣꯠ ꯀꯃꯦꯟꯗ ꯊꯝꯕꯤꯔꯝꯃꯨ꯫ ꯑꯔꯣꯏꯕ ꯑꯣꯏꯅ ꯕꯤꯀꯥꯁ NBSꯅ ꯃꯌꯥꯝꯕꯨ ꯏꯀꯣꯛ ꯅꯣꯟꯅ ꯈꯨꯔꯨꯝꯖꯔꯤ꯫